ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ 439ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯑꯃꯥꯏꯕ ꯃꯤꯉꯝꯕꯗꯣ ꯃꯍꯥꯛ ꯃꯊꯥ ꯌꯥꯝꯅ ꯁꯥꯔꯝꯃꯤ꯫ ꯇꯣꯝꯄꯣꯛ ꯑꯗꯨꯁꯨ ꯃꯉꯥꯏꯔꯤ꯫ ꯃꯍꯥꯛꯇꯤ ꯑꯣꯏꯔꯤꯕꯁꯤꯗ ꯁꯨꯡꯁꯣꯏ ꯁꯣꯏꯗꯅ ꯆꯦꯟꯐꯝ ꯂꯩꯇꯅ ꯁꯤꯔꯒꯅꯤ ꯍꯥꯏꯗꯨꯅ ꯈꯜꯂꯤ꯫ ꯃꯤꯉꯝꯕꯅ, "ꯏꯅꯥꯎ ꯏꯕꯨꯡꯉꯣ ꯇꯣꯝꯄꯣꯛ, ꯃꯁꯤꯗꯤ ꯑꯣꯟꯊꯣꯛꯄꯅꯤ꯫ ꯏꯁꯤꯡꯅꯨꯡ ꯑꯃꯗꯤ ꯂꯣꯛꯅꯨꯡ ꯁꯣꯛꯂꯕꯗ ꯂꯩꯕ ꯇꯣꯉꯥꯟꯕ ꯃꯈꯜꯒꯤ ꯊꯋꯥꯏ ꯄꯥꯟꯕ ꯖꯤꯕ ꯑꯃꯅꯤ꯫ ꯃꯈꯣꯏ ꯑꯁꯤ ꯅꯨꯡꯁꯥꯒꯤ ꯃꯉꯥꯜꯗ ꯊꯣꯛꯅ ꯃꯆꯤꯟꯖꯥꯛ ꯇꯥꯕ ꯉꯝꯗꯕꯅꯤ꯫ ꯑꯗꯨꯕꯨ ꯃꯊ꯭ꯋꯥꯏ ꯍꯤꯡꯅꯕꯒꯤꯗꯃꯛꯇ ꯃꯀꯣꯜ ꯃꯍꯨꯝ ꯑꯗꯨ ꯀꯥꯏꯗꯨꯅ ꯆꯦꯟꯊꯣꯔꯛꯄꯒꯤ ꯃꯑꯣꯡꯅꯤ ꯇꯧꯔꯤꯕꯁꯤ꯫ ꯀꯝꯗꯧꯁꯤꯒꯦ ꯑꯁꯤꯗꯤ? ꯃꯈꯣꯏꯗꯤ ꯑꯁꯪꯕ ꯃꯅꯥ ꯃꯁꯤꯡ ꯑꯃꯗꯤ ꯅꯥꯄꯤ ꯍꯥꯕꯨꯡ ꯀꯌꯥ ꯆꯥꯗꯨꯅ ꯍꯤꯡꯖꯕꯅꯤ꯫ ꯃꯈꯣꯏꯅ ꯊꯦꯡꯂꯨ ꯊꯦꯡꯂꯨꯕ, ꯃꯈꯣꯏꯅ ꯆꯠꯂꯨꯕ ꯃꯐꯝ ꯈꯨꯗꯤꯡꯃꯛ ꯏꯀꯣꯛ ꯀꯣꯛꯅ ꯑꯗꯨꯃꯛ ꯁꯤꯠ ꯅꯥꯟꯅ ꯂꯩꯕ ꯇꯥꯕꯅꯤ꯫ ꯃꯈꯣꯏꯁꯤꯡ ꯑꯁꯤ ꯑꯣꯟꯊꯣꯛꯄꯅꯤꯗ, ꯑꯩꯈꯣꯏꯒꯤ ꯃꯐꯝ ꯑꯁꯤ ꯇꯝꯅ ꯂꯥꯛꯄ ꯇꯥꯔꯦ꯫ ꯑꯗꯨꯗꯤ ꯀꯔꯤ ꯄꯥꯝꯕꯩ ꯁꯤꯖꯤꯟꯅꯁꯤꯒꯦ?" ꯇꯣꯝꯄꯣꯛꯅ, "ꯑꯣꯖꯥ ꯃꯥꯏꯕ, ꯑꯩꯗꯤ ꯃꯈꯣꯏꯒꯤ ꯃꯑꯣꯡ ꯃꯇꯧꯁꯤꯗ ꯁꯨꯝ ꯄꯥꯈꯠꯆꯕꯒꯤ ꯋꯥꯅꯤ꯫ ꯑꯗꯨꯕꯨ ꯀꯔꯝꯕ ꯃꯈꯜꯒꯤ ꯖꯤꯕꯅꯣ ꯁꯤꯕꯨ ꯏꯃꯥ ꯄꯣꯛꯉꯩ ꯎꯗ꯭ꯔꯤꯗ?" "ꯎꯔꯣꯏꯅꯦ ꯅꯪꯅꯗꯤ꯫ ꯇꯥꯏꯕꯪ ꯃꯤꯑꯣꯏꯕ ꯑꯩꯈꯣꯏꯒꯤꯁꯨ ꯀꯣꯛꯇ ꯍꯧꯕ ꯁꯝꯕꯨ ꯆꯥꯕꯤ ꯁꯝꯖꯥꯕꯤ ꯍꯥꯏꯗꯅ ꯃꯈꯜ ꯑꯃꯁꯨ ꯂꯩꯗꯅ, ꯑꯗꯨꯒꯨꯝꯕꯅꯤꯅꯦ ꯃꯁꯤꯁꯨ꯫ ꯃꯥꯂꯦꯝ ꯂꯩꯃ ꯏꯃꯥ ꯃꯍꯥꯛꯀꯤ ꯁꯝꯒꯨꯝꯅ ꯍꯧꯔꯤꯕ ꯑꯁꯪ ꯑꯃꯥꯜꯁꯤꯡ ꯑꯁꯤꯕꯨ ꯆꯥꯊꯣꯛ ꯍꯩꯕ ꯑꯗꯨꯒꯨꯝꯕ ꯇꯤꯜ ꯑꯗꯨꯅꯤ꯫ ꯃꯁꯤꯕꯨ ꯑꯩꯈꯣꯏꯅ ꯏꯄꯥ ꯏꯄꯨ ꯍꯥꯛꯇꯛꯇꯒꯤ ꯀꯔꯤ ꯀꯧꯒꯦ ꯍꯥꯏꯕꯗ, ꯂꯣꯛꯃꯝ ꯄꯨꯛꯆꯥꯎꯕꯤ ꯍꯥꯏꯗꯨꯅ ꯀꯧꯏꯅꯤ꯫" "ꯀꯔꯤ ꯍꯥꯏꯕ ꯑꯣꯖꯥ ꯃꯥꯏꯕ? ꯂꯣꯛꯃꯝ ꯄꯨꯛꯆꯥꯎꯕꯤ ꯍꯥꯏꯕ? ꯏꯁ, ꯑꯣꯟꯊꯣꯛꯄ ꯃꯤꯡꯅꯤꯗ꯫ ꯑꯗꯨꯗꯤ ꯀꯝꯗꯧꯁꯤꯒꯦ ꯑꯣꯖꯥ ꯃꯥꯏꯕ?" "ꯂꯧꯁꯤꯡꯅ ꯁꯥꯃꯨ ꯐꯥꯏ ꯍꯥꯏꯕꯗꯣ ꯇꯧꯕ ꯇꯥꯕꯅꯤꯅ꯫ ꯑꯁꯨꯛ ꯌꯥꯝꯈ꯭ꯔꯕꯁꯤꯗꯤ ꯈꯨꯠꯇ ꯃꯩꯅꯝ ꯄꯥꯏꯔꯒ ꯇꯥꯜꯂꯨꯒꯅꯤ ꯍꯥꯏꯕꯁꯨ ꯅꯠꯇ꯫ ꯃꯥꯏꯀꯩ ꯑꯃꯗ ꯊꯩꯗꯣꯛꯍꯟꯈꯤꯕ ꯇꯥꯏ꯫ ꯃꯈꯣꯏꯒꯤ ꯃꯀꯣꯜ ꯂꯣꯛꯃꯝ ꯑꯣꯏꯔꯤꯕꯗꯣ ꯁꯨꯡꯁꯣꯏ ꯁꯣꯏꯗꯅ ꯍꯤꯡꯆꯥꯕꯁꯤꯡ ꯑꯗꯨ ꯅꯦꯠꯈꯥꯏꯗꯨꯅ ꯊꯨꯒꯥꯏꯔꯝꯂꯒ ꯃꯗꯨꯗꯒꯤ ꯃꯈꯣꯏ ꯀꯛꯉꯥꯎꯅꯗꯨꯅ ꯅꯣꯡꯁꯥ ꯃꯔꯛ ꯑꯍꯤꯡ ꯅꯨꯡꯊꯤꯟ ꯈꯥꯛꯇꯉꯥꯏ ꯆꯠꯈꯤꯕ ꯃꯐꯝ ꯑꯃꯗ ꯆꯨꯝꯗ꯭ꯔꯤꯡ ꯄꯔꯦꯡ ꯁꯥꯅ ꯃꯈꯣꯏ ꯑꯁꯤ ꯂꯥꯛꯂꯤꯕꯅꯤ꯫ ꯂꯣꯛꯃꯝ ꯄꯨꯛꯆꯥꯎꯕꯤ ꯍꯥꯏꯕ, "ꯑꯩꯗꯤ ꯏꯃꯥ ꯄꯨꯡꯍꯩ ꯇꯥꯗ꯭ꯔꯤ꯫ ꯅꯪꯒꯤ ꯋꯥꯍꯩ ꯑꯗꯣ ꯍꯟꯖꯤꯟ ꯍꯟꯖꯤꯟ ꯉꯥꯡꯉ ꯂꯩꯕꯒꯤ ꯃꯇꯝ ꯅꯠꯇꯦ꯫ ꯆꯠꯂꯨ, ꯅꯍꯥꯛ ꯀꯧꯕ꯭ꯔꯨ ꯆꯤꯡ ꯑꯁꯣꯝꯗ ꯆꯠꯂꯝꯂꯣ꯫ ꯑꯩꯅ ꯏꯈꯨꯠꯇ ꯃꯩꯅꯝ ꯄꯥꯏꯔꯒ ꯂꯥꯛꯂꯤꯕꯁꯤꯡ ꯑꯁꯤꯕꯨ ꯃꯥꯏꯀꯩ ꯑꯃꯗ ꯊꯩꯗꯣꯛꯈꯤꯗꯕ ꯌꯥꯗꯕꯅꯤ꯫ ꯅꯨꯡꯊꯤꯜꯒꯤ ꯃꯇꯝ ꯑꯁꯤꯗꯕꯨ ꯀꯔꯝ ꯇꯧꯒꯗꯕꯅꯣ? ꯑꯩ ꯍꯧꯖꯤꯛ ꯇꯧꯒꯗꯕ ꯅꯠꯇꯦ꯫ ꯑꯩ ꯃꯐꯝ ꯑꯁꯤꯗ ꯍꯣꯔꯦꯟ ꯅꯨꯃꯤꯗꯥꯡ ꯋꯥꯏꯔꯝꯒꯤ ꯃꯇꯝ ꯐꯥꯎꯕ ꯉꯥꯏꯔꯒꯅꯤ꯫ ꯃꯝꯁꯤꯜꯂꯛꯂꯕ ꯃꯇꯝ ꯑꯗꯨꯗ ꯏꯈꯨꯠꯇ ꯃꯩꯅꯝ ꯁꯦꯝꯂꯦ ꯍꯥꯏꯔꯒ ꯑꯩꯅ ꯃꯥꯏꯀꯩ ꯑꯁꯣꯝꯗꯒꯤ ꯃꯃꯥꯡ ꯄꯥꯡ ꯃꯥꯏꯀꯩ ꯑꯁꯣꯝꯗ ꯊꯩꯔꯒ ꯊꯥꯈꯤꯒꯗꯕꯅꯤꯅꯦ꯫ ꯁꯃꯥꯏ ꯂꯩꯍꯟꯈꯤꯒꯗꯕꯅꯤ꯫ ꯑꯩ ꯉꯁꯤꯗꯤ ꯃꯐꯝ ꯑꯁꯤꯗ ꯑꯗꯨꯃꯛ ꯂꯩꯔꯒꯦ ꯍꯥꯏꯗꯅ ꯅꯪꯅ ꯄꯥꯎ ꯇꯝꯂꯨꯆꯣ꯫ ꯆꯠꯂꯨ꯫" "ꯑꯣꯖꯥ, ꯑꯌꯨꯛ ꯉꯟꯇꯥ ꯑꯉꯟꯕꯁꯨ ꯑꯣꯏꯔꯤ꯫ ꯑꯣꯖꯥꯗꯤ ꯀꯔꯤꯒꯨꯝꯕ ꯄꯨꯛꯇꯁꯨ ꯀꯔꯤꯁꯨ ꯇꯥꯔꯝꯈꯤꯔꯣꯏ꯫ ꯑꯗꯨꯒꯤ ꯁꯔꯨꯛꯄꯨꯗꯤ ꯑꯣꯖꯥ, ꯍꯣꯔꯦꯟ ꯀꯣꯟꯅ ꯅꯨꯃꯤꯗꯥꯡ ꯋꯥꯏꯔꯝꯗ ꯑꯣꯏꯅ ꯃꯐꯝ ꯑꯁꯤꯗ ꯆꯠꯂꯣ ꯑꯣꯖꯥ꯫" "ꯌꯥꯔꯣꯏꯅꯦ ꯅꯪꯕꯨ ꯇꯣꯝꯄꯣꯛ꯫ ꯂꯥꯛꯂꯤꯕ ꯖꯤꯕꯁꯤꯡ ꯑꯁꯤ ꯈꯣꯡꯃꯥꯡ ꯌꯥꯡꯁꯤꯟꯅꯁꯨ ꯎꯏ꯫ ꯀꯅꯥꯅ ꯈꯪꯕꯅꯣ, ꯅꯨꯃꯤꯗꯥꯡ ꯋꯥꯏꯔꯝ ꯃꯇꯝ ꯌꯧꯗ꯭ꯔꯤꯉꯩꯗ ꯃꯐꯝ ꯑꯁꯤ ꯇꯝꯅ ꯂꯥꯛꯈ꯭ꯔꯁꯨ꯫ ꯃꯐꯝ ꯑꯁꯤ ꯌꯧꯈ꯭ꯔꯕꯗꯤ ꯑꯩꯈꯣꯏ ꯏꯕꯨꯙꯧ ꯀꯧꯕ꯭ꯔꯨ ꯃꯍꯥꯛꯀꯤ ꯆꯤꯡ ꯑꯁꯤ ꯏꯅꯛ ꯅꯛꯅꯔꯦ꯫ ꯅꯛꯇ꯭ꯔꯤꯉꯩꯗ ꯑꯩꯅ ꯊꯩꯗꯣꯛꯀꯗꯧꯔꯤꯕꯅꯤ꯫ ꯆꯠꯂꯨꯅꯦ ꯅꯪꯕꯨ, ꯅꯤꯄꯥ ꯊꯣꯛꯎꯅꯦ" ꯍꯥꯏꯗꯨꯅ ꯑꯃꯥꯏꯕ ꯃꯤꯉꯝꯕꯗꯨꯅ ꯂꯥꯛꯇꯨꯅ ꯏꯟꯊꯔꯛꯂꯦ꯫ ꯋꯥꯡꯂꯕ ꯎꯖꯥꯎꯗꯨꯗꯒꯤ ꯃꯁꯥ ꯖꯔ ꯖꯔ ꯁꯤꯊꯔꯛꯂꯒ ꯄꯥꯈꯠꯅ ꯀꯨꯝꯊꯔꯛꯂꯝꯃꯤ ꯇꯣꯝꯄꯣꯛ ꯑꯗꯣ꯫ ꯑꯗꯨꯒ ꯏꯕꯨꯙꯧ ꯀꯧꯕ꯭ꯔꯨ ꯃꯍꯥꯛꯀꯤ ꯆꯤꯡꯃꯥꯡ ꯃꯥꯏꯀꯩ ꯇꯝꯅ ꯌꯥꯝꯅ ꯍꯥꯊꯨ ꯍꯥꯊꯨ ꯆꯦꯟꯈ꯭ꯔꯦ꯫ ꯃꯇꯝꯗꯤ ꯑꯗꯨꯃꯛ ꯍꯧꯖꯤꯟꯈꯤꯕꯅ ꯅꯨꯃꯤꯠꯁꯤꯒꯤ ꯅꯨꯡꯊꯤꯜꯒꯤ ꯃꯇꯝ ꯑꯣꯏꯁꯤꯜꯂꯛꯂꯤ꯫ ꯌꯨꯝꯕꯤ ꯌꯨꯝꯈꯣꯡꯁꯤꯡ ꯑꯗꯨ ꯐꯛꯂꯥꯡ ꯁꯤꯖꯤꯟꯅ ꯐꯛꯂꯥꯡ ꯋꯥꯏ ꯇꯩꯒꯗꯕꯒꯤ ꯇꯧꯔꯦ꯫ ꯅꯨꯡꯊꯤꯜ ꯑꯁꯤꯗꯒꯤ ꯋꯥꯏ ꯇꯩꯕ ꯍꯧꯒꯗꯧꯔꯤ꯫ ꯑꯃꯥꯏꯕ ꯇꯣꯂꯦꯟꯁꯨ ꯅꯨꯡꯁꯥꯅ ꯌꯥꯛꯅ ꯁꯥꯒꯠꯂꯛꯄꯁꯤꯗ ꯃꯌꯨꯝꯗ ꯆꯥꯛꯆꯥ ꯀꯨꯝꯒꯦ ꯍꯥꯏꯗꯨꯅ ꯇꯧꯔꯤꯉꯩ, ꯃꯃꯥ ꯑꯣꯏꯔꯤꯕꯤ 30ꯗꯣ ꯃꯆꯥ 30 ꯉꯥꯎꯅ ꯐꯩꯅ ꯂꯩꯔꯤꯕꯗꯨꯒꯤ ꯃꯃꯥꯁꯤꯡ ꯑꯗꯨ ꯂꯥꯛꯂꯒ ꯑꯃꯥꯏꯕ ꯇꯣꯂꯦꯟꯒꯤ ꯃꯅꯥꯛꯇ ꯑꯣ ꯈꯣꯡꯗꯨꯅ ꯀꯞꯅ ꯂꯥꯎꯅꯔꯝꯃꯤ꯫ ꯍꯥꯏꯖꯕꯣ ꯅꯣꯟꯖꯕꯣ ꯑꯃꯥꯏꯕ ꯇꯣꯂꯦꯟ ꯃꯃꯥꯏ ꯂꯩꯐꯝꯒ ꯈꯪꯗꯦ ꯅꯨꯡꯁꯥꯅ ꯌꯥꯛꯅ ꯁꯥꯔꯕꯁꯤꯗ꯫ ꯑꯇꯩ ꯅꯍꯥꯁꯤꯡ ꯑꯗꯨꯗꯤ ꯂꯣꯏꯅꯃꯛ ꯃꯔꯤ ꯃꯔꯤ ꯃꯌꯨꯝꯗ ꯀꯥꯟꯅꯈ꯭ꯔꯦ꯫ ꯇꯣꯂꯦꯟ ꯃꯊꯟꯇ ꯂꯥꯏꯅꯤꯡꯊꯧ ꯂꯥꯏꯕꯨꯡ ꯂꯩꯔꯤꯕꯁꯤꯗ ꯂꯩꯔꯦ꯫ ꯃꯍꯥꯛꯀꯤ ꯑꯀꯣꯏꯕꯗ ꯃꯃꯥ 30ꯗꯨꯅ ꯀꯞ ꯂꯥꯎꯗꯨꯅ, "ꯏꯆꯥꯕꯨ ꯀꯟꯕꯤꯌꯨ, ꯏꯆꯥꯒꯤ ꯃꯁꯥꯗ ꯌꯦꯠꯂꯤꯕ ꯂꯥꯏ ꯑꯁꯤ ꯑꯃꯨꯛꯇ ꯇꯥꯏꯕꯤꯌꯨ ꯑꯣꯖꯥ ꯑꯃꯥꯏꯕ" ꯍꯥꯏꯗꯨꯅ ꯂꯥꯎ ꯈꯣꯡꯅꯔꯤ꯫ ꯑꯃꯥꯏꯕ ꯇꯣꯂꯦꯟꯅ, "ꯅꯈꯣꯏꯕꯨ ꯑꯃꯨꯛꯇ ꯇꯞꯊꯈꯣ, ꯅꯈꯣꯏꯕꯨ ꯑꯃꯨꯛꯇ ꯂꯥꯡꯈꯤꯅꯨꯅꯦ꯫ ꯑꯩꯁꯨ ꯃꯃꯥꯡꯒꯤ ꯃꯇꯝꯗ ꯑꯗꯨꯛ ꯐꯖꯅ ꯍꯥꯏꯔꯤꯕꯗꯨꯗꯤ ꯏꯃꯥꯒꯤ ꯂꯥꯟꯅ ꯊꯧꯔꯝ ꯑꯁꯤ ꯂꯣꯏꯗ꯭ꯔꯤ ꯐꯥꯎꯕꯗꯤ ꯑꯩꯅ ꯀꯔꯤꯁꯨ ꯇꯥꯏꯕ ꯉꯝꯈꯤꯔꯣꯏ ꯍꯥꯏꯗꯅ ꯃꯌꯥꯝꯅ ꯇꯧꯕꯤꯔꯤꯕꯁꯤꯕꯨ ꯀꯔꯤꯅꯣ?" "ꯑꯣꯖꯥ ꯑꯃꯥꯏꯕ ꯇꯣꯂꯦꯟ, ꯑꯩꯒꯤ ꯏꯆꯥ ꯅꯤꯄꯥꯗꯣ ꯉꯥꯎꯅ ꯐꯩꯅ ꯅꯣꯡꯃ ꯅꯣꯡꯃꯒꯤ ꯃꯊꯣꯡ ꯆꯥꯗꯕ ꯍꯦꯟꯒꯠꯂꯛꯂꯦ꯫ ꯃꯊꯟꯇ ꯎꯔꯥꯎ ꯊꯔꯥꯎꯗꯅ ꯌꯨꯝꯊꯪꯅꯕꯁꯨ ꯃꯉꯥꯏꯔꯦ, ꯑꯩꯈꯣꯏꯒꯤ ꯌꯨꯝꯁꯨ ꯃꯉꯥꯏꯔꯦ, ꯌꯦꯅꯈꯥ ꯌꯦꯡꯒꯣꯜ ꯑꯁꯦ ꯀꯣꯏꯆꯦꯟ ꯆꯦꯟꯗꯨꯅ ꯃꯆꯤꯜ ꯑꯁꯤꯗ ꯎꯂꯥꯎꯕꯤ ꯁꯥꯟꯅꯕꯒꯨꯝ, ꯀꯦꯀꯨ ꯂꯣꯠꯄꯤ ꯁꯥꯟꯅꯕꯒꯨꯝ ꯑꯗꯨꯃꯛ ꯇꯧꯗꯨꯅ ꯂꯩꯔꯤ꯫ ꯈꯥꯡꯕ ꯂꯥꯛꯄ ꯐꯅ ꯄꯨꯅꯕ ꯉꯝꯗꯕꯗꯒꯤ ꯐꯃꯨꯡ ꯑꯗꯨꯒ ꯄꯥꯅꯅ ꯃꯈꯣꯡ ꯃꯈꯨꯠ ꯑꯗꯨ ꯊꯧꯔꯤꯅ ꯆꯦꯠꯅ ꯄꯨꯟꯁꯤꯟꯗꯨꯅ ꯊꯝꯂꯕꯅꯤ ꯍꯥꯏ ꯋꯥꯅꯤ ꯑꯣꯖꯥ ꯑꯃꯥꯏꯕ꯫" ꯆꯞ ꯃꯥꯟꯅꯅ ꯑꯃꯅꯁꯨ ꯑꯃꯅꯁꯨ ꯍꯥꯏꯔꯛꯏ, ꯎꯈꯣꯡ ꯇꯦꯟꯅ ꯄꯨꯜꯂꯒ ꯊꯝꯕ ꯌꯥꯎ, ꯎꯁꯨꯞ ꯐꯨꯔꯒ ꯊꯝꯕ ꯌꯥꯎ, ꯃꯌꯥ ꯐꯤꯕꯨꯜ ꯅꯝꯂꯒ ꯊꯝꯕ ꯌꯥꯎꯋꯦ ꯍꯥꯏꯅ ꯂꯣꯏꯅꯃꯛ ꯍꯥꯏꯅꯔꯛꯂꯝꯃꯤ꯫ ꯑꯃꯥꯏꯕ ꯇꯣꯂꯦꯟꯅ, "ꯃꯗꯨ ꯀꯔꯤ ꯃꯔꯝꯒꯤꯅꯣ ꯍꯥꯏꯕꯗꯤ ꯅꯈꯣꯏ ꯈꯪꯕ꯭ꯔꯥ?" ꯇꯨꯃꯤꯟ ꯇꯨꯃꯤꯟꯅ ꯂꯩ ꯃꯈꯣꯏ ꯀꯞꯅ ꯂꯥꯎꯅꯔꯝꯕꯁꯤꯡ ꯑꯗꯣ꯫ "ꯅꯊꯃꯣꯏ ꯁꯦꯡꯅ ꯑꯩꯉꯣꯟꯗ ꯑꯔꯣꯠꯄ ꯋꯥꯐꯝ ꯑꯃꯠꯇ ꯂꯩꯇꯅ ꯍꯥꯏꯌꯨ꯫ ꯑꯔꯣꯠꯄ ꯋꯥꯐꯝ ꯑꯗꯨ ꯅꯈꯣꯏꯅ ꯂꯣꯠꯇꯨꯅ ꯊꯝꯂꯤꯕꯒꯤ ꯃꯔꯝ ꯑꯩꯅ ꯅꯈꯣꯏꯒꯤ ꯃꯇꯦꯡ ꯄꯥꯡꯕ ꯉꯝꯗꯕꯅꯤ꯫ ꯅꯆꯥꯗ ꯍꯨꯔꯥꯟ ꯆꯤꯟꯊꯤꯌꯨ ꯍꯥꯏꯗꯨꯅ ꯅꯈꯣꯏꯅ ꯊꯧꯁꯤꯜꯂꯤꯕ ꯅꯠꯇ꯭ꯔꯣ?" "ꯑꯣꯖꯥ ꯑꯃꯥꯏꯕ, ꯑꯃꯨꯛꯇ ꯇꯥꯕꯤꯈꯣ꯫ ꯑꯩꯈꯣꯏꯁꯨ ꯂꯩꯇ ꯂꯥꯏꯔ ꯇꯥꯟꯕꯗꯒꯤ ꯏꯆꯥꯁꯤꯡꯅ ꯑꯗꯨꯝꯅ ꯍꯥꯏꯔꯛꯄꯗꯨꯗ ꯍꯦꯛ ꯌꯥꯊꯣꯛꯂꯨꯔꯦ꯫ ꯀꯔꯝꯅꯗꯤ ꯄꯥꯈꯠꯂꯣꯏ? ꯇꯝꯌꯥꯊꯦꯜ ꯈꯨꯜ ꯑꯁꯤꯗ ꯌꯥꯏꯇꯝꯕ ꯃꯍꯥꯛꯁꯨ, ꯁꯥꯊꯧꯕ ꯈꯣꯌꯨꯝ ꯂꯥꯏ ꯃꯍꯥꯛꯁꯨ ꯌꯥꯀꯥꯏꯒꯗꯕ ꯉꯥꯏꯗꯨꯅ ꯂꯩꯔꯕꯅꯤ꯫ ꯃꯇꯝ ꯑꯁꯤꯗ ꯑꯩꯈꯣꯏ ꯈꯨꯜ ꯑꯁꯤꯗ ꯂꯥꯏꯅꯤꯡꯗꯗꯨꯅ ꯃꯗꯨꯒꯤ ꯁꯅꯥ ꯃꯄꯥꯛ ꯑꯗꯨꯃ ꯇꯥꯜꯂꯛꯂꯒ ꯃꯗꯨꯗꯒꯤ ꯐꯪꯂꯛꯄ ꯇꯔꯦꯠ ꯁꯦꯟꯖꯥꯗꯨꯅ ꯈꯨꯜ ꯍꯣꯡꯂꯒ ꯆꯠꯂꯁꯤ ꯍꯥꯏꯗꯨꯅ ꯏꯆꯥꯗ ꯐꯥꯎꯕ ꯑꯩꯈꯣꯏꯅ ꯍꯥꯏꯔꯤꯕꯅꯤ꯫ ꯂꯧꯊꯣꯛ ꯂꯀꯣꯏ ꯂꯩꯇꯅ ꯑꯣꯖꯥ ꯑꯃꯥꯏꯕ, ꯑꯩꯈꯣꯏꯒꯤ ꯏꯆꯥꯗꯗꯤ ꯀꯟꯕꯤꯌꯣ꯫ ꯏꯆꯥ ꯃꯥꯡꯈ꯭ꯔꯕꯗꯤ ꯑꯩꯈꯣꯏꯗꯤ ꯅꯨꯃꯤꯠ ꯊꯥꯒꯨꯝ ꯌꯦꯡꯖꯔꯤꯕ ꯏꯆꯥ ꯃꯍꯥꯛꯅ ꯉꯥꯎꯅ ꯐꯩꯅ ꯆꯠꯈ꯭ꯔꯕꯗꯤ ꯑꯩꯈꯣꯏꯗꯤ ꯀꯔꯝ ꯇꯧꯒꯅꯤ ꯑꯃꯥꯏꯕ ꯇꯣꯂꯦꯟ?" ꯇꯣꯂꯦꯟ, "ꯃꯗꯨꯗꯤ ꯅꯈꯣꯏ ꯈꯪꯕ꯭ꯔꯥ? ꯑꯩꯅ ꯃꯃꯥꯡꯒꯤ ꯃꯇꯝꯗ ꯀꯌꯥꯔꯛ ꯍꯥꯏꯈ꯭ꯔꯕꯅꯤ, ꯑꯩꯅ ꯈꯨꯜ ꯑꯁꯤꯗ ꯂꯩꯔꯤꯕ ꯃꯈꯩ ꯈꯨꯟꯖꯥꯁꯤꯡ ꯃꯇꯨ ꯅꯥꯝꯃ ꯐꯥꯎ ꯁꯣꯛꯍꯜꯂꯣꯏ ꯍꯥꯏꯗꯅ꯫ ꯌꯥꯏꯇꯝꯕ ꯃꯍꯥꯛꯁꯨ ꯌꯥꯀꯥꯏꯔꯛꯂꯒꯅꯤ꯫ ꯀꯅꯥꯅꯕꯨ ꯊꯤꯡꯕ ꯉꯝꯂꯨꯒꯅꯤ? ꯌꯥꯀꯥꯏꯔꯛꯂꯦ ꯍꯥꯏꯔꯒ ꯑꯩꯅ ꯃꯄꯨꯡ ꯐꯥꯅ ꯁꯥ ꯃꯌꯣꯡ ꯌꯥꯒꯅꯤ꯫ ꯃꯃꯥꯡꯒꯤ ꯃꯇꯝꯗ ꯌꯥꯏꯇꯝꯕ ꯃꯍꯥꯛꯄꯨ ꯂꯥꯟꯕꯤꯈ꯭ꯔꯤꯕꯗꯨ ꯀꯅꯥꯅꯣ? "ꯑꯃꯥꯏꯕ ꯇꯣꯂꯦꯟꯅꯅꯤ, ꯑꯃꯥꯏꯕ ꯇꯣꯂꯦꯟ ꯅꯍꯥꯛꯅꯅꯤ" ꯍꯥꯏꯗꯨꯅ ꯍꯥꯏꯅꯔꯛꯂꯝꯃꯤ꯫ ꯑꯗꯨ ꯈꯪ ꯆꯠꯂꯨ꯫ ꯑꯩꯅ ꯑꯅꯤꯔꯛ ꯁꯨꯕ ꯑꯣꯏꯅ ꯌꯥꯏꯇꯃ ꯃꯍꯥꯛꯄꯨ ꯑꯔꯣꯏꯕ ꯑꯈꯝ ꯅꯥꯏꯅ ꯊꯨꯞꯆꯤꯟꯈ꯭ꯔꯒꯗꯕꯅꯤ, ꯃꯔꯨ ꯐꯪꯅ ꯃꯨꯊꯠꯈ꯭ꯔꯒꯗꯕꯅꯤ꯫ ꯑꯁꯤ ꯈꯛꯇꯁꯨ ꯅꯠꯇꯅ ꯑꯩꯈꯣꯏꯒꯤ ꯇꯥꯃꯤꯌꯥꯊꯦꯜ ꯈꯨꯜ ꯑꯁꯤꯕꯨ ꯃꯐꯝ ꯆꯥꯕ ꯑꯃꯗ ꯈꯨꯜꯂꯦꯟ ꯑꯣꯏꯅ ꯅꯧꯅ ꯍꯣꯡꯗꯣꯛꯄꯒꯤ ꯑꯩꯅꯁꯨ ꯄꯥꯝꯕꯩ ꯀꯌꯥ ꯌꯥꯗꯨꯅ ꯂꯩꯔꯕꯅꯤ꯫ ꯃꯇꯝ ꯑꯗꯨ ꯐꯥꯎꯕꯗꯤ ꯋꯥꯔꯕꯁꯨ ꯋꯥꯅ ꯑꯩꯈꯣꯏ ꯂꯥꯏꯅꯤꯡꯊꯧꯒꯤ ꯁꯪꯂꯦꯟ ꯁꯥꯗꯨꯅ ꯑꯋꯥ ꯑꯁꯥ ꯂꯪꯃꯟ ꯀꯌꯥ ꯂꯥꯏꯅꯤꯡꯊꯧ ꯃꯍꯥꯛꯅ ꯉꯥꯛꯊꯣꯛꯄꯤꯅꯕꯒꯤꯗꯃꯛꯇ ꯅꯠꯇ꯭ꯔꯣ ꯍꯧꯖꯤꯛ ꯍꯣꯠꯅꯔꯤꯕ ꯃꯌꯥꯝꯁꯤ? ꯅꯈꯣꯏ ꯃꯃꯥ 30ꯅ ꯑꯩꯕꯨ ꯊꯥꯖꯗꯕꯗꯒꯤ ꯅꯆꯥꯗꯨ ꯍꯨꯔꯥꯜꯂꯨ ꯍꯥꯏꯗꯨꯅ ꯊꯧꯖꯤꯟꯕ ꯃꯗꯨꯅ ꯅꯈꯣꯏ ꯋꯥꯔꯕꯁꯨ ꯋꯥꯅ ꯏꯃꯥꯒꯤ ꯂꯥꯟꯅ ꯊꯧꯔꯝ ꯂꯣꯏꯕ ꯐꯥꯎꯕꯗꯤ ꯉꯥꯏꯔꯣ꯫ ꯑꯩ ꯁꯨꯡꯁꯣꯏ ꯁꯣꯏꯗꯅ ꯅꯈꯣꯏ 30ꯒꯤ ꯅꯆꯥꯁꯤꯡ ꯑꯗꯣ ꯐꯤꯕꯝ ꯂꯨꯅ ꯉꯥꯎꯅ ꯐꯩꯅ ꯆꯦꯜꯂꯛꯂꯕꯁꯨ ꯑꯩꯅ ꯐꯅꯕ ꯂꯥꯌꯦꯡꯒꯅꯤ꯫ ꯑꯩꯕꯨ ꯊꯥꯖꯕꯤꯌꯨ꯫ ꯃꯈꯣꯏ 30ꯗꯨ ꯄꯥꯝꯕꯩ ꯂꯩꯇ꯭ꯔꯦ꯫ ꯑꯃꯥꯏꯕ ꯇꯣꯂꯦꯟ ꯊꯥꯡꯉꯩꯃꯛ ꯁꯦꯡꯅ ꯂꯥꯟꯅ ꯊꯧꯔꯝ ꯂꯣꯏꯕ ꯐꯥꯎꯕ ꯉꯥꯏꯌꯨ ꯍꯥꯏꯔꯕꯅꯤ꯫ ꯁꯣꯏꯕꯤꯒꯅꯨꯀꯣ ꯑꯃꯥꯏꯕ ꯇꯣꯂꯦꯟ, ꯏꯆꯥꯕꯨ ꯅꯨꯡꯁꯤꯕꯤꯌꯨ, ꯇꯣꯜꯂ ꯇꯥꯔꯕ ꯑꯩꯈꯣꯏꯕꯨ ꯅꯨꯡꯁꯤꯕꯤꯌꯨ꯫ ꯅꯀꯥꯗ ꯆꯪꯖꯔꯕꯅꯤ, ꯂꯥꯜꯂꯦ ꯍꯥꯏꯗꯨꯅ ꯏꯁꯥꯅ ꯌꯥꯖꯔꯕꯅꯤ ꯍꯥꯏꯗꯨꯅ ꯀꯞ ꯂꯥꯎꯔ ꯑꯃꯥꯏꯕ ꯇꯣꯂꯦꯟꯒ ꯄꯨꯂꯞꯅ ꯃꯈꯣꯏꯗꯨ ꯃꯌꯨꯝ ꯃꯌꯨꯝꯗ ꯀꯥꯈꯠꯅꯔꯛꯂꯝꯃꯤ꯫ ꯅꯨꯡꯊꯤꯜꯒꯤ ꯃꯇꯝ ꯑꯁꯤꯗ ꯀꯩꯔꯦꯜ ꯀꯩꯖꯥꯎꯗꯨ ꯉꯁꯤꯗꯤ ꯃꯥꯡꯒꯣꯜꯗꯨꯗꯒꯤ ꯀꯨꯝꯊꯗꯨꯅ ꯍꯥꯟꯅꯒꯨꯝꯅ ꯆꯥꯎꯔꯕ ꯑꯃꯥꯏꯕ ꯇꯣꯂꯦꯟ ꯍꯣꯏ ꯃꯃꯥꯡ ꯏꯪꯈꯣꯜ ꯑꯗꯨꯗ ꯆꯦꯟ ꯆꯣꯡꯗꯨꯅ ꯁꯥꯟꯅꯔꯤ꯫ ꯂꯥꯏꯉꯝ ꯑꯗꯨꯅ ꯃꯈꯣꯏ ꯌꯦꯅꯈꯥꯗ ꯂꯩꯔꯤꯕ ꯁꯤꯡꯒꯪꯁꯤꯡ ꯑꯗꯨ ꯁꯤꯡꯖꯪ ꯑꯗꯨ ꯄꯥꯏꯔ ꯋꯥꯡꯅ ꯋꯥꯡꯅ ꯊꯥꯡꯒꯠꯂꯒ ꯈꯥꯏꯊꯔꯤ꯫ ꯂꯥꯏꯉꯝꯁꯦ ꯉꯍꯥꯟ ꯃꯈꯩꯗꯤ ꯃꯍꯥꯛ ꯀꯌꯥꯕꯨ ꯊꯣꯏꯅ ꯈꯜꯂꯨꯗꯕꯅꯤ꯫ ꯑꯗꯨꯕꯨ ꯉꯁꯤꯗꯤ ꯃꯍꯥꯛꯅ ꯁꯤꯡꯖꯪ ꯋꯥꯡꯅ ꯋꯥꯡꯅ ꯊꯥꯡꯒꯠꯂꯒ ꯈꯥꯏꯗꯕꯁꯤꯗ ꯋꯥꯈꯜ ꯑꯃꯈꯛ ꯅꯤꯡꯁꯤꯡꯂꯛꯂꯝꯃꯤ꯫ ꯑꯩꯕꯨ ꯇꯥꯃꯤꯌꯥꯊꯦꯜ ꯈꯨꯜ ꯑꯁꯤꯗ ꯍꯟꯗꯛ ꯂꯥꯛꯄꯗꯒꯤ ꯍꯧꯅ ꯊꯔꯃꯤꯡꯂꯥ ꯑꯗꯨꯕꯨ ꯃꯁꯛ ꯑꯃꯨꯛ ꯐꯥꯎꯕ ꯎꯗ꯭ꯔꯤꯅ꯫ ꯀꯝꯗꯧꯔꯤꯕ ꯖꯥꯠꯅꯣ ꯃꯍꯥꯛ ꯑꯗꯨꯕꯨ? ꯅꯣꯡꯃꯇꯁꯨ ꯑꯩꯒꯤ ꯏꯅꯥꯛꯇ ꯂꯥꯛꯇꯅ ꯀꯔꯤ ꯇꯧꯔꯤꯕꯒꯦ, ꯀꯔꯝ ꯇꯧꯅ ꯄꯥꯜꯂꯤꯕꯒꯦ ꯍꯥꯏꯕ ꯋꯥꯍꯩ ꯐꯥꯎꯕ ꯍꯪꯗꯦ꯫ ꯑꯩꯒꯤ ꯈꯣꯡꯆꯠ ꯑꯗꯨꯒꯤ ꯃꯇꯥꯡꯗ ꯐꯥꯎꯕ ꯋꯥꯍꯪ ꯄꯥꯎꯍꯪꯗꯦ ꯍꯥꯏꯕ꯫ ꯑꯩꯅꯒ ꯆꯠꯊꯣꯛꯄ ꯌꯥꯗꯕꯁꯤꯗ ꯄꯥꯝꯕꯩꯗꯤ ꯀꯔꯤ ꯂꯩ? ꯍꯣꯔꯦꯜꯗꯤ ꯑꯩ ꯉꯥꯏꯍꯥꯛ ꯍꯦꯛ ꯃꯈꯣꯏꯒꯤ ꯃꯌꯨꯝꯗ ꯆꯠꯂꯨꯔꯒꯦ꯫ ꯑꯗꯨꯒ ꯀꯔꯤ ꯀꯝꯗꯧꯔꯤꯕꯒꯦ ꯍꯥꯏꯕꯗꯣ ꯑꯩꯅ ꯀꯨꯞꯊꯅ ꯍꯪꯂꯨꯗꯕ ꯌꯥꯗꯕꯅꯤ꯫ ꯀꯅꯥꯅ ꯈꯪꯕꯅꯣ, ꯃꯍꯥꯛꯁꯨ ꯑꯅꯥ ꯑꯌꯦꯛ ꯌꯥꯎꯗꯨꯅ ꯃꯌꯨꯝꯗꯒꯤ ꯍꯦꯟꯗꯣꯛꯄ ꯉꯝꯗꯅ ꯂꯩꯔꯝꯕ꯭ꯔꯁꯨ꯫ ꯃꯄꯥ ꯇꯣꯂꯦꯟ ꯆꯪꯉꯛꯏ, "ꯏꯄꯥꯒꯤ ꯏꯕꯨꯡꯉꯣ, ꯅꯨꯃꯤꯠ ꯆꯞ ꯌꯨꯡꯕꯁꯤꯗ ꯁꯤꯡꯖꯪ ꯋꯥꯡꯅ ꯊꯥꯡꯒꯠꯂꯒ ꯅꯍꯥꯛꯅ ꯆꯤꯡꯒꯪ ꯈꯥꯏꯔꯤꯕꯅꯤ ꯇꯧꯔꯤꯕꯗꯨꯕꯨ꯫ ꯅꯨꯡꯁꯥ ꯉꯥꯏꯍꯥꯛ ꯅꯦꯝꯊꯔꯒ ꯈꯥꯏꯕ ꯀꯩꯗꯧꯒꯦꯅꯦ ꯅꯪꯕꯣ? ꯄꯥꯕ, ꯅꯁꯥꯒꯤ ꯏꯐꯝꯗꯕꯨ ꯅꯨꯡꯁꯥꯅ ꯌꯥꯛꯅ ꯁꯥꯕ ꯍꯥꯏꯕꯗꯨꯃ ꯂꯩꯇꯦ꯫ ꯉꯥꯏꯍꯥꯛ ꯁꯪꯂꯤꯉꯩꯁꯤꯗ ꯁꯤꯡꯁꯤꯡ ꯑꯁꯤ ꯈꯥꯏꯗꯣꯛꯂꯝꯒꯦ ꯇꯧꯕꯅꯤ꯫ ꯏꯁꯥꯃꯛꯅ ꯋꯥꯔꯗ꯭ꯔꯕꯗ ꯀꯔꯤꯒꯤ ꯅꯨꯃꯤꯠ ꯆꯞ ꯌꯨꯡꯕꯗ ꯄꯣꯊꯥꯔꯨꯒꯗꯕꯅꯣꯅꯦ ꯄꯥꯕ? ꯍꯣꯏ, ꯍꯣꯏ, ꯏꯆꯥ ꯄꯥꯡꯒꯟꯕꯅꯤ꯫ ꯅꯄꯥ ꯑꯩꯁꯨ ꯆꯥꯛ ꯎꯏ ꯎꯏ ꯂꯥꯝꯕꯅ ꯂꯣꯏꯔꯦ꯫ ꯅꯪꯗꯤ ꯆꯥꯛ ꯆꯥꯔꯕ꯭ꯔꯥ? ꯂꯥꯎ, ꯆꯥꯃꯤꯟꯅꯔꯨꯁꯤ ꯂꯥꯎꯗꯅ ꯏꯄꯥꯒ꯫ ꯄꯥꯕ, ꯑꯩꯗꯤ ꯆꯥꯛ ꯇꯣꯛꯄ ꯀꯨꯏꯔꯦꯗ꯫ ꯄꯥꯕ ꯆꯥꯕꯤꯔꯨꯔꯣ꯫ ꯇꯣꯂꯦꯟ ꯆꯥꯛꯈꯨꯝꯂꯣꯝꯗ ꯆꯥꯛ ꯆꯥꯕ ꯆꯪꯈ꯭ꯔꯦ꯫ ꯉꯥꯏꯍꯥꯛꯇꯪꯒꯤ ꯃꯤꯀꯨꯞꯇ ꯁꯤꯡꯒꯪ ꯁꯤꯡꯖꯥ ꯀꯌꯥ ꯑꯗꯨ ꯈꯥꯏꯕ ꯂꯣꯏꯔꯗꯨꯅ ꯃꯃꯥꯏꯗꯨ ꯍꯨꯃꯥꯡ ꯑꯅꯞꯄꯤ ꯀꯥꯔꯒ ꯂꯥꯏꯉꯝ ꯑꯗꯨ ꯆꯪꯉꯛꯏ꯫ ꯑꯗꯨꯒ ꯃꯍꯥꯛ ꯗꯥꯔꯤ ꯃꯄꯥꯜ ꯑꯗꯨꯗ ꯃꯈꯣꯡ ꯁꯥꯡꯅ ꯇꯤꯡꯊꯣꯛꯂꯒ ꯐꯝꯊꯩ꯫ ꯏꯃꯥ! ꯏꯃꯥ! ꯃꯌꯣꯝꯕꯤ! ꯃꯌꯣꯝꯕꯤ! ꯃꯌꯣꯝꯕꯤ ꯄꯔꯞ ꯄꯔꯞ ꯊꯣꯛꯂꯛꯏ꯫ ꯀꯔꯤ ꯍꯥꯏꯒꯦ? ꯏꯁꯤꯡꯗꯨ ꯈꯨꯖꯥꯏ ꯑꯃ ꯄꯤꯛ ꯊꯟꯅ ꯀꯜꯂꯛꯎ, ꯑꯩ ꯏꯁꯤꯡ ꯈꯧꯔꯥꯡꯕꯅ ꯂꯣꯏꯔꯦ꯫ ꯍꯣꯏ, ꯀꯜꯂꯛꯀꯦ꯫ ꯄꯔꯞ ꯄꯔꯞ ꯆꯪꯂꯒ ꯏꯁꯤꯡ ꯇꯌꯤꯡ ꯇꯌꯤꯡꯕ ꯄꯨꯟꯗꯒꯤ ꯀꯜꯂꯛꯂꯒ ꯂꯥꯏꯉꯝꯒꯤ ꯃꯐꯝꯗ ꯄꯤꯊꯛꯂꯝꯃꯤ꯫ ꯂꯥꯏꯉꯝ ꯀꯨꯔꯨ ꯀꯨꯔꯨ ꯍꯥꯏꯗꯅ ꯈꯨꯖꯥꯏꯗꯨ ꯇꯦꯡꯉꯩ ꯊꯛꯇꯣꯛꯂꯦ꯫ ꯑꯗꯨꯒ, ꯃꯌꯣꯝꯕꯤ, ꯅꯪꯕꯨ ꯅꯕꯨꯡ ꯑꯩꯒꯤ ꯏꯁꯥꯁꯤꯕꯨ ꯌꯦꯡꯕꯗ ꯀꯝꯗꯧꯒꯦꯅꯦ? ꯏꯁꯥꯁꯦ ꯐꯔꯗ꯭ꯔꯣ? ꯐꯔꯦ꯫ ꯋꯥꯆꯦꯠ ꯇꯪꯈꯥꯏꯗꯤ ꯃꯤꯍꯨꯜ ꯍꯨꯟꯕ ꯃꯥꯜꯂꯤ꯫ ꯃꯁꯥ ꯐꯔꯕꯅꯤ ꯀꯀꯥꯏꯗꯅ꯫ ꯍꯥꯟꯅꯗꯤ ꯌꯥꯝꯅ ꯐꯔꯝꯕꯅꯦ, ꯍꯟꯗꯛ ꯅꯪꯒꯤ ꯂꯥꯡꯐꯩꯒꯤ ꯈꯣꯡꯆꯠꯇꯨꯗꯒꯤ ꯅꯁꯥꯗꯣ ꯌꯥꯗ꯭ꯔꯦ, ꯎꯆꯤ ꯌꯥꯡꯒꯪ ꯃꯥꯜꯂꯦ꯫ ꯀꯌꯥꯗ ꯃꯊꯣꯡ ꯍꯨꯛꯇ꯭ꯔꯤꯕ ꯑꯉꯥꯡꯗꯣ ꯌꯦꯡꯉꯨꯅꯦ, ꯎꯆꯤ ꯌꯥꯡꯒꯪ ꯃꯥꯜꯂꯤ ꯀꯀꯥꯏꯗꯅ꯫ ꯑꯩꯁꯦ ꯅꯕꯨꯡꯅꯤꯅꯦ꯫ ꯏꯁ, ꯏꯁ, ꯏꯁ꯫ ꯃꯃꯥꯏꯗꯨ ꯏꯃꯨꯡ ꯑꯗꯣꯝꯗ ꯌꯦꯡꯉꯤ꯫ ꯃꯄꯥ ꯇꯣꯂꯦꯟ ꯑꯃꯗꯤ ꯂꯨꯁꯤ ꯊꯣꯛꯂꯛꯄ꯭ꯔꯥ ꯍꯥꯏꯅ꯫ ꯊꯣꯛꯂꯛꯇ꯭ꯔꯕꯗꯨꯗ ꯃꯈ꯭ꯋꯥꯡꯒ ꯃꯦꯠꯂꯗꯨꯅ, "ꯀꯔꯤ? ꯅꯪꯕꯨ ꯏꯕꯨꯡꯅꯤ ꯍꯥꯏꯕ? ꯌꯦꯡꯅꯔꯨꯔꯕꯗꯤ ꯆꯍꯤ ꯑꯩꯉꯣꯟꯗꯒꯤꯁꯨ ꯀꯔꯤ ꯍꯜꯂꯝꯂꯣꯏ꯫ ꯅꯪꯒ ꯑꯩꯒꯁꯦ ꯃꯔꯣꯜ ꯑꯣꯏꯈꯤꯕꯅꯤꯅꯦ꯫ ꯅꯪꯅ ꯃꯐꯝ ꯑꯁꯤꯗ ꯂꯥꯛꯄꯗ ꯄꯤꯛꯇ꯭ꯔꯨ ꯄꯤꯛꯈꯤꯕꯗꯣ, ꯃꯗꯨꯗꯒꯤ ꯑꯩꯅ ꯍꯦꯟꯅꯕꯨ ꯆꯥꯎꯅ ꯂꯩꯔꯤꯕꯅꯤ꯫ ꯅꯪꯅ ꯃꯊꯣꯡ ꯃꯔꯝ ꯈꯪꯗꯈꯩ ꯅꯁꯥꯗꯣ ꯕꯨꯛ ꯂꯥꯎꯅ ꯏꯟꯈꯠꯂꯒ ꯇꯥꯈꯠꯈꯤꯕꯗꯒꯤ, ꯅꯁꯥ ꯅꯎꯗꯣ ꯑꯍꯜ ꯃꯥꯟꯈꯤꯕꯗꯒꯤ ꯑꯩꯉꯣꯟꯗ ꯑꯉꯥꯡ ꯀꯀꯥꯏꯗꯅ, ꯅꯪꯒꯤ ꯅꯆꯥꯅꯨꯄꯤꯅꯦ ꯀꯥꯏꯗꯅ ꯈꯜꯂꯤꯕꯔꯣ? ꯑꯩꯉꯣꯟꯗ ꯏꯆꯦ ꯑꯗꯨꯝ ꯀꯧꯔꯛꯎ꯫" ꯂꯥꯏꯉꯝꯅ, "ꯌꯦꯡꯉꯨꯅꯦ, ꯅꯕꯨꯡ ꯑꯩꯉꯣꯟꯗ ꯅꯪꯅ ꯑꯗꯨꯝꯅ ꯍꯥꯏꯕ ꯍꯧꯅꯕ꯭ꯔꯣ? ꯅꯪ ꯁꯥꯟꯊꯔꯛꯀꯅꯤꯀꯣ ꯈꯨꯠꯆꯥꯎꯁꯤꯅ ꯅꯅꯪꯒꯟꯗꯨꯗ꯫ ꯏꯁ, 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 ꯃꯁꯥ ꯐꯔꯦ, ꯑꯍꯜ ꯁꯕꯥ ꯂꯧꯔꯦ ꯀꯥꯏꯗꯅ ꯑꯩꯉꯣꯟꯗꯒ ꯐꯨꯅꯤꯡꯉꯤꯕ ꯀꯥꯏꯗꯨꯔꯣ? ꯐꯨꯗꯠꯅꯁꯤ ꯍꯥꯏꯕ꯭ꯔꯣ ꯍꯧꯖꯤꯛ? ꯎꯆꯤ ꯌꯥꯡꯒꯪ ꯅꯪꯕꯨ ꯀꯅꯥꯅ ꯀꯤꯕꯤꯗꯣꯏꯅꯣ?" ꯃꯈꯣꯏ ꯑꯅꯤꯃꯛꯇꯣ ꯃꯈꯣꯏꯅ ꯊꯥꯅꯒꯗꯕꯒꯤ ꯃꯈꯨꯠ ꯂꯥꯝꯅꯔꯛꯂꯝꯃꯤ꯫ ꯏꯃꯨꯡ ꯑꯗꯣꯝꯗꯒꯤ ꯂꯨꯁꯤ ꯊꯣꯛꯂꯛꯏ꯫ "ꯍꯥꯏ, ꯀꯔꯤꯅꯣꯅꯦ ꯅꯈꯣꯏꯅ ꯇꯧꯔꯤꯕꯗꯨꯕꯣ? ꯅꯨꯃꯤꯠ ꯆꯞ ꯌꯨꯡꯕꯁꯤꯗ?" ꯂꯥꯏꯉꯝꯅ, "ꯏꯃꯥ, ꯃꯁꯤ ꯑꯉꯥꯡꯁꯤ ꯑꯍꯜ ꯌꯥꯝꯅ ꯁꯥꯅꯤꯡꯉꯤ꯫ ꯃꯉꯣꯟꯗ ꯏꯆꯦ ꯀꯧꯔꯛꯎ" ꯀꯥꯏꯅ ꯃꯌꯣꯝꯃꯤ ꯃꯈꯌꯥꯒ ꯆꯤꯛꯇꯅ ꯈꯨꯗꯣꯝꯕꯤ ꯁꯤꯡꯉꯤ ꯂꯥꯏꯉꯝ꯫ "ꯀꯔꯤ? ꯅꯪꯅ ꯑꯩꯉꯣꯟꯗꯒꯤ ꯀꯌꯥꯝ ꯍꯟꯖꯗꯅ ꯅꯪꯉꯣꯟꯗ ꯑꯩꯅ ꯏꯕꯨꯡ ꯀꯧꯗꯣꯏꯕ? ꯑꯉꯥꯡꯅꯦ ꯅꯪꯗꯤ꯫ ꯅꯁꯥꯗꯕꯨ ꯕꯨꯛ ꯂꯥꯎꯅ ꯏꯟꯈꯠꯂꯒ ꯆꯥꯎꯈꯤꯕꯒꯤ ꯋꯥꯅꯤ꯫" ꯂꯨꯁꯤꯅ, "ꯅꯨꯡꯉꯥꯏꯈ꯭ꯔꯦꯗ ꯅꯆꯤꯜ ꯅꯧꯄꯥꯒꯤ ꯋꯥꯔꯤꯁꯤꯗꯤ꯫ ꯏꯃꯥ ꯍꯥꯏꯒꯦꯁꯦ, ꯏꯕꯨꯡꯉꯣ ꯂꯥꯏꯉꯝ, ꯇꯁꯦꯡꯅꯃꯛꯀꯤꯗꯤ ꯆꯍꯤ ꯄꯥꯊꯣꯛꯅꯔꯨꯔꯕꯗꯤ ꯃꯌꯣꯝꯃꯤꯅ ꯅꯪꯉꯣꯟꯗꯒꯤ ꯊꯥꯕꯨꯝ ꯃꯉꯥ ꯇꯔꯨꯛꯄꯨ ꯍꯟꯕꯅꯤ꯫ ꯑꯗꯨꯕꯨꯅꯦ, ꯅꯪꯅ ꯍꯦꯟꯅ ꯆꯥꯎꯕ ꯆꯔꯦ ꯐꯥꯈꯤꯕꯗꯒꯤ ꯑꯍꯜ ꯃꯥꯟꯈꯤꯕꯒꯤ ꯋꯥꯅꯤ꯫ ꯑꯩꯅ ꯍꯥꯏꯗ꯭ꯔꯣ ꯇꯨ ꯇꯨ, ꯑꯩꯅ ꯍꯜꯂꯝꯅꯤꯗꯅ꯫ ꯅꯪꯅꯒ ꯑꯍꯜꯒ ꯁꯥꯕꯗꯣ ꯀꯂꯛ ꯄꯦꯜꯂꯤ꯫" ꯂꯥꯏꯉꯝꯅ ꯃꯈꯥ ꯆꯤꯛꯇꯅ ꯐꯥꯒꯤ ꯇꯧ꯫ ꯂꯨꯁꯤꯅ, "ꯃꯥꯅꯤ, ꯃꯥꯅꯤ, ꯃꯥꯅꯤ꯫ ꯏꯕꯨꯡꯉꯣ ꯂꯥꯏꯉꯝꯗꯒꯤꯗꯤꯅꯦ, ꯃꯌꯣꯝꯕꯤ ꯅꯪꯅ ꯍꯟꯕꯅꯤ꯫ ꯑꯗꯨꯕꯨ ꯏꯃꯥꯒꯤ ꯄꯥꯝꯖꯕꯁꯤꯒꯤ ꯃꯈꯥ ꯄꯣꯟꯅ ꯅꯈꯣꯏ ꯑꯅꯤ ꯃꯤꯡꯒꯧ ꯊꯥꯒꯧꯅꯒꯗꯕꯅꯤꯀꯣ꯫" "ꯍꯣꯏ, ꯏꯃꯥ꯫" "ꯍꯣꯏ, ꯏꯃꯥ꯫ ꯏꯃꯥꯅ ꯀꯔꯤ ꯄꯥꯝꯕ?" "ꯏꯃꯥꯅ ꯄꯥꯝꯕꯗꯤꯅꯦ, ꯃꯌꯣꯝꯕꯤ ꯑꯁꯤꯅ ꯅꯪꯒꯤ ꯍꯦꯛ ꯄꯣꯛꯃꯤꯟꯅꯕ ꯅꯆꯜꯒꯨꯝ ꯅꯪꯉꯣꯟꯗ ꯇꯥꯆꯧ, ꯇꯥꯗ, ꯇꯥ ꯂꯥꯏꯉꯝ ꯍꯥꯏꯗꯨꯅ ꯀꯧꯕꯗꯣ, ꯃꯗꯨ ꯄꯥꯝꯖꯩ꯫" "ꯑꯩꯅ ꯍꯥꯏꯗ꯭ꯔꯣ ꯃꯌꯣꯝꯕꯤ, ꯑꯩꯉꯣꯟꯗ ꯇꯥꯗ, ꯇꯥꯆꯧ ꯅꯠꯇ꯭ꯔꯒꯅ ꯏꯕꯨꯡ ꯀꯧ ꯍꯥꯏꯗꯅ? ꯇꯥ ꯂꯥꯏꯉꯝ ꯀꯧꯔꯕꯁꯨ ꯌꯥꯏ꯫" "ꯏꯁ, ꯏꯁ, ꯃꯥꯅ ꯆꯥꯎꯈꯠꯈ꯭ꯔꯤꯕꯁꯤ ꯌꯦꯡꯉꯣ꯫ ꯑꯣ, ꯅꯪꯅꯁꯨꯅꯦ ꯏꯕꯨꯡꯉꯣ ꯂꯥꯏꯉꯝ, ꯏꯃꯥꯒꯤ ꯏꯕꯨꯡꯉꯣ, ꯏꯆꯜ ꯍꯥꯏꯅ ꯀꯧꯔꯕꯁꯨ, ꯃꯌꯣꯝꯕꯤ ꯍꯥꯏꯗꯨꯅ ꯀꯧꯔꯕꯁꯨ ꯀꯧ꯫ ꯑꯗꯨꯕꯨ ꯅꯪ ꯅꯈꯥ ꯇꯥꯕ ꯃꯤꯡꯒꯧ ꯀꯧꯔꯦ ꯍꯥꯏꯗꯨꯅ ꯊꯛꯁꯤ ꯈꯥꯁꯤ ꯀꯥꯏꯕ ꯌꯥꯔꯣꯏ꯫ ꯏꯃꯥꯅ ꯑꯄꯥꯝꯕꯁꯤꯃꯇꯪꯗꯤ ꯅꯆꯤꯜ ꯅꯅꯥꯎꯅ ꯉꯥꯛꯅ ꯆꯠꯂꯨꯀꯣ꯫" "ꯍꯣꯏ, ꯏꯃꯥ꯫" "ꯍꯣꯏ, ꯏꯃꯥ꯫" ꯑꯅꯤꯃꯛꯇꯨ ꯃꯃꯥꯅ ꯍꯥꯏꯔꯤꯕ ꯋꯥꯗꯨ ꯇꯥꯔꯕ ꯃꯇꯨꯡꯗ ꯃꯔꯩ ꯌꯦꯠꯅꯕ ꯇꯣꯛꯈ꯭ꯔꯦ꯫ ꯃꯌꯣꯝꯕꯤ ꯑꯗꯣ ꯄ꯭ꯔꯥꯟ ꯄ꯭ꯔꯣꯛ ꯄ꯭ꯔꯣꯛ ꯆꯥꯛꯄꯒꯤ ꯃꯑꯣꯡꯗ ꯃꯈ꯭ꯋꯥꯡ ꯌꯦꯠ ꯃꯦꯠꯇꯨꯅ, "ꯅꯪꯅ ꯉꯝꯈ꯭ꯔꯦ꯫ ꯉꯁꯤꯗꯤ ꯅꯪꯅ ꯉꯝꯂꯦꯗꯅ꯫ ꯃꯇꯨꯡꯗꯤ ꯈꯪꯒꯅꯤꯕ" ꯍꯥꯏꯔꯒ ꯏꯃꯨꯡꯗ ꯄ꯭ꯔꯞ ꯄ꯭ꯔꯞ ꯆꯪꯈ꯭ꯔꯦ꯫ ꯂꯨꯁꯤꯅ ꯅꯣꯛꯇꯨꯅ, "ꯀꯌꯥꯗ, ꯀꯌꯥꯗ ꯁꯥꯊꯤꯔꯤꯕ ꯑꯉꯥꯡꯅꯣ ꯌꯦꯡꯉꯨꯅꯦ꯫ ꯏꯃꯥ, ꯑꯗꯨ ꯐꯔꯦꯅꯦ꯫ ꯑꯩꯁꯨ ꯉꯁꯤ ꯋꯥꯈꯜ ꯑꯁꯤꯗ ꯉꯥꯏꯍꯥꯛꯇꯪ ꯑꯣꯏꯔꯕꯁꯨ ꯈꯨꯜ ꯑꯁꯣꯝꯗ, ꯂꯩꯀꯥꯏ ꯑꯁꯣꯝꯗ ꯀꯣꯏꯊꯣꯛꯅꯤꯡꯕ ꯑꯃꯗꯤ ꯐꯥꯎꯏ꯫ ꯉꯥꯏꯍꯥꯛ ꯀꯣꯏꯊꯣꯛꯂꯨꯒꯦꯕ, ꯏꯃꯥ꯫" ꯂꯨꯁꯤꯅ, "ꯏꯃꯥꯒꯤ ꯏꯕꯨꯡꯉꯣ ꯂꯥꯏꯉꯝ, ꯅꯄꯥꯅꯁꯨ ꯍꯥꯏꯔꯤꯕꯗꯨꯗꯤ ꯑꯩꯗꯤ ꯅꯪꯕꯨ ꯆꯠꯊꯣꯛꯍꯟꯅꯤꯡꯈꯤꯗ꯭ꯔꯦꯗ ꯏꯕꯨꯡꯉꯣ꯫ ꯍꯧꯖꯤꯛꯁꯦ ꯏꯃꯨꯡ ꯑꯁꯤꯗ ꯊꯣꯛꯂꯤ ꯇꯧꯔꯤꯕꯁꯤ ꯗꯁꯥ ꯁꯣꯜꯂꯤꯕꯅꯦ꯫ ꯅꯕꯣꯛꯀꯤ ꯂꯥꯟꯅ ꯊꯧꯔꯝ ꯂꯣꯏꯗ꯭ꯔꯤꯉꯩꯗ ꯀꯗꯥꯏꯗꯕꯨ ꯅꯪꯕꯨ ꯀꯣꯏꯔꯨꯒꯦ ꯍꯥꯏꯔꯤꯕꯅꯣꯅꯦ ꯏꯃꯥꯒꯤ ꯏꯕꯨꯡꯉꯣ ꯂꯥꯏꯉꯝ?" ꯂꯥꯏꯉꯝꯅ, "ꯏꯃꯥ, ꯃꯇꯝ ꯀꯨꯏꯔꯦ ꯑꯩꯅ ꯍꯦꯛ ꯂꯥꯛꯄꯗꯒꯤ ꯊꯔꯃꯤꯡꯂꯥꯗꯣ ꯑꯩꯒꯤ ꯅꯥꯛꯇ ꯂꯥꯛꯇꯅ ꯀꯔꯤ ꯀꯝꯗꯧꯔꯛꯄꯒꯦ, ꯑꯩꯒꯤ ꯈꯣꯡꯆꯠ ꯑꯁꯤꯒꯤ ꯑꯋꯥ ꯅꯨꯡꯉꯥꯏꯒꯤ ꯄꯥꯎꯁꯨ ꯍꯪꯂꯛꯇ꯭ꯔꯦ꯫ ꯑꯩꯅ ꯃꯍꯥꯛꯀꯤ ꯃꯅꯥꯛꯇ ꯆꯠꯂꯒ ꯍꯪꯐꯝ ꯊꯣꯛꯇꯕ꯭ꯔꯅꯤ ꯏꯃꯥ?" "ꯆꯨꯝꯃꯤꯅꯦ ꯅꯪꯅ ꯍꯥꯏꯔꯤꯕꯗꯣ ꯏꯃꯥꯒꯤ ꯂꯥꯏꯉꯝ꯫ ꯑꯗꯨꯕꯨ ꯏꯕꯨꯡꯉꯣ, ꯑꯩꯅ ꯇꯥꯕꯗꯗꯤ ꯃꯈꯣꯏꯒꯤ ꯏꯃꯨꯡꯗꯣ ꯑꯍꯜ ꯑꯅꯤꯗꯨ ꯅꯥꯏ ꯍꯥꯏꯕ꯭ꯔꯥ ꯀꯩꯅꯣ ꯍꯥꯏꯕꯅꯤ꯫ ꯃꯃꯥꯡꯒꯤ ꯃꯇꯝꯗꯁꯨ ꯅꯨꯃꯤꯗꯥꯡꯗ ꯅꯄꯥꯁꯤ ꯀꯧꯕ ꯂꯥꯛꯇꯅ ꯅꯄꯥꯅ ꯌꯦꯡꯕ ꯆꯠꯂꯨꯕꯅꯤ ꯃꯃꯥꯗꯣ꯫ ꯑꯗꯨꯗꯒꯤ ꯉꯁꯤ ꯐꯥꯎꯕ ꯀꯔꯤ ꯀꯝꯗꯧꯔꯤꯕꯅꯣ ꯍꯥꯏꯗꯅ ꯑꯩꯈꯣꯏꯁꯨ ꯆꯠꯂꯒ ꯍꯪꯂꯨꯗ꯭ꯔꯤ꯫" "ꯏꯃꯥ, ꯏꯃꯥ ꯍꯣꯏꯅ ꯆꯠꯂꯒ ꯍꯪꯕꯤꯕꯗꯤ ꯀꯩꯗꯧꯕ? ꯑꯩꯈꯣꯏꯒꯤꯗꯃꯛꯇꯗꯤ ꯃꯃꯥ ꯃꯄꯥ ꯃꯍꯥꯛꯅꯁꯨ ꯊꯧꯅꯥ ꯐꯅ ꯁꯔꯨꯛ ꯌꯥꯈꯤꯕ ꯀꯌꯥꯅꯤꯅꯤ ꯏꯃꯥ꯫ ꯐꯔꯕꯁꯨ ꯐꯠꯇ꯭ꯔꯕꯁꯨ ꯅꯃꯧ ꯅꯨꯄꯤ ꯑꯣꯏꯒꯗꯧꯔꯤꯕꯅꯤꯅꯦ ꯏꯃꯥ꯫ ꯊꯤꯗ, ꯑꯉꯥꯎꯕꯁꯤꯗꯤ꯫ ꯃꯃꯥꯏꯅ ꯊꯥꯔꯤꯕꯗꯤ ꯏꯀꯥꯏꯒ ꯈꯪꯗꯦ ꯍꯥꯏꯕꯅꯤ ꯁꯤꯕꯣ꯫ ꯆꯠꯂꯨ, ꯅꯪꯒꯤ ꯇꯧꯒꯗꯕ ꯅꯊꯧ ꯇꯧꯖꯔꯨꯁꯣ꯫ ꯉꯥꯏꯍꯥꯛ ꯄꯣꯊꯥꯔꯕꯗꯤ ꯌꯥꯔꯦ꯫" "ꯍꯣꯏ ꯏꯃꯥ, ꯑꯩ ꯏꯔꯨ ꯃꯥꯏꯊ ꯇꯧꯔꯦ ꯍꯥꯏꯔꯒ ꯃꯈꯣꯏꯒꯤ ꯃꯌꯨꯝ ꯐꯥꯎꯕꯗ ꯌꯧꯔꯨꯒꯦ" ꯍꯥꯏꯔꯒ ꯂꯥꯏꯉꯝ ꯑꯗꯨ ꯐꯨꯛ ꯍꯧꯒꯠꯂꯒ ꯃꯁꯥ ꯃꯔꯨ ꯁꯦꯡꯕ ꯃꯅꯤꯡ ꯄꯨꯈ꯭ꯔꯤ ꯑꯗꯣꯝꯗ ꯆꯪꯈ꯭ꯔꯦ꯫ ꯅꯨꯡꯊꯤꯜ ꯅꯨꯡꯁꯥ ꯍꯥꯏꯊꯔꯛꯄ ꯃꯇꯝ ꯑꯁꯤꯗ ꯃꯈꯣꯏ ꯈꯨꯜ ꯑꯁꯤꯒꯤ ꯈꯔ ꯆꯠꯂꯒ ꯂꯩꯔꯤꯕ ꯅꯣꯡꯆꯨꯞꯂꯣꯝꯗ ꯂꯩꯔꯤꯕ ꯏꯔꯤꯜ ꯏ ꯐꯥꯜꯂꯤꯕꯗꯨꯒꯤ ꯃꯔꯛꯇ ꯂꯪꯇ꯭ꯔꯤꯛ ꯂꯪꯅ ꯐꯨꯗꯣꯛꯂꯒ ꯂꯩꯔꯤꯕ ꯁꯅꯥ ꯈꯥꯉꯦꯜ ꯑꯗꯣ ꯉꯁꯤꯗꯤ ꯃꯇꯤꯛ ꯃꯌꯥꯏ ꯁꯦꯟꯕꯒꯨꯝ ꯇꯧꯔꯛꯂꯤ꯫ ꯁꯅꯥ ꯈꯥꯉꯦꯜ ꯑꯗꯣ ꯃꯐꯝꯗꯨ ꯂꯩꯔꯤꯕ ꯂꯩꯕꯥꯛ ꯑꯗꯨ ꯊꯛ ꯊꯛ ꯅꯤꯛꯈꯠꯂꯛꯂꯤ꯫ ꯍꯥꯟꯅꯒꯤ ꯆꯥꯡꯗꯨꯗꯒꯤ ꯈꯔ ꯑꯃꯨꯛ ꯂꯩꯔꯣꯜ ꯅꯨꯡꯗꯨꯗꯒꯤ ꯏꯟꯈꯠꯂꯛꯄꯒꯨꯝ, ꯇꯣꯡꯈꯠꯂꯛꯄꯒꯨꯝ ꯇꯧꯔꯦ ꯁꯅꯥ ꯈꯥꯉꯦꯜ ꯑꯗꯣ꯫ ꯑꯉꯥꯡꯁꯤꯡꯅ ꯐꯛꯈ꯭ꯔꯤꯕ, ꯍꯨꯔꯥꯟꯈ꯭ꯔꯤꯕꯁꯤꯡ ꯑꯗꯨ ꯀꯔꯤꯃꯇ ꯃꯗꯨꯅ ꯃꯌꯦꯡ ꯇꯥꯕ ꯅꯠꯇꯦ꯫ ꯃꯈꯥꯗꯒꯤ ꯍꯦꯟꯅ ꯑꯗꯨꯝ ꯁꯅꯥ ꯃꯄꯥꯛ ꯃꯇꯨꯝ ꯑꯣꯏꯅ ꯑꯃꯨꯛ ꯏꯟꯈꯠꯂꯛꯂꯝꯃꯤ꯫ ꯃꯐꯝ ꯑꯁꯤꯗ ꯐꯣꯡ ꯐꯣꯡ ꯁꯥꯕ ꯀꯔꯤꯒꯨꯝꯕ ꯁꯅꯥ ꯃꯍꯤ ꯂꯥꯡꯅ ꯆꯦꯟꯊꯕꯒꯤ ꯃꯅꯝꯒꯨꯝꯕꯁꯨ ꯋꯥꯡ ꯋꯥꯡꯅ ꯃꯅꯥꯛ ꯑꯗꯨꯋꯥꯏꯗꯨꯗ ꯍꯧꯔꯤꯕ ꯏ ꯄꯥꯝꯕꯤꯁꯤꯡ ꯑꯗꯨ ꯈꯔ ꯈꯔ ꯀꯪꯁꯤꯜꯂꯛꯄꯒꯨꯝ ꯇꯧ꯫ ꯅꯨꯡꯁꯥꯒꯤ ꯑꯁꯥꯕ ꯃꯩꯉꯥꯜꯅ ꯐꯨꯕꯗ ꯄꯥꯝꯕꯤ ꯃꯌꯦꯡ ꯇꯥꯕꯒꯨꯝ, ꯄꯥꯝꯕꯤ ꯁꯤꯊꯔꯛꯄꯒꯨꯝ ꯇꯧ꯫ ꯑꯁꯣꯝꯗꯁꯨ ꯃꯉꯥꯏꯔꯦ, ꯅꯨꯡꯁꯥ ꯍꯥꯏꯊꯔꯛꯄꯁꯤꯗ ꯇꯝꯌꯥꯊꯦꯜ ꯈꯨꯜꯒꯤ ꯈꯨꯟꯖꯥ ꯃꯤꯌꯥꯝ ꯑꯗꯨ ꯂꯥꯏꯕꯨꯡ ꯑꯗꯨ ꯑꯊꯨꯕ ꯃꯇꯝꯗ ꯂꯣꯏꯁꯤꯟꯅꯕ ꯍꯥꯏꯗꯨꯅ ꯈꯨꯇꯨꯝ ꯁꯤꯡꯗꯨꯅ ꯃꯈꯣꯏꯅ ꯉꯁꯤ ꯐꯛꯂꯥꯡ ꯋꯥꯏ ꯇꯩꯕꯗꯨ ꯈꯔ ꯑꯃꯅ ꯊꯤꯠ, ꯈꯔ ꯑꯃꯅ ꯇꯣꯠ, ꯈꯔ ꯑꯃꯅ ꯆꯔꯨ ꯀꯛ ꯇꯧꯔꯒ ꯐꯖꯅ ꯋꯥꯏ ꯇꯩꯕ ꯍꯧꯔꯛꯄ꯫ ꯑꯃꯥꯏꯕ ꯇꯣꯂꯦꯟꯅ ꯑꯀꯣꯏꯕꯗꯨꯗ ꯑꯁꯣꯏ ꯑꯄꯥ ꯌꯦꯡꯂꯤ꯫ ꯄꯧꯊꯥꯃꯩꯅ ꯊꯕꯛ ꯑꯗꯨꯒꯤ ꯂꯨꯆꯤꯡ ꯄꯨꯔꯦꯜ ꯑꯣꯏꯗꯨꯅ ꯁꯤꯜ ꯄꯥꯡꯂꯤꯕꯅꯤ꯫ ꯑꯍꯜ ꯃꯈꯣꯏ 10-20 ꯑꯗꯨꯁꯨ ꯃꯇꯨꯡꯗ ꯃꯈꯨꯠ ꯄꯨꯟꯗꯨꯅ ꯂꯥꯏꯅꯤꯡꯊꯧꯒꯤ ꯁꯪꯂꯦꯟ ꯑꯗꯨꯒꯤ ꯑꯀꯣꯏꯕꯗ ꯁꯠ ꯁꯠꯇꯅ ꯌꯦꯡꯂꯤ꯫ ꯑꯃꯥꯏꯕ ꯇꯣꯂꯦꯟꯅ, "ꯈꯨꯔꯥ, ꯀꯝꯗꯧꯒꯦꯅꯦ? ꯑꯉꯥꯡ ꯑꯩꯈꯣꯏꯅ ꯁꯦꯝꯖꯕꯁꯤꯕꯨ ꯑꯁꯣꯏ ꯑꯄꯥ ꯄꯥꯝꯗꯕ ꯈꯤꯕꯤꯛ ꯐꯖꯗꯕ ꯌꯥꯎꯔꯕꯁꯨ ꯈꯨꯔꯥ ꯈꯣꯏꯅ ꯇꯥꯛꯄꯤꯌꯨꯀꯣ꯫" "ꯏꯕꯨꯡꯉꯣ ꯑꯃꯥꯏꯕ ꯇꯣꯂꯦꯟ, ꯑꯣꯟꯊꯣꯛꯅꯕꯨ ꯆꯪꯈꯣꯟꯅ ꯐꯖꯈ꯭ꯔꯦ꯫ ꯅꯈꯣꯏꯗꯤ ꯅꯈꯨꯠ ꯅꯁꯥ ꯁꯤꯡꯅ ꯍꯩꯔꯤꯕ ꯑꯣꯏꯔꯦꯀꯣ꯫ ꯃꯇꯝ ꯀꯨꯏꯅ ꯑꯁꯤꯒꯨꯝꯅ ꯁꯥꯕ ꯐꯛꯂꯥꯡ ꯋꯥꯏ ꯇꯩꯕꯁꯤ ꯑꯩꯈꯣꯏꯗꯤ ꯎꯈꯤꯗꯕꯗꯨꯝ ꯀꯨꯏꯔꯦꯗ꯫ ꯇꯝꯌꯥꯊꯦꯜ ꯈꯨꯜ ꯑꯁꯤꯗꯤ ꯑꯌꯥꯝꯕꯅ ꯂꯩꯔꯪꯅ ꯁꯥꯕ ꯌꯨꯝ ꯉꯥꯛꯇ ꯍꯦꯛ ꯑꯣꯏꯕꯅꯤꯅ, ꯑꯁꯤꯒꯨꯝꯅ ꯄꯩꯌꯥ ꯁꯤꯖꯤꯜꯂꯒ ꯐꯛꯂꯥꯡ ꯋꯥꯏ ꯇꯩꯁꯤꯟꯕꯁꯤꯗꯤ ꯀꯨꯏꯔꯦ ꯍꯥꯏꯔꯤꯕ꯫ ꯃꯈꯥ ꯁꯪꯒꯣꯏ, ꯃꯃꯥꯡ ꯁꯪꯒꯣꯏꯒꯨꯝꯕꯗꯤ ꯑꯁꯨꯝꯅꯗꯤ ꯅꯝꯅ ꯁꯥꯟꯅꯔꯝꯕꯅꯤ ꯃꯃꯥꯡꯒꯤ ꯃꯇꯝꯗꯗꯤ꯫ ꯉꯥꯏꯈꯣꯅꯦ ꯏꯕꯨꯡꯉꯣ ꯑꯃꯥꯏꯕ ꯇꯣꯂꯦꯟ꯫ ꯊꯕꯛꯁꯨ ꯇꯧꯔꯤ ꯍꯥꯏꯕꯕꯨ ꯅꯪꯒꯤ ꯅꯐꯝꯗ ꯅꯈꯨꯔꯥ ꯑꯩꯅ ꯀꯔꯤꯒꯨꯝꯕ ꯑꯃꯇꯪ ꯍꯪꯒꯦ ꯈꯜꯂꯛꯂꯤꯕꯁꯤ ꯉꯔꯥꯡ ꯅꯨꯃꯤꯗꯥꯡꯗꯒꯤ ꯈꯜꯂꯛꯂꯤꯕꯅꯤ꯫ ꯉꯁꯥꯏ ꯃꯈꯩ ꯀꯥꯎꯗꯨꯝ ꯀꯥꯎꯊꯣꯛꯂꯨꯔꯦ꯫ ꯈꯨꯔꯥ, ꯈꯨꯔꯥꯅ ꯍꯪꯅꯤꯡꯂꯤꯕꯗꯨ ꯍꯦꯛꯇꯃꯛ ꯍꯥꯏꯕꯤꯌꯨ꯫" "ꯏꯕꯨꯡꯉꯣ, ꯁꯣꯝꯗ ꯂꯥꯎꯅꯦ, ꯃꯌꯥꯝ ꯇꯥꯕ ꯅꯨꯡꯉꯥꯏꯔꯣꯏꯅꯦ꯫" ꯑꯃꯥꯏꯕ ꯇꯣꯂꯦꯟ ꯑꯗꯨꯒ ꯑꯍꯜ ꯑꯗꯨꯒ ꯂꯝꯄꯥꯛꯇꯨꯗꯒꯤ ꯈꯔ ꯈꯖꯤꯛ ꯂꯥꯞꯊꯣꯔꯛꯏ꯫ ꯑꯗꯨꯒ ꯑꯍꯜ ꯑꯗꯨꯅ, "ꯍꯟꯗꯛ ꯅꯈꯣꯏꯒꯤ ꯀꯩꯔꯦꯜ ꯀꯩꯖꯥꯎꯗꯨꯗ ꯃꯔꯝ ꯇꯥꯅ ꯈꯨꯐꯨ ꯊꯤꯅ ꯐꯨꯔꯝꯂꯦ ꯍꯥꯏꯔꯤꯕꯗꯨꯕꯨ ꯃꯗꯨꯕꯨ ꯂꯥꯏꯔ ꯃꯤꯔꯅꯤ? ꯑꯩꯁꯨ ꯈꯪꯅꯤꯡꯅ ꯂꯩꯔꯤꯕꯅꯤ꯫ ꯏꯁꯥꯁꯦ ꯄꯥꯈꯠꯂꯕꯅꯤ, ꯃꯝꯗ ꯃꯝꯁꯤꯟꯈꯤꯕ ꯌꯨꯝꯗꯒꯤ ꯃꯄꯥꯜꯒ ꯊꯣꯛꯀꯗꯕ꯫ ꯁꯥꯕꯨꯛ ꯉꯥꯕꯨꯛ ꯃꯄꯥꯡꯒꯜ ꯀꯜꯂꯕꯗꯨꯗ ꯈꯨꯠꯊꯥ ꯀꯟꯅ ꯊꯥꯗꯅ ꯋꯥꯈꯜ ꯂꯦꯞꯊꯍꯟꯕ ꯉꯝꯂꯤꯕꯗꯨꯅꯗꯤ ꯇꯥꯏꯕꯪ ꯃꯤꯑꯣꯏꯕ ꯑꯩꯈꯣꯏꯗꯗꯤ ꯀꯔꯤꯒꯤ ꯅꯝꯊꯨꯗꯨꯅ ꯅꯝꯁꯤꯜꯂꯒ ꯍꯥꯠꯄꯗꯤ ꯉꯝꯂꯣꯏ? ꯃꯗꯨꯕꯨ ꯀꯔꯤꯅꯣ ꯃꯌꯦꯛ ꯁꯦꯡꯅ ꯍꯥꯏꯌꯨꯗꯅ ꯏꯕꯨꯡ꯫" "ꯈꯨꯔꯥ, ꯈꯨꯔꯥꯅꯗꯤ ꯑꯇꯣꯞꯄꯗꯗꯤ ꯍꯥꯏꯕꯤꯒꯅꯨꯀꯣ꯫" "ꯍꯥꯏꯔꯣꯏꯅꯦ ꯏꯕꯨꯡꯉꯣ, ꯀꯅꯥꯗꯕꯨ ꯍꯥꯏꯔꯨꯒꯗꯕꯅꯣ?" "ꯑꯁꯨꯝ ꯇꯧꯕꯅꯤ ꯈꯨꯔꯥ꯫ ꯑꯩꯒꯤ ꯏꯃꯥꯒꯤ ꯊꯋꯥꯏ ꯃꯤꯔꯦꯜ ꯑꯗꯨ ꯂꯝꯆꯠ ꯂꯝꯐꯣꯏꯅꯗꯨꯅ ꯂꯩ꯫ ꯑꯗꯨꯒ ꯏꯃꯥꯗꯨꯒꯤ ꯊꯋꯥꯏ ꯃꯤꯔꯦꯜ ꯑꯗꯨꯕꯨ ꯆꯦꯟꯗꯨꯅ ꯄꯨꯔꯤꯕ ꯈꯣꯌꯨꯝ ꯂꯥꯏ ꯑꯃꯈꯛꯁꯨ ꯂꯩ꯫ ꯃꯗꯨꯒꯤ ꯈꯣꯌꯨꯝ ꯂꯥꯏꯗꯨꯅ ꯇꯝꯊꯤꯅ ꯁꯥꯐꯣꯡꯂꯛꯄ ꯃꯇꯝꯗ ꯀꯩꯔꯦꯜ ꯀꯩꯖꯥꯎ ꯑꯗꯨꯒ ꯃꯨꯛꯅꯔꯨꯕꯖꯥꯠꯅꯤ꯫ ꯃꯗꯨꯗ ꯈꯨꯠꯊꯥ ꯊꯤꯅ ꯊꯥꯔꯛꯄꯗꯒꯤ ꯀꯩꯔꯦꯜ ꯀꯩꯖꯥꯎꯗꯨ ꯁꯣꯛꯈꯤꯕꯅꯤ꯫ ꯍꯧꯖꯤꯛꯄꯨꯗꯤ ꯀꯔꯤꯁꯨ ꯇꯧꯗ꯭ꯔꯦ, ꯍꯥꯟꯅꯒꯤ ꯃꯇꯧꯒꯨꯝꯅ ꯍꯟꯖꯤꯜꯂꯦꯗ ꯀꯩꯔꯦꯜ ꯀꯩꯖꯥꯎꯗꯣ꯫ ꯑꯣ, ꯑꯣ꯫ ꯑꯗꯨꯗꯤ ꯑꯩꯈꯣꯏꯗꯤ ꯊꯣꯏꯗꯣꯛꯅꯁꯦ ꯁꯣꯛꯅꯤꯡꯉꯥꯏ ꯂꯩꯇꯦꯅ ꯏꯕꯨꯡꯉꯣ꯫ ꯀꯔꯤꯁꯨ ꯄꯥꯈꯠꯀꯅꯨ ꯈꯨꯔꯥ꯫ ꯁꯣꯛꯅꯤꯡꯉꯥꯏ ꯀꯔꯤꯁꯨ ꯂꯩꯇꯦ, ꯆꯤꯡꯅꯕꯤꯒꯅꯨꯅꯦ ꯈꯨꯔꯥ꯫ ꯑꯁꯨꯝꯅ ꯍꯥꯏꯔꯒ ꯃꯈꯣꯏ ꯑꯅꯤ ꯊꯕꯛ ꯃꯐꯝ ꯑꯗꯨꯗ ꯑꯃꯨꯛ ꯆꯪꯗꯨꯅ ꯃꯈꯥ ꯆꯠꯊꯅ ꯊꯕꯛ ꯑꯗꯨ ꯇꯧ꯫ ꯅꯨꯡꯊꯤꯜ ꯅꯨꯡꯁꯥ ꯍꯥꯏꯊꯔꯒ ꯄꯨꯡ 2-3ꯒ ꯇꯥꯔꯛꯄ ꯃꯇꯝ ꯑꯁꯤꯗ ꯅꯥꯀꯜ ꯑꯁꯣꯝꯗꯅ ꯄꯨꯔꯦꯟ ꯈꯨꯜ ꯃꯍꯥꯛꯀꯤ ꯊꯧꯗꯥꯒꯤ ꯃꯇꯨꯡ ꯏꯟꯅ ꯃꯅꯥꯏꯔꯣꯏꯕ ꯑꯅꯤꯅ ꯂꯥꯞꯅ ꯂꯥꯞꯅ ꯑꯍꯜꯒꯤ ꯃꯇꯝ ꯑꯣꯏꯔꯕ ꯍꯤꯡꯆꯥꯕꯤ ꯑꯔꯣꯡꯂꯥ ꯑꯗꯨꯕꯨ ꯁꯦꯟꯅꯔꯤ꯫ ꯁꯝꯕꯜꯒꯤ ꯃꯔꯨꯝꯗ ꯈꯔ ꯂꯨ, ꯅꯥꯄꯤ ꯃꯔꯛ ꯈꯔ ꯄꯥꯛꯊꯔꯒ ꯀꯔꯤ ꯇꯧꯔꯤꯕꯒꯦ ꯍꯥꯏꯗꯅ ꯀꯨꯞꯅ ꯁꯦꯟꯅꯍꯟꯈ꯭ꯔꯕ ꯖꯥꯠꯅꯤ꯫ ꯑꯥꯏ, ꯏꯇꯥꯎ, ꯌꯦꯡꯉꯨꯅꯦ ꯑꯍꯜ ꯑꯁꯤꯅ ꯇꯧꯔꯤꯕꯁꯤꯕꯨ꯫ ꯃꯍꯥꯛꯀꯤ ꯆꯩꯁꯨ ꯑꯁꯤꯕꯨ ꯃꯈꯨꯠꯅ ꯄꯥꯏꯔꯝꯕꯗꯒꯤ ꯀꯅꯥꯒꯨꯝꯕ ꯁꯛꯎꯗꯕ ꯑꯃꯗ ꯁꯤꯟꯅꯕꯒꯨꯝ ꯇꯧꯔꯤꯕ ꯆꯩꯁꯨ ꯑꯁꯤ ꯌꯦꯡꯉꯨꯅꯦ꯫ ꯀꯔꯤꯁꯨ ꯆꯩꯉꯥꯛ ꯑꯣꯏꯗꯨꯅ ꯐꯛꯂꯥꯡꯗ ꯉꯥꯕꯁꯨ ꯅꯠꯇꯦ, ꯃꯊꯟꯇ ꯆꯞ ꯇꯤꯡꯅ ꯂꯦꯞꯄꯒ ꯂꯩꯔꯤꯕꯁꯤ ꯌꯦꯡꯉꯨꯅꯦ꯫ ꯑꯗꯨꯒ ꯑꯍꯜ ꯑꯁꯤꯅ ꯃꯍꯥꯛꯅ ꯇꯧꯔꯤꯕꯁꯤꯕꯨ ꯆꯦꯡ ꯈꯞꯂꯤꯕꯔꯅꯤ? ꯃꯥꯅꯤ, ꯃꯥꯅꯤ, ꯆꯦꯡ ꯈꯞꯂꯤꯕꯅꯤ ꯏꯇꯥꯎ꯫ ꯏꯁ, ꯃꯁꯤꯗꯤ ꯃꯑꯣꯡ ꯑꯃꯅꯤ꯫ ꯁꯣꯏꯔꯣꯏꯗ, ꯃꯁꯤ ꯂꯥꯏ ꯁꯥꯟꯅꯔꯝꯒꯅꯤꯗ ꯏꯇꯥꯎ꯫ ꯉꯥꯏꯈꯣ, ꯅꯪꯅ ꯃꯔꯣꯜ ꯑꯃ꯫ ꯊꯥꯏꯅ ꯑꯍꯜ ꯍꯥꯏꯕꯁꯤꯗꯕꯨ ꯃꯈꯣꯏꯅ ꯈꯪꯗ ꯍꯩꯇꯕ ꯂꯩꯇꯕꯅꯤ꯫ ꯂꯩꯋꯥ ꯇꯤꯟꯋꯥꯗ ꯐꯥꯎꯕ ꯊꯥꯏꯅ ꯑꯍꯜꯁꯤꯡꯗꯤ ꯑꯅꯝꯕꯅ ꯄꯥꯏꯅꯕꯅꯤ꯫ ꯑꯗꯨꯝ ꯑꯣꯏꯔꯝꯕꯁꯨ ꯌꯥꯏ꯫ ꯀꯨꯞꯊꯅ ꯌꯦꯡꯁꯤ꯫ ꯍꯥꯏꯐꯦꯠ ꯌꯦꯡꯂꯒ ꯑꯩꯈꯣꯏꯒꯤ ꯄꯥꯎꯈꯨꯝ ꯂꯦꯞꯄ ꯌꯥꯔꯣꯏꯀꯣ꯫ ꯑꯔꯥꯏꯕ ꯅꯠꯇꯦ꯫ ꯀꯔꯤꯒꯨꯝꯕ ꯈꯨꯖꯤꯜ ꯈꯨꯅꯥꯟ ꯊꯣꯛ ꯑꯩꯈꯣꯏꯅ ꯂꯥꯟꯅ ꯄꯥꯎ ꯄꯤꯁꯜꯂꯨꯔꯕ ꯊꯣꯛꯂꯕꯗꯤ ꯍꯅꯨꯕꯤ ꯑꯁꯤꯒꯤ ꯄꯨꯟꯁꯤ ꯑꯁꯤ ꯀꯔꯤ ꯑꯣꯏꯒꯅꯤ? ꯃꯗꯨ ꯈꯜꯂꯨ꯫ ꯑꯁꯨꯝꯅ ꯃꯈꯣꯏ ꯑꯅꯤꯗꯤ ꯀꯨꯞꯅ ꯌꯦꯡꯉꯤ꯫ ꯆꯦꯡꯗꯨ ꯈꯩꯔꯕ ꯃꯇꯨꯡꯗ ꯐꯧꯃꯥꯜꯁꯤꯡ ꯑꯗꯨ ꯁꯨꯃꯥꯡꯗꯨꯅ ꯂꯥꯛ ꯂꯥꯛꯇꯅ ꯂꯪꯊꯣꯛꯏ꯫ ꯂꯪꯊꯣꯛꯂꯤꯕ ꯐꯧꯃꯥꯜꯁꯤꯡ, ꯐꯧ ꯌꯥꯎꯔꯝꯂꯤꯕꯁꯤꯡ ꯑꯗꯨ ꯃꯗꯨꯕꯨ ꯆꯥꯕ ꯄꯥꯏꯁꯤꯜꯂꯛꯂꯝꯃꯤ ꯁꯦꯟꯗ꯭ꯔꯥꯡ ꯀꯌꯥꯁꯨ꯫ ꯃꯍꯥꯛꯅ ꯈꯞꯂꯤꯕ ꯐꯧꯃꯥꯜꯁꯤꯡ ꯑꯗꯨ ꯆꯥꯔꯕ ꯃꯇꯨꯡ ꯁꯦꯟꯗ꯭ꯔꯥꯡꯁꯤꯡ ꯑꯗꯨ ꯑꯃꯨꯛ ꯍꯨ ꯂꯥꯎꯅ ꯄꯥꯏꯊꯣꯛꯈ꯭ꯔꯦ꯫ ꯉꯥꯏꯍꯥꯛꯀꯤ ꯃꯇꯨꯡ ꯃꯍꯥꯛꯅ ꯈꯞꯂꯤꯕ ꯆꯦꯡꯗꯨꯗꯒꯤ ꯈꯨꯖꯣꯛ ꯑꯃ ꯂꯧꯔꯒ ꯁꯨꯃꯥꯡꯗꯨꯗ ꯆꯥꯏ꯫ ꯑꯃꯨꯛꯀꯁꯨ ꯁꯦꯟꯗ꯭ꯔꯥꯡꯁꯤꯡꯗꯨ ꯄꯥꯏꯁꯤꯜꯂꯛꯂꯒ ꯆꯥꯔꯤ ꯆꯦꯡꯁꯤꯡ꯫ ꯑꯍꯜꯗꯨꯒꯤ ꯃꯑꯣꯡꯗꯨ ꯎꯕꯗ ꯂꯨꯝꯗꯨꯅ ꯌꯦꯡꯂꯤꯕ ꯅꯤꯄꯥ ꯑꯅꯤ ꯑꯗꯨꯅ ꯄꯨꯛꯆꯦꯜ ꯆꯥꯎꯕ ꯑꯍꯜ ꯑꯃꯅꯤ ꯍꯥꯏꯗꯨꯅ ꯈꯟꯈꯤꯔꯝꯃꯤ꯫ ꯍꯥꯊꯨ ꯍꯥꯊꯨ ꯑꯍꯜ ꯑꯁꯤꯅ ꯎꯈꯤꯗꯅꯕꯒꯤꯗꯃꯛ ꯍꯥꯏꯗꯨꯅ ꯄꯥꯛꯊ ꯄꯥꯛꯊꯗꯨꯅ ꯆꯠꯈ꯭ꯔꯦ꯫ ꯈꯨꯂꯥꯛꯄ ꯃꯅꯤꯗ ꯇꯝꯃꯤ꯫ "ꯈꯨꯂꯥꯛꯄ, ꯑꯍꯜ ꯑꯗꯨꯒꯤ ꯑꯩꯈꯣꯏꯅ ꯉꯁꯥꯏꯗꯒꯤ ꯌꯦꯡꯖꯔꯛꯄꯗ, ꯑꯌꯨꯛꯇꯒꯤ ꯌꯦꯡꯖꯔꯛꯄꯗ ꯑꯇꯩ ꯑꯍꯣꯡꯕ ꯀꯔꯤꯁꯨ ꯊꯣꯏꯗꯣꯛꯅ ꯐꯠꯇꯕ ꯃꯑꯣꯡ ꯃꯇꯧꯗꯤ ꯎꯗꯦ꯫ ꯑꯗꯨꯕꯨ ꯉꯥꯏꯍꯥꯛꯀꯤ ꯃꯃꯥꯡꯗ ꯆꯦꯡ ꯑꯗꯣ ꯈꯥꯏꯔꯝꯕꯗꯒꯤ, ꯄꯨꯛꯆꯦꯜ ꯆꯥꯎꯕ ꯃꯇꯧ ꯊꯧꯃꯥꯜꯁꯤꯡ ꯂꯪꯊꯣꯛꯂꯒ ꯎꯆꯦꯛꯁꯤꯡ ꯄꯤꯖꯔꯝꯕꯗꯒꯤ ꯆꯦꯡ ꯈꯨꯖꯣꯞ ꯑꯃ ꯃꯍꯥꯛꯀꯤ ꯆꯥꯅꯕꯗꯨꯗꯒꯤ ꯂꯧꯊꯣꯛꯂꯒ ꯆꯥꯏꯗꯨꯅ ꯎꯆꯦꯛꯁꯤꯡꯕꯨ ꯄꯤꯖꯅ ꯍꯔꯥꯎ ꯇꯌꯥꯝꯅ ꯅꯣꯛꯇꯨꯅ ꯂꯩꯍꯧꯏꯅꯤ꯫" ꯑꯃ ꯑꯗꯨꯅ ꯑꯃꯨꯛ ꯍꯥꯏ, "ꯑꯗꯨ ꯈꯛꯇꯁꯨ ꯅꯠꯇꯦ ꯈꯨꯂꯥꯛꯄ, ꯉꯥꯏꯍꯥꯛꯀꯤ ꯃꯃꯥꯡꯗ ꯃꯍꯥꯛꯅ ꯄꯥꯏꯔꯤꯕ ꯆꯩꯁꯨ ꯑꯗꯨ ꯆꯩꯉꯥꯛꯁꯨ ꯌꯥꯎꯗ ꯐꯛꯂꯥꯡꯗ ꯎꯈꯣꯡꯗ ꯉꯥꯊꯕꯁꯨ ꯅꯠꯇ ꯃꯊꯟꯇ ꯂꯦꯞꯄ ꯀꯅꯥꯒꯨꯝꯕ ꯑꯃꯅ ꯄꯥꯏꯕꯒꯤ ꯃꯑꯣꯡꯗ ꯑꯃꯗꯤ ꯎꯏ꯫" ꯈꯨꯂꯥꯛꯄ ꯃꯅꯤ ꯆꯤꯡꯅꯕ ꯑꯁꯨꯝ ꯑꯁꯨꯝ ꯍꯦꯜꯂꯛꯂꯝꯃꯤ꯫ ꯑꯃꯗꯨꯅ ꯑꯃꯨꯛ ꯍꯥꯏꯔꯛꯏ, "ꯍꯦꯔꯥ ꯏꯇꯥꯎ, ꯑꯗꯨꯗꯤ ꯃꯍꯥꯛꯀꯤ ꯆꯩꯁꯨ ꯑꯗꯨ ꯃꯊꯟꯇ ꯂꯦꯞꯄ ꯉꯝꯕ ꯈꯣꯡꯐꯝ ꯆꯥꯕ ꯆꯩꯁꯨ ꯑꯣꯏꯔꯝꯕꯁꯨ ꯌꯥꯏ꯫ ꯌꯦꯡꯉꯨꯅꯦ, ꯆꯩꯁꯨꯗꯨꯅ ꯂꯩꯃꯥꯏꯗ ꯁꯨꯕꯒꯤ ꯃꯇꯣꯜ ꯖꯒꯥꯗꯨꯁꯨ ꯈꯔ ꯆꯥꯎꯕꯒꯨꯝ ꯄꯥꯛꯁꯤꯟꯕꯒꯨꯝ ꯇꯧꯔꯤꯕꯗꯨꯗꯤ꯫" "ꯇꯧꯏ, ꯇꯧꯏ꯫ ꯅꯪꯅ ꯍꯥꯏꯔꯤꯕꯗꯨ ꯆꯨꯝꯃꯤ ꯏꯕꯨꯡꯉꯣ꯫ ꯑꯗꯨ ꯀꯨꯞꯊꯅꯗꯤ ꯌꯦꯡꯂꯛꯂꯕ꯭ꯔꯥ ꯅꯈꯣꯏꯕꯨ?" "ꯈꯨꯂꯥꯛꯄ, ꯉꯁꯥꯏ ꯑꯌꯨꯛꯇꯒꯤ ꯑꯩꯈꯣꯏꯅ ꯌꯦꯡꯂꯛꯂꯕꯅꯤ꯫ ꯑꯁꯤ ꯈꯛꯇꯅꯤ ꯑꯩꯈꯣꯏꯅ ꯈꯪꯕ ꯉꯝꯂꯤꯕ꯫ ꯑꯇꯩꯗꯤ ꯏꯃꯨꯡꯗꯗ ꯍꯅꯨꯕꯤ ꯑꯗꯨ ꯂꯩꯕꯒꯨꯝ ꯇꯧ꯫ ꯏꯃꯨꯡꯗ ꯂꯩꯔꯕꯗꯤ ꯑꯩꯈꯣꯏꯅ ꯊꯣꯡ ꯊꯣꯡꯅꯥꯎ ꯑꯗꯨ ꯀꯔꯝꯅ ꯐꯥꯛꯇꯣꯛꯂꯒ ꯆꯪꯂꯨꯒꯗꯕꯅꯣ?" "ꯆꯨꯝꯃꯤ꯫ ꯉꯁꯤ ꯅꯈꯣꯏꯅ ꯇꯝꯂꯛꯂꯤꯕꯁꯤꯅ ꯇꯥꯛꯄꯅꯤ꯫ ꯍꯅꯨꯕꯤ ꯑꯁꯤ ꯀꯔꯤꯁꯨ ꯊꯣꯏꯗꯣꯛꯅ ꯑꯀꯥꯏꯕ ꯂꯤꯆꯠꯇꯤ ꯆꯠꯇꯦ ꯍꯥꯏꯗꯅ ꯈꯪꯂꯤ꯫ ꯑꯗꯨꯕꯨ ꯍꯣꯔꯦꯟ ꯅꯨꯃꯤꯗꯥꯡꯒꯤ ꯃꯇꯝꯗ ꯅꯈꯣꯏꯗꯤ ꯄꯣꯊꯥꯔꯣ, ꯑꯇꯣꯞꯄ ꯑꯅꯤ ꯑꯃ ꯊꯥꯔꯒ ꯑꯃꯨꯛ ꯀꯨꯞꯅ ꯁꯦꯟꯅꯍꯟꯒꯗꯕꯅꯤ꯫ ꯅꯈꯣꯏ ꯃꯇꯨꯡ ꯁꯦꯟꯅꯔꯕꯁꯨ ꯍꯅꯨꯕꯤ ꯑꯁꯤꯅ ꯈꯪꯗꯅꯕꯒꯤꯗꯃꯛꯇ ꯂꯥꯞꯅ ꯂꯥꯞꯅ ꯂꯩꯒꯗꯕꯅꯤ꯫ ꯎꯔꯣꯏ ꯈꯪꯂꯣꯏꯗꯕ ꯃꯑꯣꯡꯗ ꯂꯩꯈꯨꯠ ꯂꯩꯔꯥꯏꯗ ꯀꯨꯟꯊꯗꯅ, ꯁꯃꯜꯒꯤ ꯃꯔꯨꯝꯗ ꯂꯨꯝꯗꯅ, ꯄꯥꯛꯊ ꯄꯥꯛꯊꯗꯅ ꯂꯣꯠꯅ ꯌꯦꯡꯒꯗꯕꯅꯤꯀꯣ꯫ ꯆꯤꯡꯅꯅꯤꯡꯉꯥꯏ ꯈꯖꯤꯛ ꯂꯩꯔꯕꯗꯤ ꯑꯩꯉꯣꯟꯗ ꯃꯔꯤꯛ ꯆꯨꯝꯅ ꯄꯥꯎ ꯑꯗꯨ ꯇꯝꯒꯗꯕꯅꯤ꯫" "ꯐꯒꯅꯤ ꯈꯨꯂꯥꯛꯄ" ꯍꯥꯏꯗꯨꯅ ꯑꯅꯤ ꯑꯗꯨ ꯑꯃꯨꯛ ꯆꯠꯈ꯭ꯔꯦ꯫ ꯈꯨꯂꯥꯛꯄ ꯃꯅꯤ ꯋꯥꯈꯜ ꯃꯆꯥ ꯑꯃ ꯈꯜꯂꯤ꯫ "ꯍꯧꯖꯤꯛ ꯇꯝꯂꯛꯂꯤꯕꯁꯤꯅ ꯇꯥꯛꯄꯅꯤ, ꯀꯔꯤꯁꯨ ꯊꯣꯏꯗꯣꯛꯅ ꯑꯀꯥꯏꯕꯗꯤ ꯂꯩꯇ꯭ꯔꯦ꯫" ꯆꯤꯡꯁꯥꯡ ꯂꯥꯟꯃꯤ ꯃꯤ ꯄꯔꯞ ꯄꯔꯞ ꯊꯣꯛꯂꯛꯏ꯫ "ꯑꯩꯅ ꯍꯥꯏꯗ꯭ꯔꯣ ꯈꯨꯂꯥꯛꯄ, ꯁꯨꯡꯁꯣꯏ ꯁꯣꯏꯗꯅ ꯑꯍꯜ ꯑꯗꯨ ꯑꯐꯕ ꯑꯍꯜ ꯑꯣꯏꯔꯝꯒꯅꯤ꯫ ꯃꯍꯥꯛꯀꯤ ꯃꯤꯠꯌꯦꯡ ꯅꯥꯌꯦꯡ ꯃꯑꯣꯡ ꯃꯇꯧ ꯑꯗꯨꯗ ꯃꯇꯝ ꯀꯨꯏꯅ ꯃꯍꯥꯛꯅ ꯈꯨꯜ ꯑꯗꯨꯗ ꯂꯩꯔꯛꯄꯗꯒꯤ ꯈꯨꯜ ꯑꯗꯨ ꯀꯥꯏꯅ ꯍꯤꯡꯆꯥꯕ ꯑꯃꯅ ꯊꯨꯒꯥꯏꯔꯝꯕꯗꯒꯤ ꯈꯖꯤꯛꯇꯪ ꯃꯁꯥꯗꯣ ꯄꯥꯈꯠ ꯊꯥꯀꯠꯈꯤꯕꯗꯒꯤ ꯃꯤꯠꯌꯦꯡ ꯅꯥꯌꯦꯡ ꯑꯗꯨ ꯍꯣꯡꯂꯛꯄꯁꯨ ꯑꯣꯏꯔꯝꯕ ꯌꯥꯏꯗꯅ꯫ ꯑꯣ, ꯅꯪꯅ ꯉꯝꯖꯔꯣ꯫ ꯊꯕꯛ ꯑꯁꯤ ꯄꯥꯏꯈꯠꯄ ꯍꯧꯔꯛꯄꯗ ꯉꯥꯏꯔꯤ꯫ ꯌꯦꯡꯁꯤꯟꯒꯗꯕ ꯌꯥꯝꯅ ꯋꯥꯠꯂꯤꯅꯦ ꯅꯨꯄꯤ ꯅꯪꯕꯣ꯫ ꯉꯥꯏꯈꯣ, ꯅꯪꯕꯨ ꯈꯨꯟꯖꯥꯁꯤꯡꯒꯤ ꯆꯥꯅ ꯊꯛꯅꯕ ꯂꯩꯇꯦ ꯍꯥꯏꯅ ꯂꯧꯕ ꯂꯥꯛꯈꯤꯕꯁꯤꯡ ꯑꯗꯨꯒꯤꯗꯤ ꯃꯕꯨꯛ ꯄꯦꯟꯅꯕ ꯄꯤꯈ꯭ꯔꯕ꯭ꯔꯥ? ꯆꯥꯅ ꯊꯛꯅꯕ ꯕꯣꯔꯥꯈꯥꯎ ꯕꯣꯔꯥꯈꯥꯎꯗ ꯄꯤꯈꯤꯕ꯭ꯔꯥ? ꯍꯥꯏꯌꯨꯅꯦ꯫ ꯑꯣ, ꯄꯤꯈꯤꯌꯦ꯫ ꯃꯌꯦꯡ ꯇꯥꯕ ꯂꯩꯔꯔꯣꯏꯗꯕ ꯄꯨꯀꯩ ꯂꯟꯒꯩꯗ ꯂꯩꯔꯤꯕ ꯆꯥꯅ ꯊꯛꯅꯕ ꯍꯋꯥꯏ, ꯆꯦꯡꯋꯥꯏ, ꯆꯦꯡ ꯐꯧ ꯃꯌꯥꯝ ꯑꯁꯤꯕꯨ ꯑꯩꯈꯣꯏ ꯈꯛꯇꯒꯤ ꯑꯣꯏꯕ ꯌꯥꯕ꯭ꯔꯣ? ꯈꯨꯟꯖꯥꯁꯤꯡꯗ ꯄꯤꯗ꯭ꯔꯕꯗꯤ ꯑꯩꯈꯣꯏ ꯄꯨꯟꯅ ꯍꯔꯥꯎ ꯇꯌꯥꯝꯅ ꯂꯩꯃꯤꯟꯅꯒꯗꯕꯅꯤ꯫ ꯑꯍꯥꯎ ꯑꯍꯥꯎꯕ ꯀꯌꯥ ꯆꯥꯔꯒ ꯅꯥꯏꯇꯣꯝ ꯂꯩꯕ ꯄꯨꯟꯁꯤ ꯑꯗꯨ ꯅꯨꯡꯉꯥꯏꯕ ꯍꯧꯅꯗꯦ꯫ ꯑꯔꯩꯕ ꯄꯨꯂꯞ ꯆꯥꯃꯤꯟꯅ, ꯍꯔꯥꯎ ꯃꯃꯣꯟ ꯅꯣꯛ, ꯂꯩꯇ꯭ꯔꯒ ꯄꯨꯂꯞ ꯇꯣꯛ, ꯑꯗꯨꯝꯅ ꯇꯧꯕꯁꯤ ꯃꯉꯥꯏꯗꯅ, ꯍꯥ ꯍꯥ ꯍꯥꯏꯗꯅ ꯅꯣꯛꯏ ꯆꯤꯡꯁꯥꯡꯂꯦꯟ꯫ ꯑꯁꯨꯝꯅ ꯇꯧꯔꯤꯉꯩꯗ ꯑꯍꯜ ꯑꯗꯨꯅ ꯉꯁꯥꯏ ꯑꯌꯨꯛ ꯌꯦꯟꯗꯥꯗ ꯑꯃꯨꯛ ꯃꯤꯑꯣꯏ ꯃꯉꯥ ꯌꯦꯡꯉꯝꯕꯗꯣ, ꯃꯗꯨꯗꯤ ꯀꯔꯤꯁꯨ ꯊꯣꯏꯗꯣꯛꯄ ꯇꯧꯗ꯭ꯔꯦ, ꯂꯣꯏꯅ ꯐꯔꯦ꯫ ꯑꯍꯜꯁꯨ ꯑꯉꯥꯡꯁꯨ ꯃꯁꯥ ꯇꯤꯛ ꯇꯤꯛ ꯂꯥꯎꯅ ꯍꯧꯒꯠ ꯀꯥꯡꯈꯠꯄ ꯐꯥꯎꯕ ꯉꯝꯍꯧꯔꯦ ꯍꯥꯏꯅ ꯄꯥꯎ ꯑꯃ ꯂꯥꯛꯂꯦ꯫ ꯃꯗꯨꯗꯒꯤ ꯈꯨꯂꯥꯛꯄꯝ ꯃꯅꯤ ꯑꯗꯣ ꯃꯍꯥꯛꯀꯤ ꯋꯥꯈꯜꯗ ꯑꯍꯜ ꯑꯗꯨꯕꯨ ꯆꯤꯡꯅꯔꯝꯕꯗꯨ ꯄꯨꯡꯀꯣꯛ ꯀꯣꯛꯂꯒ ꯑꯍꯜ ꯑꯁꯤ ꯑꯐꯕ ꯑꯍꯜ ꯑꯃꯅꯤ ꯍꯥꯏꯗꯨꯅ ꯈꯟꯕꯁꯨ ꯉꯝꯂꯝ꯫ ꯃꯇꯝꯗꯤ ꯑꯗꯨꯃꯛ ꯍꯧꯖꯤꯟꯈꯤ꯫ ꯅꯨꯃꯤꯗꯥꯡ ꯋꯥꯏꯔꯝꯒꯤ ꯃꯇꯝ ꯑꯣꯏꯁꯤꯜꯂꯛꯂꯝꯃꯤ꯫ ꯅꯨꯃꯤꯗꯥꯡ ꯋꯥꯏꯔꯝꯒꯤ ꯃꯇꯝ ꯑꯁꯤꯗ ꯅꯥꯀꯜ ꯑꯁꯣꯝꯗꯅ ꯆꯥꯎꯃꯩ ꯑꯗꯨ ꯌꯥꯝꯅ ꯄꯥꯈꯠꯆꯔꯝꯃꯤ꯫ ꯂꯧꯊꯥꯡꯅꯨ ꯑꯗꯨꯁꯨ ꯃꯉꯥꯏꯔꯦ꯫ ꯏꯆꯦ ꯆꯥꯎꯃꯩ, ꯅꯨꯃꯤꯗꯥꯡ ꯋꯥꯏꯔꯝꯒꯤ ꯃꯇꯝꯁꯨ ꯑꯣꯏꯁꯤꯜꯂꯛꯂꯦ, ꯃꯝꯁꯤꯜꯂꯛꯂꯒꯅꯤ꯫ ꯑꯣꯖꯥ ꯃꯥꯏꯕ ꯃꯤꯉꯝꯕꯒꯤ ꯆꯥꯛ ꯁꯔꯨꯛ ꯑꯗꯨ ꯐꯖꯅ ꯌꯣꯝꯂꯦ ꯍꯥꯏꯔꯒ ꯇꯥꯗ ꯇꯣꯝꯄꯣꯛꯇ ꯊꯤꯜꯍꯜꯂꯨꯔꯒꯦ꯫ ꯃꯈꯣꯏ ꯑꯅꯤ ꯃꯥꯏ ꯂꯦꯛꯆꯔꯁꯤꯅꯤ, ꯃꯊꯟꯇ ꯃꯐꯝ ꯑꯗꯨꯗ ꯅꯨꯃꯤꯗꯥꯡ ꯂꯦꯛꯄ ꯍꯥꯏꯕꯁꯤ ꯀꯌꯥ ꯅꯨꯡꯉꯥꯏꯔꯣꯏꯗ꯫ ꯂꯝꯂꯛ ꯀꯩꯔꯛ ꯍꯥꯏꯗꯅ ꯑꯃꯁꯨ ꯂꯩ꯫ ꯃꯤ ꯐꯣꯡ ꯑꯅꯤ ꯑꯍꯨꯝ ꯁꯨꯗ꯭ꯔꯕꯗꯤ ꯂꯩꯕ ꯅꯨꯡꯉꯥꯏꯕ ꯍꯧꯅꯗꯦ꯫ ꯇꯤꯟꯃꯨ ꯂꯥꯏꯃꯨ ꯐꯠꯇꯕ ꯁꯩ ꯆꯥꯕ ꯁꯥ ꯀꯌꯥꯃꯨꯛ ꯁꯥ ꯐꯣꯡꯂꯛꯂꯕꯗꯤ ꯀꯝꯗꯧꯅꯤ? ꯍꯣꯏ, ꯐꯔꯦ ꯏꯕꯨꯡ, ꯐꯔꯦ ꯏꯕꯦꯝꯃ, ꯅꯪꯅ ꯍꯥꯏꯔꯤꯕꯗꯨꯅ꯫ ꯏꯕꯨꯡꯉꯣ ꯇꯣꯝꯄꯣꯛ, ꯁꯦ, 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 ꯑꯩꯅ ꯐꯖꯅ ꯐꯤ ꯑꯁꯤꯅꯁꯨ ꯑꯃꯨꯛ ꯌꯣꯝꯁꯤꯜꯂꯕꯅꯤ꯫ ꯆꯥꯅ ꯊꯛꯅꯕꯁꯤꯡ ꯑꯁꯤ ꯄꯨꯔꯦ ꯍꯥꯏꯔꯒ ꯅꯈꯣꯏ ꯑꯅꯤ ꯅꯕꯨꯛ ꯄꯦꯟꯅ ꯆꯥꯔꯒ ꯇꯨꯃꯤ ꯍꯤꯞꯃꯤꯟꯅꯗꯨꯅ ꯅꯃꯤꯠ ꯅꯅꯥ ꯁꯤꯡꯅ ꯂꯩꯌꯨꯀꯣ꯫ ꯍꯣꯏ, ꯐꯒꯅꯤ꯫ ꯑꯩ ꯄꯨꯖꯔꯒꯦ ꯍꯥꯏꯗꯅ ꯇꯣꯝꯄꯣꯛ ꯑꯗꯨꯅ ꯆꯥꯅ ꯊꯛꯅꯕꯁꯤꯡ ꯑꯗꯨ ꯐꯤ ꯑꯗꯨꯅ ꯌꯣꯝꯁꯤꯜꯂꯒ ꯑꯃꯥꯏꯕ ꯃꯤꯉꯝꯕꯗꯨꯅ ꯂꯩꯔꯤꯕꯗꯨꯒꯤ ꯃꯥꯏꯀꯩ ꯇꯝꯅ ꯄꯨꯗꯨꯅ ꯆꯠꯈꯤ꯫ ꯃꯤꯉꯝꯕꯗꯨꯅ ꯑꯁꯣꯝꯗ ꯃꯈꯨꯠꯇ ꯃꯩꯕꯨꯜ ꯑꯗꯨ ꯐꯖꯅ ꯍꯧꯒꯠꯂꯒ ꯃꯝꯁꯤꯜꯂꯛꯂꯕ ꯃꯇꯝ ꯑꯁꯤꯗ ꯁꯦꯝ ꯁꯥꯗꯅ ꯈ꯭ꯋꯥꯡꯁꯤꯠ ꯌꯦꯠꯂꯒ ꯂꯩꯔꯤ꯫ ꯅꯛꯇꯤ ꯅꯛꯁꯤꯜꯂꯛꯂꯕꯅꯤ ꯐꯅ ꯌꯥꯝꯅ꯫ ꯑꯩꯅ ꯁ꯭ꯋꯥꯏ ꯐꯥꯎꯕ ꯆꯠꯂꯕꯗꯤ ꯃꯈꯣꯏꯁꯤꯡ ꯑꯁꯤꯒ ꯁꯥꯊꯦꯡꯅꯔꯒꯅꯤ꯫ ꯂꯣꯛꯃꯝ ꯄꯨꯛꯆꯥꯎꯕꯤꯁꯤꯡ ꯑꯁꯤ ꯃꯥꯏꯀꯩ ꯅꯣꯡꯄꯣꯛ ꯑꯁꯣꯝ ꯊꯩꯈ꯭ꯔꯕꯗꯤ ꯈꯔꯗꯤ ꯐꯔꯒꯅꯤ꯫ ꯅꯣꯡꯄꯣꯛ ꯑꯁꯣꯝꯗ ꯂꯩꯔꯤꯕ ꯆꯤꯡꯁꯤꯡꯒꯤ ꯀꯥꯔꯛꯇ ꯆꯪꯁꯤꯜꯂꯒ ꯃꯈꯣꯏꯒꯤ ꯃꯀꯣꯜ ꯁꯥꯗꯨꯅ ꯑꯗꯨꯃꯛ ꯂꯩꯖꯔꯁꯅꯤ꯫ ꯀꯥꯏꯗꯤ ꯀꯥꯏꯖꯈꯤꯗ꯭ꯔꯕ ꯖꯤꯕꯅꯤ꯫ ꯅꯨꯃꯤꯗꯥꯡꯒꯤ ꯃꯇꯝꯗ ꯃꯅꯥ ꯃꯁꯤꯡ ꯑꯁꯪ ꯑꯃꯥꯜꯈꯛ ꯃꯈꯣꯏꯅ ꯂꯩꯕꯗꯨꯒꯤ ꯑꯀꯣꯏꯕꯗ ꯍꯧꯔꯤꯕꯁꯤꯡ ꯑꯗꯨ ꯃꯗꯨꯗ ꯆꯥꯖꯔꯒ ꯅꯨꯡꯉꯥꯏꯅ ꯂꯩꯖꯕ ꯂꯣꯛꯃꯝ ꯄꯨꯛꯆꯥꯎꯕꯤꯁꯤꯡꯅꯤ꯫ ꯃꯕꯨꯛꯇꯤ ꯆꯥꯎꯈ꯭ꯔꯕ꯫ ꯑꯦ ꯉꯥꯡ, ꯑꯦ ꯉꯥꯡ, ꯑꯦ ꯉꯥꯡ ꯉꯥꯡꯅꯔꯒ ꯃꯍꯩ ꯃꯍꯩ ꯂꯥꯛꯂꯤꯕꯗꯨ, ꯆꯥꯛꯔꯣꯡꯅꯅ ꯂꯥꯛꯂꯤꯕꯗꯨ ꯎꯔꯦ ꯃꯤꯉꯝꯕ꯫ ꯃꯤꯉꯝꯕ ꯀꯨꯝꯊꯔꯒ ꯃꯩꯅꯝ ꯑꯗꯨ ꯄꯥꯏꯔꯒ ꯍꯦꯛ ꯃꯥꯏꯀꯩ ꯑꯗꯣꯝꯗ ꯆꯠꯂꯒ ꯃꯥꯏꯀꯩ ꯆꯨꯝꯊꯣꯛꯈꯤꯒꯦ ꯇꯧꯕꯒ ꯇꯣꯝꯄꯣꯛ ꯑꯗꯨ ꯄ꯭ꯔꯞ ꯄ꯭ꯔꯞ ꯆꯪꯁꯤꯜꯂꯛꯂꯝꯃꯤ꯫ "ꯑꯣꯖꯥ ꯃꯥꯏꯕ, ꯑꯣꯖꯥ ꯃꯥꯏꯕ, ꯁꯦ, ꯃꯁꯤ ꯍꯥꯟꯅ ꯆꯥꯕꯤꯈꯤꯁꯤ ꯑꯣꯖꯥ ꯃꯥꯏꯕ, ꯑꯩꯈꯣꯏ ꯑꯅꯤꯒꯤ ꯆꯥꯛ ꯌꯣꯝꯅꯤ, ꯆꯥꯅ ꯊꯛꯅꯕ ꯁꯨꯅ ꯌꯥꯎꯔꯛꯂꯕꯅꯤ꯫" "ꯏꯕꯨꯡꯉꯣ ꯇꯣꯝꯄꯣꯛ, ꯅꯪꯅ ꯃꯊꯪ ꯆꯥꯈꯤꯗ꯭ꯔꯦ, ꯉꯥꯏꯍꯥꯛ ꯂꯩꯔꯕꯗꯤ ꯃꯐꯝ ꯑꯁ꯭ꯋꯥꯏꯁꯤ ꯌꯧꯁꯤꯜꯂꯛꯂꯒꯅꯤ ꯂꯣꯛꯃꯝ ꯄꯨꯛꯆꯥꯎꯕꯤꯁꯤꯡ ꯑꯁꯤ꯫ ꯑꯗꯨꯒ ꯂꯥꯏꯔꯤꯗꯣ ꯑꯣꯖꯥ ꯃꯥꯏꯕ, ꯄꯨꯛ ꯑꯁꯤ ꯄꯦꯟꯅ ꯆꯥꯔꯒ ꯊꯕꯛ ꯄꯥꯡꯊꯣꯛꯂꯕꯗꯤ ꯃꯥꯏ ꯄꯥꯛꯑꯦꯁꯨ ꯍꯥꯏꯅꯩ꯫ ꯆꯥꯁꯤꯁꯦ꯫" ꯇꯣꯝꯄꯣꯛꯅ ꯌꯥꯃꯟꯗꯕꯗꯒꯤ ꯃꯤꯉꯝꯕꯅ ꯄꯥꯏꯔꯤꯕ ꯃꯩꯅꯝ ꯑꯗꯨ ꯂꯩꯕꯥꯛꯇ ꯌꯨꯡꯁꯤꯜꯂꯒ ꯄꯨꯔꯛꯂꯤꯕꯗꯨ ꯖꯣꯕ ꯖꯣꯕ ꯍꯥꯏꯗ ꯃꯈꯨꯠ ꯈꯨꯠꯆꯥꯎ ꯆꯥꯎꯅ ꯆꯥꯎꯅ ꯅꯝꯂꯒ ꯍꯥꯎꯅ ꯆꯥꯔꯝꯃꯤ꯫ ꯉꯥꯏꯍꯥꯛꯇꯪꯒꯤ ꯃꯤꯀꯨꯞꯇ ꯆꯥꯕ ꯂꯣꯏꯔꯦ꯫ ꯃꯤꯉꯝꯕꯅ, "ꯅꯥꯎ ꯏꯕꯨꯡꯉꯣ ꯇꯣꯝꯄꯣꯛ, ꯅꯪꯗꯤ ꯏꯔꯦꯟꯖꯅ ꯆꯠꯂꯒ ꯀꯧꯕ꯭ꯔꯨ ꯆꯤꯡꯃꯥꯡ ꯑꯗꯨꯗ ꯃꯌꯥꯝ ꯄꯨꯟꯅ ꯂꯩꯃꯤꯟꯅꯔꯨꯔꯣ꯫ ꯑꯩꯗꯤ ꯊꯕꯛ ꯑꯁꯤ ꯂꯣꯏꯔꯦ ꯍꯥꯏꯔꯒ ꯍꯣꯔꯦꯟ ꯊꯦꯡꯂꯕꯁꯨ ꯊꯦꯡꯅ ꯁꯣꯏꯗꯅ ꯍꯜꯂꯛꯀꯦ꯫" "ꯇꯜꯂꯤꯗ ꯑꯣꯖꯥ ꯃꯥꯏꯕ, ꯑꯩ ꯃꯐꯝ ꯑꯁꯤꯗ ꯉꯥꯏꯔꯝꯒꯦ꯫ ꯑꯣꯖꯥꯅ ꯍꯜꯂꯛꯂꯕ ꯀꯥꯟꯗ ꯄꯨꯟꯅ ꯆꯠꯃꯤꯟꯅꯁꯤ꯫" "ꯅꯪꯁꯤꯃ ꯉꯥꯡꯅꯕ ꯋꯥꯈ꯭ꯔꯦ꯫ ꯑꯗꯨ ꯐꯔꯦ, ꯃꯈꯣꯜ ꯑꯁꯤ ꯁꯨꯝ ꯁꯨꯝ ꯅꯛꯁꯤꯜꯂꯛꯂꯦ꯫ ꯑꯩ ꯃꯩꯅꯝ ꯑꯁꯤ ꯈꯔ ꯃꯩꯕꯨꯜ ꯆꯥꯎꯅ ꯆꯨꯈꯠꯂꯒ ꯃꯥꯏꯀꯩ ꯑꯁꯣꯝꯗ ꯄꯨꯔꯦ ꯍꯥꯏꯔꯒ ꯊꯩꯔꯒꯦꯀꯣ꯫" "ꯍꯣꯏ ꯑꯣꯖꯥ ꯃꯥꯏꯕ꯫" ꯑꯁꯤ ꯍꯥꯏꯔꯒ ꯑꯃꯥꯏꯕ ꯃꯤꯉꯝꯕ ꯃꯩꯅꯝ ꯑꯗꯨ ꯈꯔ ꯆꯥꯎꯅ ꯃꯩꯕꯨꯜ ꯑꯗꯨ ꯑꯃꯨꯛ ꯁꯦꯝꯂꯒ ꯃꯍꯥꯛ ꯃꯆꯤꯜ ꯑꯗꯨ "ꯎ" ꯍꯥꯏꯗꯨꯅ ꯂꯥꯎꯗꯨꯅ ꯁꯥꯁꯤꯡ ꯑꯗꯨꯗ ꯏꯪꯒꯤꯠ ꯄꯤꯔꯝꯃꯤ ꯂꯥꯛꯂꯤꯕ ꯖꯤꯕꯁꯤꯡ ꯑꯗꯨꯗ꯫ ꯑꯗꯨꯒ ꯃꯍꯥꯛꯅ ꯃꯐꯝ ꯑꯁꯤꯗꯒꯤ ꯈꯣꯡꯂꯩ ꯊꯨꯅ ꯎꯔꯛ ꯋꯥꯔꯛ ꯑꯗꯨ ꯐꯥꯎ ꯐꯥꯎꯗꯨꯅ ꯅꯣꯡꯄꯣꯛ ꯃꯥꯏꯀꯩ ꯑꯁꯣꯝ ꯇꯝꯅ ꯆꯠꯈꯤ꯫ ꯁꯥꯁꯤꯡ ꯑꯗꯨꯒꯤ ꯃꯃꯥꯏ ꯈꯔ ꯈꯔ ꯂꯩꯕ ꯍꯧꯔꯛꯂꯤ ꯃꯤꯉꯝꯕꯅ ꯆꯦꯜꯂꯤꯕ ꯅꯣꯡꯄꯣꯛ ꯃꯥꯏꯀꯩ ꯑꯁꯣꯝꯗ꯫ ꯃꯩꯕꯨꯜ ꯃꯉꯥꯜ ꯑꯃꯝꯕ ꯃꯔꯛ ꯑꯁꯤꯗ ꯎꯕꯗ ꯃꯈꯣꯏꯁꯤꯡ ꯑꯁꯤ ꯀꯔꯤꯒꯨꯝꯕ ꯑꯃꯈꯛ ꯂꯩꯔꯤ, ꯃꯁꯤꯕꯨ ꯇꯥꯟꯅꯔꯁꯤ ꯍꯥꯏꯕꯒꯤ ꯃꯇꯥꯒꯨꯝ ꯂꯣꯛꯃꯝ ꯄꯨꯛꯆꯥꯎꯕꯤꯁꯤꯡ ꯑꯗꯨ ꯇꯥꯟꯅꯔꯛꯂꯝꯃꯤ꯫ ꯑꯄꯤꯛꯄ ꯖꯤꯕꯗꯤ ꯅꯠꯇꯦ, ꯆꯥꯎꯈ꯭ꯔꯕ, ꯇꯥꯏꯕꯪ ꯃꯤꯑꯣꯏꯕꯒꯤ ꯃꯈ꯭ꯋꯥꯡ ꯃꯄꯥꯐꯥꯎ ꯋꯥꯡꯕ, ꯊꯦꯡꯒꯨꯒꯨꯝꯅ ꯃꯁꯥ ꯁꯕꯥꯟ ꯑꯣꯏꯅ ꯇꯧꯕ ꯖꯤꯕ ꯉꯥꯛꯇꯅꯤ꯫ ꯈꯣꯡꯆꯠ ꯃꯈꯣꯏꯅ ꯌꯥꯡꯒꯦ ꯍꯥꯏꯔꯕꯗꯤ ꯑꯁꯨꯛꯀꯤ ꯃꯇꯤꯛ ꯌꯥꯡꯕ ꯉꯝꯃꯤ꯫ ꯇꯞꯅ ꯆꯠꯂꯒꯅ ꯊꯦꯡꯒꯨ ꯈꯣꯡꯆꯠꯀꯨꯝ꯫ ꯃꯤꯉꯝꯕꯅ ꯎ ꯎ ꯍꯥꯏꯗꯨꯅ ꯂꯥꯎꯗꯨꯅ, ꯃꯩꯅꯝꯕꯗꯨꯅ ꯍꯥꯏ ꯍꯥꯏꯗꯨꯅ ꯖꯤꯕꯁꯤꯡ ꯑꯗꯨꯕꯨ ꯃꯥꯏꯀꯩ ꯇꯞꯅ ꯇꯞꯅ ꯊꯩꯗꯣꯔꯛꯏ꯫ ꯌꯥꯝꯈ꯭ꯔꯕ ꯖꯤꯕꯅꯤꯗ, 1000ꯃꯨꯛꯀꯤ ꯆꯥꯡ꯫ ꯑꯁ, ꯑꯣꯟꯊꯣꯛꯅ ꯆꯥꯎꯈ꯭ꯔꯦꯗ ꯁꯤꯗꯤ꯫ ꯏꯕꯨꯡꯉꯣ ꯇꯣꯝꯄꯣꯛ, ꯅꯪꯕꯨ ꯍꯜꯂꯣ ꯍꯥꯏꯕꯅꯤ꯫ ꯑꯩ ꯊꯦꯡꯂꯛꯀꯗꯕ ꯃꯥꯜꯂꯤ꯫ ꯃꯤꯉꯝꯕꯁꯤ ꯃꯁꯥꯗ ꯈꯖꯤꯛ ꯈꯖꯤꯛ ꯆꯤꯡꯅꯔꯛꯂꯤ꯫ ꯑꯁ, ꯈꯔ ꯂꯥꯞꯅ ꯄꯨꯊꯣꯛꯍꯧꯔꯒꯦ꯫ ꯑꯁꯨꯝ ꯃꯩꯅꯝꯕꯗꯣ ꯍꯥꯏ ꯍꯥꯏꯗꯨꯅ ꯃꯆꯤꯟꯗꯨ ꯎꯔꯥꯎ ꯊꯔꯥꯎꯗꯨꯅ ꯅꯣꯡꯄꯣꯛ ꯃꯥꯏꯀꯩ ꯑꯁꯣꯝꯗ ꯐꯅ ꯁꯥꯡꯅ ꯃꯍꯥꯛ ꯑꯗꯨ ꯆꯠꯂꯤ꯫ ꯇꯣꯝꯄꯣꯛ ꯑꯗꯨꯁꯨ ꯂꯥꯞꯅ ꯌꯦꯡꯂꯒ ꯂꯩ꯫ ꯈꯖꯤꯛ ꯈꯖꯤꯛꯇꯒꯤ ꯃꯤꯉꯝꯕꯅ ꯅꯣꯡꯄꯣꯛ ꯑꯗꯨꯝ ꯆꯠꯈ꯭ꯔꯤꯕꯗꯨ ꯂꯥꯞꯊꯣꯛꯈꯤ, ꯈꯔ ꯈꯔ ꯂꯥꯞꯊꯣꯛꯈꯤ꯫ ꯐꯅ ꯌꯥꯝ ꯁꯥꯡꯅ ꯂꯥꯞꯊꯣꯛꯈ꯭ꯔꯦ꯫ ꯄꯤꯛꯇ꯭ꯔꯨꯛ ꯄꯤꯛꯅ ꯃꯩꯉꯥꯜ ꯑꯃ ꯍꯥꯏꯔꯤꯕꯗꯨꯗ ꯈꯛ ꯎ꯫ ꯄꯨꯡꯖꯥꯃꯨꯛꯀꯤ ꯃꯇꯨꯡꯗ ꯇꯣꯝꯄꯣꯛ ꯑꯗꯣ ꯃꯁꯥꯗ ꯈꯖꯤꯛ ꯈꯖꯤꯛ ꯄꯥꯈꯠꯄ ꯌꯥꯎꯔꯦ꯫ ꯑꯁꯨꯝꯅ ꯈꯜꯂꯤꯉꯩ ꯁꯔꯛ ꯑꯁꯤꯗ ꯉꯥꯜꯂꯝꯕ ꯃꯩꯕꯨꯜ ꯑꯗꯨ ꯐꯨꯠ ꯂꯥꯎꯅ ꯃꯨꯠꯈꯤꯕꯒꯨꯝ ꯂꯩꯃꯥꯏꯗ ꯇꯨꯈꯤꯕꯒꯤ ꯃꯃꯤ ꯎꯈꯤ꯫ ꯁꯥꯁꯤꯡ ꯑꯗꯨ ꯑꯍꯧ ꯃꯈꯣꯜꯗ ꯂꯥꯎ ꯈꯣꯡꯅ ꯃꯌꯥꯝ ꯀꯨꯔꯨꯛ ꯀꯨꯔꯨꯛ ꯑꯣꯝꯁꯤꯟꯅꯈꯤꯕꯒꯤ ꯃꯑꯣꯡ ꯃꯇꯧ ꯑꯃꯗꯤ ꯎꯕ ꯐꯪꯈꯤ ꯇꯣꯝꯄꯣꯛꯅ꯫ ꯃꯍꯥꯛ ꯃꯤꯍꯨꯜ ꯊꯥꯍꯨꯜ ꯁꯨꯗ꯭ꯔꯦ, ꯃꯤꯍꯨꯜ ꯗꯪ ꯗꯪ ꯆꯣꯡꯏ꯫ "ꯑꯣꯖꯥ ꯃꯥꯏꯕ, ꯀꯔꯤ ꯃꯇꯧꯅꯣ? ꯁꯨꯡꯁꯣꯏ ꯁꯣꯏꯗꯅ ꯈꯨꯗꯣꯡꯊꯤꯕ ꯇꯥꯔꯝꯂꯒꯅꯤ ꯑꯣꯖꯥ ꯃꯥꯏꯕ, ꯀꯝꯗꯧꯁꯤꯒꯦ ꯑꯩꯗꯤ? ꯑꯩꯕꯨ ꯅꯣꯡꯁꯥꯕ ꯁꯤꯡꯂꯥꯏ ꯑꯃꯗꯤ ꯁꯤꯡꯂꯥꯏꯁꯤꯡ ꯑꯗꯨꯗ ꯍꯥꯏꯍꯧꯕꯅ ꯐꯒꯗ꯭ꯔꯥ? ꯃꯗꯨꯁꯨ ꯎꯄꯥꯏ ꯂꯩꯔꯣꯏ꯫ ꯁꯤꯡꯂꯥꯏꯁꯤꯡ ꯑꯗꯨ ꯃꯁꯥ ꯀꯟꯈꯠꯄ ꯌꯥꯗꯅ ꯍꯟꯗꯛꯀꯤ ꯅꯣꯡꯂꯩ ꯅꯨꯡꯁꯤꯠ ꯑꯗꯨꯗ ꯃꯁꯥ ꯇꯦꯛꯇꯨꯅ ꯍꯧꯒꯠ ꯀꯥꯡꯈꯠꯄ ꯉꯝꯗꯅ ꯂꯩꯕꯅ ꯀꯣꯡꯒꯥꯏꯅꯤ꯫ ꯀꯔꯝ ꯇꯧꯒꯅꯤ ꯑꯣꯖꯥ ꯃꯥꯏꯕ ꯃꯤꯉꯝꯕ? ꯂꯣꯛꯃꯝ ꯄꯨꯛꯆꯥꯎꯁꯤꯡ ꯑꯗꯨꯒꯤ ꯃꯆꯤꯟꯖꯥꯛ ꯑꯣꯏꯗꯨꯅ ꯑꯔꯣꯏꯕ ꯍꯤꯞ ꯇꯥꯟꯈ꯭ꯔꯕ ꯖꯥꯠꯂꯥ? ꯑꯩꯕꯨ ꯆꯠꯁꯤꯔꯅꯤ?" ꯂꯣꯛꯃꯝ ꯄꯨꯛꯆꯥꯎꯕꯤꯁꯤꯡ ꯑꯗꯨꯅ ꯈꯣꯡꯂꯤꯕ ꯈꯣꯟꯖꯦꯜ ꯑꯗꯨ ꯑꯁꯨꯝ ꯑꯁꯨꯝ ꯂꯥꯎꯅ ꯈꯣꯡꯕ ꯍꯦꯟꯒꯠꯂꯛꯂꯝꯃꯤ꯫ ꯃꯃꯩ ꯊꯪꯕ ꯇꯣꯝꯄꯣꯛ ꯑꯗꯨꯅ ꯃꯍꯥꯛ ꯃꯊꯟꯇ ꯆꯠꯂꯨꯕ ꯌꯥꯔꯣꯏ, ꯈꯨꯗꯣꯡꯊꯤꯕ ꯇꯥꯔꯒꯅꯤ ꯈꯟꯗꯨꯅ ꯏꯕꯨꯙꯧ ꯀꯧꯕ꯭ꯔꯨ ꯃꯍꯥꯛꯀꯤ ꯆꯤꯡꯃꯥꯡ ꯃꯥꯏꯀꯩ ꯇꯝꯅ ꯍꯧ ꯊꯥꯗꯨꯅ ꯆꯦꯟꯈ꯭ꯔꯦ꯫ ꯅꯨꯃꯤꯗꯥꯡꯒꯤ ꯃꯇꯝ ꯃꯄꯨꯡ ꯐꯥꯅ ꯑꯣꯏꯁꯤꯜꯂꯛꯂꯕꯅꯤ꯫ ꯀꯧꯕ꯭ꯔꯨ ꯆꯤꯡꯃꯥꯡ ꯌꯧꯔꯕ ꯀꯥꯟꯗ ꯆꯥꯎꯃꯩ ꯑꯃꯗꯤ ꯇꯧꯊꯥꯡꯅꯨ ꯑꯃꯗꯤ ꯂꯩꯔꯤꯕ ꯈꯨꯟꯖꯥꯁꯤꯡ ꯑꯗꯨ ꯄꯥꯈꯠꯅꯔꯝꯂꯦ꯫ ꯑꯃꯒ ꯑꯃꯒ ꯃꯤꯍꯨꯜ ꯊꯥꯍꯨꯜ ꯁꯨꯅꯗ꯭ꯔꯦ꯫ ꯑꯃꯥꯏꯕ ꯃꯤꯉꯝꯕꯗꯨꯕꯨ ꯀꯔꯝ ꯇꯧꯔꯝꯒꯗꯕ, ꯑꯗꯨꯒ ꯃꯐꯝ ꯑꯁꯤ ꯑꯃꯨꯛ ꯌꯧꯔꯛꯀꯗ꯭ꯔꯥ ꯍꯥꯏꯅ꯫ ꯁꯥꯎꯃꯩ ꯑꯗꯨꯗꯤ ꯋꯥꯈꯜꯅ ꯃꯪꯈ꯭ꯔꯦ꯫ ꯇꯥꯔꯤꯕ ꯄꯥꯎꯗꯨꯅ ꯃꯍꯥꯛꯀꯤ ꯋꯥꯈꯜꯗ ꯃꯤꯉꯝ ꯑꯗꯨ ꯁꯨꯡꯁꯣꯏ ꯁꯣꯏꯗꯅ ꯁꯤꯔꯝꯂꯒꯅꯤ, ꯁꯥꯁꯤꯡ ꯑꯗꯨꯒꯤ ꯃꯆꯤꯟꯖꯥꯛ ꯑꯣꯏꯅ ꯇꯣꯛꯂꯝꯂꯒꯅꯤ ꯍꯥꯏꯗꯨꯅ ꯈꯜꯂꯝꯃꯤ꯫ ꯇꯥꯎꯊꯥꯡꯅꯨ ꯑꯗꯨꯁꯨ ꯃꯍꯥꯛ ꯃꯤꯍꯨꯜ ꯊꯧꯍꯨꯜ ꯁꯨꯗꯅ ꯇꯣꯝꯄꯣꯛꯇ ꯁꯦꯠꯅ ꯀꯣꯜꯂꯒ, "ꯅꯪꯗꯤ ꯆꯠꯈꯤꯅꯨ, ꯅꯪꯗꯤ ꯆꯠꯈꯤꯕ ꯌꯥꯔꯣꯏ, ꯅꯪꯗꯤ ꯆꯠꯈꯤꯅꯨ" ꯍꯥꯏꯅ ꯈꯥꯝꯖꯩ꯫ ꯇꯣꯝꯄꯣꯛꯅ, "ꯉꯥꯏꯈꯣ ꯅꯨꯄꯤ, ꯆꯠꯂꯣ, ꯏꯇꯩꯃ ꯁꯥꯎꯃꯩ ꯑꯁꯤ ꯑꯃꯨꯛꯇ ꯊꯤꯟꯕꯤꯔꯨꯆꯣ, ꯆꯠꯂꯣ꯫ ꯆꯠꯂꯣꯅꯦ ꯅꯪꯕꯣ!" ꯇꯥꯎꯊꯥꯡꯅꯨꯅ ꯆꯪꯁꯤꯜꯂꯒ ꯁꯥꯎꯃꯩ ꯑꯗꯨ ꯃꯃꯥꯏꯗ ꯅꯥꯟꯊꯗꯅ ꯃꯀꯣꯛ ꯃꯁꯝꯒꯗꯨ ꯁꯦꯝꯕꯤꯗꯨꯅ, "ꯀꯔꯤꯁꯨ ꯈꯜꯂꯨꯒꯅꯨ ꯏꯆꯦ, ꯁꯨꯡꯁꯣꯏ ꯁꯣꯏꯗꯅ ꯑꯃꯥꯏꯕ ꯃꯤꯉꯝꯕ ꯌꯧꯔꯛꯀꯅꯤ꯫ ꯃꯍꯥꯛꯇꯤ ꯂꯥꯏꯔꯗꯅ ꯆꯥꯎ ꯁꯥꯡꯂꯕ ꯍꯤꯡꯆꯥꯕꯅ ꯐꯥꯎꯕ ꯑꯃꯥꯏꯕ ꯃꯤꯉꯝꯕ ꯑꯁꯤ ꯃꯃꯤꯡ ꯇꯥꯕꯗ ꯀꯤꯅꯔꯤꯕꯅꯤ꯫ ꯀꯔꯤꯁꯨ ꯈꯜꯂꯨꯒꯅꯨ, ꯏꯕꯨꯙꯧ ꯀꯧꯕ꯭ꯔꯨ ꯃꯍꯥꯛꯀꯤ ꯊꯧꯖꯥꯜ, ꯃꯍꯥꯛ ꯁꯨꯡꯁꯣꯏ ꯁꯣꯏꯗꯅ ꯍꯜꯂꯛꯈꯤꯒꯅꯤ꯫" ꯁꯥꯎꯃꯩ ꯐꯨꯛ ꯍꯧꯒꯠꯂꯤ꯫ ꯃꯈꯨꯠꯇ ꯃꯩꯅꯝ ꯑꯃ ꯄꯥꯏꯈ꯭ꯔꯦ꯫ ꯑꯗꯨꯒ ꯃꯤꯉꯝꯕꯅ ꯆꯠꯈ꯭ꯔꯤꯕ ꯃꯥꯏꯀꯩ ꯑꯗꯣꯝꯗ ꯆꯠꯀꯗꯕꯒꯤ ꯃꯍꯥꯛ ꯑꯗꯨ ꯂꯥꯛꯅ ꯐꯥꯅ ꯉꯝꯃꯛꯇ꯭ꯔꯦ꯫ ꯈꯨꯟꯖꯥꯁꯤꯡ ꯑꯃꯗꯤ ꯂꯩꯔꯤꯕ ꯇꯣꯝꯄꯣꯛ ꯇꯥꯎꯊꯥꯡꯅꯨꯅ ꯃꯈꯨꯠ ꯃꯁꯥ ꯄꯥꯏꯗꯨꯅ ꯃꯩꯅꯝ ꯃꯨꯜꯂꯒ ꯈꯥꯝ꯫ ꯑꯗꯨꯕꯨ ꯁꯥꯎꯃꯩ ꯑꯗꯣ ꯃꯍꯥꯛ ꯍꯤꯛꯅ ꯍꯤꯛꯅ ꯀꯞꯊꯣꯔꯛꯂꯤ꯫ ꯃꯄꯤ ꯑꯣꯔꯣ ꯑꯣꯔꯣ ꯁꯤꯟꯊꯥꯗꯅ ꯁꯣꯔ ꯀꯛ ꯀꯛ ꯇꯧꯔꯝꯂꯒ ꯃꯍꯥꯛ ꯋꯥꯈꯜ ꯅꯦꯠꯅꯈꯤꯕꯅ ꯒ꯭ꯌꯥꯟ ꯃꯥꯡꯅ ꯂꯩꯃꯥꯏꯗ ꯕꯣꯝ ꯇꯥꯈ꯭ꯔꯦ꯫ ꯃꯤꯉꯝꯕꯗꯣ ꯁꯤꯔꯕ꯭ꯔꯥ ꯆꯪꯂꯕ꯭ꯔꯥ ꯍꯥꯏꯕꯗꯨꯃꯗꯤ ꯆꯞ ꯆꯥꯅ ꯈꯪꯂꯝꯗꯦ꯫ ꯁꯤꯃꯁꯨ ꯃꯥꯂꯦꯝ ꯂꯩꯃ ꯏꯃꯥ ꯃꯍꯥꯛꯀꯤ ꯆꯥꯡꯌꯦꯡ ꯑꯃꯅꯤ꯫ ꯃꯤꯉꯝ ꯑꯁꯤꯒꯤ ꯃꯐꯝꯗ ꯊꯥꯔꯤꯕꯁꯤ ꯆꯥꯡꯌꯦꯡ ꯑꯁꯤꯕꯨ ꯃꯥꯏꯊꯤꯔꯕꯗꯤ ꯊꯋꯥꯏ ꯃꯥꯡꯕ, ꯃꯥꯏ ꯄꯥꯛꯂꯒꯅ ꯇꯥꯏꯕꯪ ꯑꯁꯤꯕꯨ ꯃꯥꯡ ꯈꯣꯂꯤꯡ ꯄꯥꯂꯤꯡꯗꯨꯅ ꯑꯐꯕ ꯑꯃ ꯑꯣꯏꯍꯟꯕꯗ ꯃꯍꯥꯛꯀꯤ ꯁꯔꯨꯛ ꯌꯥꯍꯟꯕ ꯃꯁꯤꯅꯤ ꯃꯥꯂꯦꯝ ꯂꯩꯃ ꯏꯃꯥ ꯃꯍꯥꯛꯀꯤ ꯆꯥꯡꯌꯦꯡ꯫ ꯅꯨꯡꯁꯤꯗꯀꯣ ꯇꯥꯏꯕꯪ ꯑꯣꯏꯕ ꯅꯍꯥꯛꯁꯨ, ꯅꯊ꯭ꯋꯥꯏꯃꯛꯁꯨ ꯄꯥꯝꯃꯨꯗ ꯅꯍꯥꯛꯀꯤ ꯈꯨꯟꯖꯥ, ꯅꯍꯥꯛꯀꯤ ꯃꯔꯣꯏ ꯃꯅꯥꯎ ꯃꯔꯨꯞ ꯃꯄꯥꯡꯁꯤꯡ ꯑꯁꯤꯒꯤꯗꯃꯛꯇ ꯅꯪꯅ ꯀꯌꯥꯗ ꯊꯧꯅꯥ ꯐꯔꯤꯕꯅꯣ? ꯅꯨꯡꯁꯤꯗꯀꯣ ꯃꯤꯉꯝꯕ ꯍꯥꯏꯗꯨꯅ ꯃꯆꯤꯜꯗ ꯁꯣꯜꯂ ꯃꯥꯂꯦꯝ ꯂꯩꯃ ꯏꯃꯥ ꯃꯍꯥꯛ ꯑꯗꯨꯁꯨ ꯃꯣꯃꯣꯟ ꯅꯣꯛꯅ ꯇꯧꯔꯤꯕ ꯃꯤꯉꯝꯕꯒꯤ ꯀꯨꯝꯍꯩ ꯑꯗꯨꯕꯨ ꯃꯍꯥꯛꯅ ꯌꯦꯡꯉꯝꯃꯤ꯫ ꯅꯨꯃꯤꯗꯥꯡꯒꯤ ꯃꯇꯝꯅ ꯑꯣꯏꯁꯤꯜꯂꯛꯂꯕꯗ ꯅꯥꯀꯜ ꯑꯁꯣꯝꯗ ꯂꯥꯏꯉꯝ ꯑꯗꯨꯁꯨ ꯃꯍꯥꯛ ꯀꯥꯗꯨꯗ ꯃꯪꯗꯨꯅ ꯂꯩ꯫ ꯑꯩꯕꯨ ꯀꯔꯤꯅꯣ? ꯙꯔꯃꯤꯂꯥꯗꯨꯕꯨ ꯀꯔꯥꯏ ꯇꯥꯅ ꯆꯠꯈ꯭ꯔꯕꯖꯥꯠꯅꯣ? ꯀꯔꯣꯝꯗ ꯂꯩꯈ꯭ꯔꯕꯖꯥꯠꯅꯣ? ꯃꯌꯨꯝꯗ ꯉꯁꯥꯏ ꯆꯠꯂꯒ ꯑꯩꯅ ꯃꯈꯣꯏꯒꯤ ꯊꯣꯡꯒꯥꯜꯗ ꯀꯨꯏꯅ ꯉꯥꯏꯕꯅꯤ꯫ ꯑꯗꯨꯕꯨ ꯃꯍꯥꯛ ꯊꯣꯛꯂꯛꯈꯤꯗꯦ꯫ ꯃꯌꯨꯝꯗ ꯆꯪꯂꯒ ꯑꯩꯅ ꯀꯧꯔꯨꯔꯕꯁꯨ ꯃꯌꯨꯝꯒꯤ ꯊꯣꯡ ꯑꯗꯨꯗꯤ ꯆꯦꯠꯅ ꯂꯣꯟꯁꯤꯜꯂꯒ ꯂꯩꯔꯝꯈꯤ꯫ ꯀꯅꯥꯗꯕꯨ ꯍꯪꯂꯨꯒꯗꯕꯅꯣ ꯑꯩꯕꯨ? ꯀꯔꯤ ꯈꯨꯗꯣꯡꯊꯤꯕ ꯇꯥꯔꯕꯅꯣ? ꯅꯠꯇ꯭ꯔꯒ ꯈꯨꯜ ꯑꯁꯤꯒꯤ ꯃꯑꯣꯡ ꯃꯇꯧꯁꯤꯕꯨ ꯀꯤꯗꯨꯅ ꯃꯈꯣꯏ ꯈꯨꯜ ꯍꯣꯡꯗꯨꯅ ꯆꯠꯈ꯭ꯔꯕ ꯖꯥꯠꯂꯥ? ꯑꯩꯕꯨ ꯋꯥꯔꯧꯔꯤꯕ ꯀꯔꯤꯒꯤꯅꯣꯅꯦ ꯊꯔꯃꯤꯡꯂꯥꯜ? ꯅꯪꯒꯤ ꯋꯥꯈꯜꯗ ꯂꯨꯞꯆꯕ ꯑꯩꯅꯤ, ꯅꯪꯇꯕꯨ ꯅꯨꯡꯁꯤꯖꯕ ꯑꯩꯅꯤꯅꯦ ꯊꯔꯃꯤꯡꯂꯥꯜ꯫ ꯃꯆꯤꯟꯗ ꯁꯣꯟꯅ ꯃꯃꯥꯡꯗ ꯂꯥꯏꯔꯤꯛ ꯑꯗꯨ ꯊꯝꯅ ꯋꯥꯈꯜꯅ ꯃꯪꯗꯨꯅ ꯃꯈꯨꯠ ꯑꯅꯤꯗꯨꯅ ꯃꯀꯣꯛꯇꯨ ꯄꯥꯏꯁꯤꯜꯂꯒ ꯐꯃꯨꯡ ꯑꯗꯨꯗ ꯃꯈꯨꯠ ꯑꯗꯨꯅ ꯊꯝꯂꯒ ꯂꯩ꯫ ꯑꯃꯥꯏꯕ ꯇꯣꯂꯦꯟ ꯄ꯭ꯔꯕꯞ ꯆꯪꯉꯤ꯫ "ꯏꯄꯥꯒꯤ ꯏꯕꯨꯡꯉꯣ, ꯂꯥꯏꯉꯝ꯫ ꯏꯄꯥ ꯉꯁꯤꯗꯤ ꯅꯨꯡꯉꯥꯏꯕ ꯄꯥꯎ ꯑꯃ ꯇꯝꯒꯦꯅꯦ ꯍꯩ꯫" ꯇꯨꯃꯤꯟꯅ ꯂꯩ, ꯂꯥꯏꯉꯝ ꯈꯨꯝꯗꯦ꯫ ꯑꯃꯥꯏꯕ ꯇꯣꯂꯦꯟꯅ ꯃꯈꯥ ꯇꯥꯔꯤ꯫ "ꯏꯄꯥꯒꯤ ꯏꯕꯨꯡꯉꯣ ꯂꯥꯏꯉꯝ, ꯉꯁꯤꯗꯤꯅꯦ ꯑꯩꯈꯣꯏ ꯈꯨꯜꯒꯤ ꯐꯛꯂꯥꯡ ꯋꯥꯏ ꯇꯩꯕꯒꯤ ꯊꯧꯔꯝ ꯑꯗꯨꯁꯨ ꯃꯄꯨꯡ ꯐꯥꯅ ꯂꯣꯏꯁꯤꯟꯈ꯭ꯔꯦ꯫ ꯑꯗꯨꯒꯅꯦ ꯏꯕꯨꯡꯉꯣ, ꯑꯩꯅ ꯅꯨꯡꯉꯥꯏꯔꯤꯕꯁꯤꯒꯤ ꯄꯥꯎ ꯑꯁꯤꯕꯨ ꯅꯪꯕꯨ ꯇꯥꯅꯤꯡꯗꯕ꯭ꯔꯥꯅꯦ? ꯇꯨꯃꯤꯟꯅ ꯂꯩꯔꯤꯕꯗꯨꯕꯨ ꯏꯄꯥꯒꯤ ꯏꯕꯨꯡꯉꯣ ꯂꯥꯏꯉꯝ?" ꯂꯥꯏꯉꯝ ꯅꯨꯡꯁꯨꯛ ꯅꯨꯡꯖꯥꯅꯕ ꯃꯥꯏꯊꯣꯡ ꯄꯨꯅ ꯃꯄꯥꯗ, "ꯄꯥꯕ, ꯀꯔꯤ ꯅꯨꯡꯉꯥꯏꯕ ꯄꯥꯎꯅꯣ ꯄꯥꯕ?" "ꯑꯇꯩ ꯅꯠꯇꯦꯗ ꯏꯄꯥꯒꯤ ꯏꯕꯨꯡꯉꯣ ꯂꯥꯏꯉꯝ꯫ ꯉꯁꯤ ꯅꯨꯃꯤꯗꯥꯡ ꯋꯥꯏꯔꯝ ꯊꯕꯛ ꯂꯣꯏꯔꯕ ꯃꯇꯨꯡ ꯌꯨꯝꯗ ꯀꯥꯔꯛꯄꯗ ꯏꯕꯦꯝꯃ ꯊꯔꯃꯤꯡꯂꯥꯗꯣ ꯂꯝꯕꯤꯗ ꯊꯦꯡꯅꯩꯅꯦ꯫" "ꯀꯔꯤ ꯍꯥꯏꯕ ꯄꯥꯕ? ꯊꯔꯃꯤꯡꯂꯥ ꯊꯦꯡꯅꯩꯌꯦ?" "ꯊꯔꯃꯤꯡꯂꯥꯗꯣ ꯊꯦꯡꯅꯔꯤꯕꯅꯤ꯫ ꯑꯩ ꯎꯕꯗ ꯃꯍꯥꯛꯇꯤ ꯏꯀꯥꯏꯗꯨꯅ ꯃꯃꯥꯏ ꯅꯣꯟꯊꯗꯨꯅ ꯆꯠꯂꯤ꯫ ꯑꯩꯅ, 'ꯏꯕꯦꯝꯃ, ꯀꯔꯥꯏꯗ ꯆꯠꯂꯨꯕꯅꯣ?' ꯍꯥꯏꯗꯨꯅ ꯍꯪꯕꯗ, 'ꯑꯃꯥꯏꯕ, ꯑꯩ ꯊꯕꯛ ꯑꯃ ꯆꯠꯆꯔꯨꯕꯅꯤ' ꯍꯥꯏꯗꯨꯅ ꯈꯣꯟ ꯅꯧꯅ ꯈꯨꯝꯃꯛꯏꯅꯤ꯫ ꯑꯩꯁꯨ ꯃꯈꯥ ꯇꯥꯕꯗꯤ ꯍꯪꯍꯧꯗ꯭ꯔꯦ꯫ ꯑꯗꯨꯝ ꯃꯍꯥꯛ ꯒꯝ ꯒꯝ ꯊꯥꯡꯅ ꯃꯝꯁꯤꯜꯂꯛꯄꯗꯨꯗ ꯆꯠꯈ꯭ꯔꯦ ꯀꯤ ꯄꯥꯈꯠꯅ꯫ ꯑꯗꯨꯕꯨ ꯄꯥꯕ, ꯃꯍꯥꯛꯄꯨ ꯅꯍꯥꯟ ꯃꯈꯩ ꯀꯔꯥꯏꯗ ꯂꯩꯕꯖꯥꯠꯅꯣ?" "ꯈꯪꯗꯦꯅꯦ ꯑꯩꯁꯨ꯫ ꯑꯩꯅ ꯃꯣꯏ ꯌꯨꯝꯊꯪꯅꯕ ꯂꯩꯔꯤꯕ ꯊꯕꯛ ꯁꯨꯕ ꯂꯥꯛꯂꯤꯕ ꯃꯤꯁꯤꯡꯗ ꯍꯪꯕꯗ, ꯅꯨꯃꯤꯠ ꯈꯔꯅꯤꯒꯤ ꯃꯃꯥꯡꯗꯒꯤ ꯃꯈꯣꯏ ꯌꯨꯝꯗꯨꯗ ꯂꯩꯇ꯭ꯔꯦ, ꯀꯗꯥꯏꯗ ꯆꯠꯈꯤꯕꯅꯣ ꯍꯥꯏꯕꯗꯨꯗꯤ ꯈꯪꯗꯦ ꯍꯥꯏꯗꯅ ꯍꯥꯏꯕꯗꯒꯤ ꯑꯩꯁꯨ ꯅꯨꯡꯉꯥꯏꯇꯅ ꯂꯩꯔꯝꯕꯅꯤ꯫ ꯑꯗꯨꯕꯨ ꯅꯨꯃꯤꯗꯥꯡ ꯋꯥꯏꯔꯝꯗꯨꯗ ꯀꯣꯛ ꯊꯦꯡꯖꯤꯟꯅꯔꯨꯔꯦ꯫ ꯀꯔꯤꯁꯨ ꯈꯟꯒꯅꯨ ꯏꯕꯨꯡꯉꯣ, ꯃꯃꯥꯒꯤ ꯃꯄꯥꯝꯗꯒꯨꯝꯕ ꯂꯩꯔꯝꯒꯗꯕ ꯃꯥꯜꯂꯤ꯫ ꯑꯋꯥꯡꯒꯤ ꯈꯨꯟꯌꯥꯏ ꯁꯣꯝꯗꯒꯤꯅꯤꯅ ꯃꯃꯥꯒꯤ ꯃꯄꯥꯝꯗꯣ꯫ ꯑꯗꯨꯗ ꯃꯃꯥꯁꯨ ꯃꯄꯥꯁꯨ ꯃꯁꯥ ꯉꯝꯗꯦ ꯍꯥꯏꯕꯗꯨꯗ, ꯑꯗꯨꯗ ꯃꯇꯝ ꯈꯔ ꯂꯩꯔꯝꯃꯁꯨ ꯌꯥꯏ꯫ ꯅꯪꯅꯅꯦ, ꯍꯌꯦꯡꯒꯤ ꯅꯨꯃꯤꯠꯇ ꯐꯖꯅ ꯆꯠꯂꯒ ꯄꯨꯛꯅꯦꯜ ꯄꯥꯎꯃꯤꯟꯅꯗꯅ ꯎꯅꯔꯨꯁꯨꯀꯣ꯫ ꯌꯥꯝꯅ ꯋꯥꯖꯔꯕꯅꯤ ꯅꯨꯄꯤ ꯃꯆꯥꯗꯣ꯫ ꯏꯄꯥꯒꯤ ꯍꯥꯏꯕꯕꯨ ꯏꯄꯥꯒꯤ ꯂꯥꯏꯉꯝ꯫ ꯅꯤꯄꯥ ꯊꯣꯛꯎ, ꯅꯤꯄꯥ ꯊꯣꯛꯎꯀꯣ꯫ ꯏꯇꯦ ꯏꯇꯦ ꯇꯧꯒꯅꯨ꯫ ꯅꯤꯄꯥ ꯑꯣꯏꯔꯕꯗꯤ ꯅꯤꯄꯥ ꯊꯣꯛꯀꯗꯕꯅꯤ꯫ ꯄꯥꯡꯒꯜ ꯁꯣꯟꯖꯕꯤ, ꯈꯣꯟꯅꯧꯕꯤ, ꯋꯥꯍꯩ ꯍꯧꯗꯣꯛ ꯉꯝꯗꯕꯤ ꯅꯨꯄꯤ ꯏꯆꯥꯅꯤ, ꯑꯗꯨꯁꯨ ꯂꯩꯁꯥ ꯃꯆꯥ꯫ ꯋꯥꯈꯜ ꯃꯨꯟꯅ ꯈꯜꯂꯨ, ꯅꯤꯄꯥ ꯊꯣꯛꯎꯀꯣ ꯏꯕꯨꯡꯉꯣ ꯂꯥꯏꯉꯝ꯫ ꯃꯄꯥꯅ ꯍꯥꯏꯔꯝꯂꯤꯕꯗꯤ ꯃꯃꯧ ꯅꯨꯄꯤ ꯄꯥꯝꯂꯦ ꯍꯥꯏꯕꯒꯤ ꯏꯪꯒꯤꯠꯀꯨꯝꯕꯅꯤ ꯄꯤꯕ꯫ ꯃꯆꯥꯁꯤꯅ ꯆꯍꯤ ꯑꯉꯥꯡ ꯑꯣꯏꯖꯔꯕꯁꯨ ꯄꯥꯈꯪ ꯁꯥꯔꯦ, ꯌꯥꯡ ꯌꯥꯡ ꯐꯥꯔꯛꯄꯒꯤ ꯁꯑꯣꯡ ꯁꯕꯥꯟꯗ ꯑꯣꯏꯔꯕꯅꯤꯅ ꯃꯆꯥ ꯃꯊꯟꯇꯒ ꯄꯣꯛꯄꯅꯤ꯫ ꯃꯃꯧ ꯍꯥꯏꯕꯗꯣ ꯃꯈꯣꯏꯁꯨ ꯄꯥꯝꯂꯛꯂꯤꯕ ꯂꯥꯏꯉꯝꯅ, "ꯑꯁ, ꯑꯩꯈꯣꯏ ꯄꯥꯕꯁꯤꯃꯀꯣ, ꯑꯩꯗꯤ ꯏꯀꯥꯏꯗ, ꯑꯩꯕꯨ ꯆꯠꯂꯒ ꯍꯪꯉꯨꯒꯗ꯭ꯔꯅꯦ ꯍꯌꯦꯡꯁꯤ?" "ꯍꯣꯏꯗ, ꯅꯤꯄꯥꯅꯕꯨ ꯑꯩꯅ ꯑꯁꯨꯛ ꯊꯃꯣꯏ ꯁꯦꯡꯅ ꯅꯨꯡꯁꯤꯔꯤꯁꯤꯕꯨ ꯍꯌꯦꯡ ꯆꯠꯂꯒ ꯀꯔꯤ ꯀꯝꯗꯧꯔꯤꯕꯅꯣ ꯍꯥꯏꯕꯗꯨꯗꯤ ꯍꯪꯂꯨꯕ ꯌꯥꯏꯗꯅ ꯑꯩꯁꯨ꯫" "ꯌꯥ!" ꯍꯥꯏꯗꯅ ꯃꯊꯟꯇꯒ ꯅꯨꯡꯉꯥꯏꯗꯨꯅ ꯐ꯭ꯔꯤꯡ ꯐ꯭ꯔꯤꯡ ꯆꯣꯡ, ꯐ꯭ꯔꯤꯡ ꯐ꯭ꯔꯤꯡ ꯀꯥꯎꯏ ꯀꯥꯗꯨꯗ꯫ "ꯑꯩꯒꯤ ꯅꯤꯡꯖꯕ ꯃꯥꯏ ꯄꯥꯛꯂꯦ" ꯍꯥꯏ꯫ ꯃꯇꯝ ꯑꯁꯤꯗ ꯑꯃꯨꯛ ꯆꯥꯛꯈꯨꯝ ꯑꯗꯣꯝꯗꯒꯤ ꯄꯔꯞ ꯄꯔꯞ ꯆꯦꯟꯁꯤꯜꯂꯛꯏ ꯃꯌꯣꯝꯕꯤꯗꯨ꯫ "ꯀꯩꯗꯧꯔꯒꯦ ꯑꯉꯥꯎꯕ? ꯏꯁ, ꯏꯃꯥꯁꯨ ꯄꯥꯈꯠꯍꯧꯔꯕꯅꯤ, ꯅꯪꯕꯨ ꯀꯩꯗꯧꯔꯤꯕꯅꯣ? ꯐ꯭ꯔꯪ ꯐ꯭ꯔꯪꯒ ꯆꯣꯡꯂꯤꯕꯗꯨꯗ?" "ꯏꯃꯥꯒꯤ ꯏꯕꯨꯡ ꯂꯥꯏꯉꯝ, ꯅꯪꯗꯤ ꯀꯩꯗꯧꯔꯦ?" ꯂꯨꯁꯤꯁꯨ ꯆꯦꯟꯁꯤꯜꯂꯛꯏ꯫ "ꯑꯁ ꯏꯃꯥ, ꯀꯔꯤꯁꯨ ꯇꯧꯗꯦꯕ꯫ ꯅꯈꯣꯏꯅ ꯃꯔꯣꯜ ꯑꯃ ꯏꯅꯤꯡꯇꯝꯅ ꯁꯣꯔ ꯍꯣꯟ ꯐꯥꯎ ꯌꯥꯔꯛꯑꯣꯏꯗꯧꯔꯤ ꯈꯔ ꯂꯩꯔꯦ꯫ ꯃꯈꯣꯜ ꯊꯣꯛꯏ ꯀꯩꯗꯧꯔꯒꯦ? ꯈꯅꯥꯎꯕꯨ ꯅꯨꯡꯉꯥꯏꯇ꯭ꯔꯕ꯭ꯔꯥ ꯍꯥꯏꯗꯨꯅ ꯍꯪꯉꯛꯀꯗꯧꯔꯤꯅꯦ꯫ ꯃꯁꯤꯒꯤ ꯅꯤꯄꯥ ꯃꯆꯥꯁꯤꯗꯤꯅꯦ꯫ ꯏꯕꯦꯝꯃ, ꯂꯥ, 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 ꯆꯥꯛꯈꯨꯝꯗ ꯑꯦꯟꯁꯥꯡ ꯁꯦꯝꯃꯨꯔꯁꯤ" ꯍꯥꯏꯗꯨꯅ ꯂꯨꯁꯤꯗ ꯆꯠꯈ꯭ꯔꯦ꯫ ꯄꯔꯞ ꯄꯔꯞ ꯆꯪꯁꯤꯜꯂꯛꯏ ꯃꯌꯣꯝꯕꯤꯗꯣ꯫ ꯑꯗꯨꯒ ꯂꯥꯏꯉꯝꯒꯤ ꯃꯀꯣꯛ ꯑꯗꯨꯗ ꯆꯣꯡꯈꯠꯂꯒ ꯀꯣꯛꯁꯤꯅ ꯀꯣꯛꯈꯠꯂꯤ꯫ ꯂꯥꯏꯉꯝ, "ꯑꯁ, ꯅꯥꯏꯅꯦꯍꯦ, ꯃꯁꯤꯒꯤ ꯄꯤꯛꯇ꯭ꯔꯨꯁꯤꯗꯤ ꯆꯣꯡꯈꯠꯂꯒ ꯀꯛꯁꯤꯅꯒ ꯈꯠꯂꯤꯌꯦ꯫ ꯍꯧꯅꯨꯀꯣ ꯅꯪ꯫ ꯈꯨꯇꯨꯝ ꯇꯥꯁꯤꯜꯂꯒ ꯅꯄꯥꯝꯕꯣꯝꯗꯨ ꯊꯤꯜꯂꯕꯗꯤ ꯅꯃꯥ ꯀꯧꯗꯅ ꯀꯞꯆꯁꯤꯅꯤ꯫ ꯃꯦ, ꯊꯤꯟꯕꯤꯔꯣꯅꯦ" ꯍꯥꯏꯔꯒ ꯅꯣꯛꯇꯅ ꯆꯥꯛꯈꯨꯝ ꯑꯗꯣꯝꯗ ꯆꯦꯟꯁꯤꯟꯈ꯭ꯔꯦ꯫ "ꯅꯪ ꯈꯪꯒꯅꯤꯕ ꯅꯪ ꯍꯌꯦꯡ꯫ ꯈꯨꯇꯨꯝꯗꯨꯅ ꯅꯪ ꯅꯄꯥꯝꯕꯣꯝꯗꯣ ꯊꯤꯟꯒꯦꯕ" ꯍꯥꯏꯔꯦ꯫ ꯂꯥꯏꯉꯝ ꯑꯗꯨꯁꯨ ꯋꯥꯈꯜ ꯅꯨꯡꯉꯥꯏꯅ ꯃꯍꯥꯛꯀꯤ ꯈꯨꯠꯁꯤ ꯑꯀꯣꯟꯕꯗꯨꯒꯤ ꯃꯔꯝꯗ ꯌꯥꯎꯔꯤꯕꯗꯣ ꯉꯁꯤꯗꯤ ꯃꯍꯥꯛ ꯄꯥꯔꯝꯃꯤ꯫ ꯃꯃꯨꯠ ꯁꯦꯡꯅ ꯊꯋꯥꯏ ꯆꯪꯅ ꯄꯥꯔꯝꯃꯤ꯫ ꯅꯨꯃꯤꯗꯥꯡꯒꯤ ꯃꯇꯝ ꯃꯄꯨꯡ ꯐꯥꯅ ꯑꯣꯏꯁꯤꯟꯈ꯭ꯔꯦ꯫ ꯑꯍꯤꯡ ꯆꯕꯨꯛꯀꯤ ꯃꯇꯝ ꯍꯥꯏꯕꯗꯨ ꯌꯧꯁꯤꯜꯂꯛꯂꯦ꯫ ꯑꯍꯤꯡ ꯆꯕꯨꯛꯀꯤ ꯃꯇꯝ ꯑꯁꯤꯗ ꯑꯁꯣꯝꯅ ꯄꯨꯔꯦꯜ ꯈꯨꯟꯗ ꯈꯨꯂꯥꯛꯄꯝꯅ ꯊꯥꯗꯣꯛꯂꯤꯕ ꯃꯅꯥꯏ ꯑꯇꯣꯞꯄ ꯑꯅꯤ ꯄꯥꯂꯤ ꯇꯥꯔꯤꯕꯗꯨꯅ ꯂꯥꯞꯅ ꯁꯝꯕꯜꯒꯤ ꯃꯔꯨꯝꯗꯒꯤ ꯂꯣꯠꯅ ꯌꯦꯡꯂꯤ꯫ ꯅꯨꯃꯤꯗꯥꯡꯅꯤꯅ ꯊꯥꯕꯜꯒꯤ ꯃꯉꯥꯜꯗꯨꯗꯅꯤ ꯃꯈꯣꯏꯅ ꯎꯔꯤꯕ꯫ ꯁꯪ ꯑꯗꯨꯒꯤ ꯃꯅꯨꯡꯗ ꯃꯤ ꯂꯥꯡ ꯋꯥꯔꯤ ꯁꯥꯟꯅꯕꯒꯤ ꯃꯈꯣꯜ ꯈꯔ ꯈꯖꯤꯛꯇꯤ ꯇꯥꯏ꯫ ꯑꯃꯅ, "ꯏꯇꯥꯎ, ꯃꯁꯤꯕꯨ ꯆꯪꯁꯤꯜꯂꯒ ꯌꯦꯡꯉꯨꯁꯤꯔꯅꯤ꯫ ꯋꯥꯔꯤ ꯁꯥꯟꯅꯕꯒꯨꯝ ꯀꯅꯥꯒꯨꯝꯕ ꯈꯔ ꯂꯩꯕ ꯖꯥꯠꯂꯣ ꯁꯪ ꯑꯁꯤꯗ? ꯍꯩ, ꯅꯪꯅ ꯃꯔꯣꯜ ꯑꯃ ꯉꯥꯏꯈꯣ ꯍꯩ꯫ ꯁꯪꯁꯤꯒꯤ ꯃꯅꯨꯡꯗ ꯆꯪꯉꯨꯒꯗ꯭ꯔꯅꯤ ꯍꯦꯛꯇ?" ꯃꯊꯟꯇ ꯂꯩꯕ ꯀꯩꯁꯨ ꯑꯣꯏꯔꯝꯂꯣꯏ꯫ ꯑꯇꯣꯞꯄ ꯑꯁꯣꯝꯒꯤ ꯅꯨꯄꯤ ꯑꯉꯥꯡꯁꯤꯡ ꯂꯥꯛꯇꯨꯅ ꯍꯌꯦꯡ ꯑꯅꯥꯕꯗꯣ ꯈꯔ ꯉꯟꯅ ꯌꯦꯡꯕꯤꯌꯨ ꯍꯥꯏꯗꯅ ꯋꯥꯔꯤ ꯁꯥꯟꯅꯔꯝꯕꯁꯨ ꯌꯥꯏ꯫ ꯍꯦꯔꯥ, ꯅꯪꯁꯨ ꯑꯣꯟꯊꯣꯛ ꯊꯣꯛꯄ꯫ ꯉꯁꯥꯏꯗꯒꯤ ꯑꯩꯈꯣꯏꯅ ꯅꯨꯃꯤꯗꯥꯡ ꯋꯥꯏꯔꯝꯗꯒꯤ ꯌꯦꯡꯂꯛꯂꯤꯕꯁꯤ ꯃꯤ ꯑꯃꯠꯇ ꯃꯍꯥꯛꯀꯤ ꯁꯪꯂꯦꯟꯁꯤꯗ ꯆꯪꯈꯤꯕꯁꯨ ꯎꯗꯦ꯫ ꯑꯗꯨꯕꯨ ꯍꯥꯏ ꯋꯥꯅꯤ ꯅꯪꯕꯣ, ꯀꯃꯥꯏꯅ ꯆꯪꯁꯤꯜꯂꯨꯒꯗꯣꯏꯅꯣ ꯍꯥꯏꯕꯅꯤ? ꯀꯅꯥꯅ ꯈꯪꯒꯅꯤꯒꯦ, ꯑꯍꯜ ꯍꯅꯨꯕꯤ ꯍꯥꯏꯕꯁꯤꯗꯤ? ꯑꯍꯜ ꯑꯣꯏꯁꯤꯜꯂꯛꯄꯒꯤ ꯄꯦꯡ ꯆꯣꯏꯕꯁꯨ ꯌꯥꯎꯏ, ꯃꯊꯟꯇ ꯋꯥꯒ ꯄꯨꯡꯉꯥꯡ ꯉꯥꯡꯗꯨꯅ ꯃꯤ ꯑꯃꯒ ꯋꯥꯔꯤ ꯁꯥꯟꯅꯕꯒꯨꯝ ꯇꯧꯕꯁꯨ ꯀꯣꯡꯒꯥꯏꯅꯤꯅꯦ꯫ ꯅꯈꯣꯏꯒꯤ ꯅꯕꯣꯛ ꯂꯩꯈꯤꯗꯕꯗꯨꯁꯨ ꯃꯔꯛ ꯑꯃ ꯇꯧꯔꯤꯕꯗꯨꯗꯤ꯫ ꯅꯪꯅ ꯃꯔꯣꯜ ꯑꯃ ꯅꯨꯃꯤꯗꯥꯡꯁꯤꯗ ꯑꯁꯤ ꯑꯅꯥꯒ ꯄꯜꯂꯛꯀꯅꯨꯀꯣ, ꯃꯤꯍꯨꯜ ꯊꯥꯍꯨꯜꯒ ꯁꯨꯗꯦ꯫ ꯅꯇꯨꯡꯗ ꯂꯩꯔꯦ ꯇꯨ ꯍꯥꯏꯗꯨꯅ ꯑꯅꯤ ꯑꯗꯨ ꯐꯥꯒꯤ ꯇꯧꯅꯗꯨꯅ ꯍꯤ ꯍꯤ ꯅꯣꯛ꯫ ꯃꯈꯣꯏ ꯃꯈꯣꯜꯗꯨ ꯈꯔ ꯐꯥꯊꯍꯧꯗ꯭ꯔꯦ, ꯈꯟꯊꯍꯧꯗ꯭ꯔꯦ꯫ ꯃꯈꯣꯏꯅ ꯅꯣꯛꯄꯒꯤ ꯃꯈꯣꯜꯗꯨ ꯁꯪꯂꯦꯟ ꯑꯗꯨꯗ, ꯁꯪ ꯃꯆꯥ ꯑꯗꯨꯗ ꯂꯩꯔꯤꯕ ꯍꯅꯨꯕꯤ ꯑꯗꯨ ꯇꯥꯔ ꯃꯥꯜꯂꯦ꯫ ꯋꯥ ꯉꯥꯡꯂꯝꯕ ꯂꯥꯡꯂꯝꯕꯗꯨ ꯆꯞ ꯂꯦꯞꯄꯦ꯫ "ꯑꯦ, ꯉꯥꯏꯈꯣꯅꯦ ꯅꯪꯕꯨ꯫ ꯏꯕꯥꯅꯤꯅ ꯍꯧꯖꯤꯛ ꯂꯥꯡꯕꯗꯨꯕꯨ ꯇꯥꯈ꯭ꯔꯕ ꯖꯥꯠꯂꯥ?" ꯋꯥ ꯉꯥꯡꯂꯝꯕ, ꯃꯊꯣꯝꯇ ꯋꯥꯔꯤ ꯁꯥꯟꯅꯕꯒꯨꯝ ꯇꯧꯔꯝꯕꯗꯨ ꯆꯞ ꯂꯦꯞꯈ꯭ꯔꯦꯅꯦ꯫ "ꯍꯩ, ꯄꯪꯒꯅꯨ꯫ ꯂꯥꯎ, ꯑꯩꯈꯣꯏ ꯃꯐꯝ ꯑꯁꯤꯗꯒꯤ ꯍꯣꯡꯂꯒ ꯉꯁꯥꯏꯗꯒꯤ ꯑꯋꯥꯡꯗ ꯂꯩꯔꯤꯕꯁꯤ ꯈꯥ ꯑꯁꯣꯝꯗ ꯑꯣꯏꯅ ꯂꯩꯔꯨꯁꯤꯔꯣ?" ꯑꯅꯤ ꯑꯗꯨ ꯃꯐꯝꯗꯨꯗꯒꯤ ꯁꯤꯠ ꯁꯤꯠꯇꯅ ꯈꯥ ꯊꯪꯕ ꯁꯪꯕꯜ ꯑꯁꯣꯝꯗ ꯑꯣꯏꯅ ꯂꯨꯝꯂꯒ ꯂꯩꯈ꯭ꯔꯦ꯫ ꯍꯥꯏꯕꯒ ꯇꯧꯕꯒ ꯁꯪꯂꯦꯟ ꯃꯆꯥ ꯈꯥꯡꯄꯣꯛ ꯁꯪ ꯑꯗꯨꯗꯒꯤ ꯃꯈꯨꯠꯇ ꯂꯥꯔꯇꯦꯟ ꯊꯥꯎꯃꯩ ꯃꯨꯁꯤ ꯃꯨꯁꯤ ꯉꯥꯟꯕ ꯑꯃ ꯄꯥꯏꯔꯒ ꯑꯍꯜ ꯍꯅꯨꯕꯤꯗ ꯊꯣꯛꯂꯛꯏ꯫ ꯆꯩꯁꯨꯒ ꯁꯨꯔꯤ꯫ ꯊꯣꯔꯛꯂꯤꯕꯁꯦ ꯃꯁꯥꯁꯦ ꯇꯒꯠ ꯇꯒꯠ ꯇꯦꯛꯄꯒꯨꯝ ꯇꯧ, ꯃꯈ꯭ꯋꯥꯡ ꯀꯣꯜꯂꯤ ꯀꯣꯜꯂꯤ ꯇꯧꯖꯔꯕꯁꯦ꯫ "ꯀꯅꯥ ꯀꯅꯥꯅꯣ ꯍꯧꯖꯤꯛꯇ ꯅꯣꯛꯈꯤꯔꯤꯕꯗꯣ? ꯑꯩ ꯀꯅꯥꯅꯣ ꯈꯪꯂꯕ꯭ꯔꯣ? ꯂꯥꯏ ꯑꯣꯏꯔꯕꯁꯨ ꯃꯤ ꯑꯣꯏꯔꯕꯁꯨ ꯊꯠꯂꯨꯔ ꯅꯣꯏ꯫ ꯅꯊ꯭ꯋꯥꯏ ꯅꯃꯤꯗꯣ ꯐꯥꯖꯤꯜꯂꯨ ꯍꯥꯏꯕ꯭ꯔꯣ? ꯑꯩꯕꯨ ꯎꯁꯤꯠꯇꯕ꯫ ꯈꯨꯂꯥꯛꯄꯗ ꯇꯥꯛꯂꯒ ꯃꯤ ꯑꯣꯏꯔꯕꯁꯨ ꯋꯥꯔꯛꯍꯜꯂꯨꯔꯣ?" ꯏꯃꯨꯡꯗ ꯑꯃꯨꯛ ꯆꯪꯈ꯭ꯔꯦ꯫ ꯅꯤꯄꯥ ꯑꯅꯤꯗꯨ ꯃꯨꯟꯅ ꯃꯨꯟꯅ ꯌꯦꯡꯉꯤ꯫ "ꯑꯩꯅ ꯍꯥꯏꯗ꯭ꯔꯥ? ꯑꯋꯥꯡ ꯊꯪꯕꯗꯒꯤ ꯈꯥ ꯊꯪꯕ ꯁꯣꯝꯗ ꯍꯣꯡꯂꯛꯁꯤ ꯍꯥꯏꯗ꯭ꯔꯥ? ꯑꯩꯅ ꯍꯥꯏꯗ꯭ꯔꯣ? ꯑꯋꯥꯡ ꯊꯪꯕꯁꯤꯗ ꯁꯨꯃꯛ ꯂꯩꯔꯝꯂꯕꯗꯤ ꯅꯨꯡꯉꯥꯏꯅꯤꯅꯦꯁꯦ꯫ ꯑꯁ, ꯅꯪ ꯁꯨꯃ ꯌꯥꯔꯦ꯫ ꯑꯗꯨꯕꯨ ꯍꯧꯖꯤꯛ ꯊꯣꯛꯂꯛꯈꯤꯕ ꯑꯍꯜ ꯑꯗꯨ ꯃꯄꯥꯡꯒꯜ ꯈꯔ ꯈꯖꯤꯛ ꯀꯟꯕꯒꯨꯝ ꯇꯧ꯫ ꯅꯍꯥꯟꯗꯤ ꯆꯩꯁꯨꯒ ꯁꯨꯔꯒ ꯂꯥꯛꯈꯤꯕꯅꯤꯅꯦ ꯈꯨꯂꯥꯛꯄ ꯃꯅꯤꯒꯤ ꯃꯌꯨꯝꯗꯗꯤ꯫ ꯑꯁ, ꯅꯪꯅ ꯃꯔꯣꯜ ꯑꯃ ꯆꯩꯁꯨ ꯁꯨꯗ꯭ꯔꯕꯁꯨ ꯑꯗꯨꯃꯛ ꯆꯠꯄ ꯉꯝꯃꯦꯁꯦ ꯍꯥꯟꯅꯗꯒꯤ ꯈꯪꯅꯔꯕ ꯋꯥꯅꯤ꯫ ꯑꯩ ꯂꯥꯏꯔꯣꯏꯗꯧꯔꯤꯕ ꯍꯅꯨꯕꯤꯅꯤꯀꯣ꯫ ꯑꯩꯈꯣꯏ ꯄꯥꯈꯪꯅꯤ ꯀꯥꯏꯗꯅ ꯆꯪꯂꯒ ꯍꯅꯨꯕꯤꯁꯤꯗꯒ ꯙꯞꯀ ꯇꯧꯔꯨꯕ ꯌꯥꯔꯣꯏ꯫ ꯃꯁꯥꯁꯤ ꯇꯤꯛ ꯇꯤꯛ ꯂꯥꯎꯅ ꯑꯗꯨꯝ ꯈꯣꯡꯄꯥꯛꯅꯒ ꯀꯥꯎꯊꯔꯛꯂꯕꯗꯤ ꯐꯅ ꯁꯥꯡꯅ ꯄꯥꯏꯊꯣꯛꯀꯅꯤꯅꯦ꯫ ꯑꯅꯤꯗꯣ ꯍꯥꯏꯅ ꯍꯥꯏꯅꯗ꯭ꯔ ꯅꯨꯃꯤꯗꯥꯡꯁꯤꯃ ꯂꯣꯠꯅ ꯇꯨꯞꯅ ꯃꯃꯤꯠ ꯀꯨꯞꯊꯅ ꯌꯦꯡꯉꯤ ꯍꯅꯨꯕꯤꯗꯣ꯫ ꯅꯍꯥ ꯍꯥꯏꯔꯦꯗꯅ ꯑꯍꯤꯡ ꯆꯕꯣꯛꯀꯤ ꯃꯇꯝ ꯈꯔ ꯂꯥꯟꯊꯔꯛꯄ ꯄꯨꯡ 1ꯒ ꯇꯥꯁꯤꯜꯂꯛꯄ ꯃꯇꯝ ꯑꯗꯨ ꯐꯥꯎꯕ ꯌꯦꯡꯂꯝꯂꯒ ꯃꯈꯣꯏꯗꯨ ꯈ꯭ꯔꯣꯛ ꯈ꯭ꯔꯣꯛ ꯅꯥꯀꯣꯡ ꯃꯈꯥ ꯊꯪꯕ ꯁꯪꯕꯜ ꯃꯔꯨꯝ ꯑꯗꯨꯗ ꯇꯨꯝꯊꯣꯛꯈ꯭ꯔꯕ ꯑꯣꯏꯔꯦ ꯉꯥꯗꯅ꯫ ꯃꯇꯝ ꯑꯁꯤꯗ ꯑꯍꯜ ꯑꯗꯨꯅ ꯃꯍꯥꯛ ꯍꯤꯡꯆꯥꯕꯤꯁꯤꯡ ꯑꯗꯨ ꯁꯥꯐꯣꯡꯂꯛꯇꯅ ꯁꯪ ꯑꯗꯨꯒꯤ ꯃꯅꯨꯡ ꯑꯗꯨꯗ ꯎꯔꯥꯎ ꯊꯔꯥꯎꯗꯨꯅ ꯁꯪ ꯑꯗꯨ ꯈꯥ ꯋꯥꯡ ꯊ꯭ꯔꯣꯛ ꯊ꯭ꯔꯣꯛ ꯅꯣꯝꯗꯨꯅ ꯆꯤꯡꯂꯤꯕ, ꯇꯝꯅꯔꯥꯏ ꯁꯛꯂꯤꯕ, ꯍꯤ ꯍꯤ ꯍꯥꯏꯗꯨꯅ ꯍꯤꯡꯆꯥꯕꯤꯁꯤꯡ ꯑꯁꯤꯅ ꯃꯄꯥꯜ ꯊꯣꯛꯀꯗꯕꯒꯤ ꯈꯨꯟꯖꯥꯁꯤꯡ ꯑꯁꯤꯕꯨ ꯆꯥꯒꯗꯕꯒꯤ ꯀꯟꯅ ꯍꯣꯠꯅꯔꯤ꯫ ꯑꯍꯜꯒꯤ ꯃꯇꯝ ꯑꯣꯏꯔꯕ ꯍꯤꯡꯆꯥꯕꯤ ꯑꯔꯣꯡꯂꯥ ꯑꯁꯤꯅ ꯍꯤꯡꯆꯥꯕ ꯍꯤꯡꯆꯥꯕꯤꯁꯤꯡ ꯑꯗꯨꯕꯨ ꯃꯍꯥꯛꯅ ꯐꯥꯖꯤꯟ ꯄꯨꯟꯁꯤꯟꯗꯨꯅ ꯊꯝꯅꯕ ꯍꯣꯠꯅꯔꯤ꯫ ꯑꯗꯨꯕꯨ ꯌꯥꯔꯛꯇ꯭ꯔꯦ꯫ ꯂꯥꯏꯒꯤ ꯃꯆꯤꯟꯖꯥꯛ ꯊꯥꯗ꯭ꯔꯕꯗꯤ ꯉꯥꯡꯅ ꯁꯛꯅꯕ ꯌꯥꯗꯦ ꯍꯥꯏꯕꯗꯨꯅꯤ ꯇꯧꯔꯤꯕ꯫ ꯍꯤꯡꯆꯥꯕꯤ ꯑꯔꯣꯡꯂꯥꯗꯨ ꯈꯥꯡꯂꯛꯇꯨꯅ ꯂꯩꯕ ꯉꯝꯗꯕꯗꯒꯤ ꯃꯍꯥꯛꯀꯤ ꯈꯥꯡꯄꯣꯛ ꯁꯪꯗꯨꯒꯤ ꯃꯅꯨꯡꯗꯒꯤ ꯊꯣꯔꯛꯏ꯫ ꯃꯇꯨꯡꯗꯨꯗ ꯍꯤꯡꯆꯥꯕꯤ ꯇꯝꯕꯤ ꯁꯛꯇꯝ ꯁꯑꯣꯡ ꯀꯤꯔꯕꯤꯁꯤꯡ ꯑꯗꯨ ꯊꯣꯔꯛꯏ꯫ "ꯃꯤꯅꯝ ꯅꯝꯃꯤ, ꯃꯤꯅꯝ ꯅꯝꯃꯤ꯫ ꯀꯗꯥꯏꯗꯒꯤ ꯃꯤꯅꯝꯅꯣ? ꯑꯩꯒꯤ ꯇꯨꯡ ꯏꯟꯅꯔꯛꯎ, ꯑꯩꯒꯤ ꯇꯨꯡ ꯏꯟꯅꯔꯛꯎ꯫ ꯑꯩꯒꯤ ꯃꯅꯝ ꯅꯝꯒꯗꯕ ꯃꯉꯥꯏꯔꯦ ꯁ꯭ꯋꯥꯏꯁꯤꯗ꯫ ꯂꯥꯎ, ꯈꯨꯜ ꯑꯁꯣꯝꯗ ꯆꯠꯂꯨꯁꯤ ꯂꯥꯎ꯫ ꯑꯗꯨꯒ ꯅꯈꯣꯏꯅ ꯆꯪꯅꯤꯡꯉꯤ ꯍꯥꯏꯕ ꯌꯨꯝꯊꯣꯡꯗꯨꯗ ꯆꯪꯗꯨꯅ ꯅꯈꯣꯏꯅ ꯆꯥꯅꯤꯡꯕ ꯇꯥꯏꯕꯪ ꯃꯤ ꯑꯗꯨ ꯆꯥꯒꯗꯕꯅꯤ꯫ ꯉꯁꯤꯅ ꯑꯔꯣꯏꯕꯅꯤ꯫ ꯃꯇꯨꯡꯗ ꯅꯤꯡꯉꯥꯏ ꯇꯧꯔꯛꯄ ꯌꯥꯔꯣꯏ꯫ ꯉꯁꯤ ꯅꯕꯨꯛ ꯄꯦꯟꯅ ꯆꯥꯍꯧꯔꯣ" ꯍꯥꯏꯅ ꯍꯤꯡꯆꯥꯕꯤ ꯑꯔꯣꯡꯂꯥ ꯄꯨꯊꯣꯛꯇꯨꯅ ꯆꯠꯈ꯭ꯔꯦ꯫ ꯍꯤꯡꯆꯥꯕꯤ ꯍꯤꯡꯆꯥꯕꯤꯁꯨ ꯉꯣꯔꯣꯡ ꯉꯣꯔꯣꯡ ꯉꯪꯅ ꯃꯍꯥꯛꯀꯤ ꯑꯀꯣꯏꯕꯗ ꯑꯃꯗꯤ ꯃꯍꯥꯛꯀꯤ ꯃꯅꯤꯡꯗ ꯏꯟꯅꯔꯤ꯫ ꯃꯍꯥꯛꯀꯤ ꯃꯃꯥꯡꯗ ꯐꯟ ꯐꯟ ꯆꯣꯡꯗꯨꯅ ꯃꯌꯥ ꯏ ꯆꯠꯄꯁꯨ ꯌꯥꯎꯏ꯫ ꯈꯨꯟꯌꯥꯏ ꯁꯣꯝꯗ ꯑꯁꯨꯃꯛ ꯂꯥꯛꯂꯦ꯫ ꯑꯗꯨꯒ ꯑꯍꯜꯒꯤ ꯃꯇꯝ ꯑꯣꯏꯔꯕ ꯃꯌꯨꯝ ꯃꯌꯨꯝꯗ ꯐꯟ ꯐꯟ ꯆꯣꯡꯁꯤꯟꯅꯈ꯭ꯔꯦ ꯃꯍꯥꯛꯀꯤ ꯃꯇꯨꯡ ꯏꯟꯅꯔꯛꯄ ꯍꯤꯡꯆꯥꯕ ꯍꯤꯡꯆꯥꯕꯤꯁꯤꯡ꯫ ꯃꯌꯨꯝꯁꯤꯡ ꯑꯗꯨꯗ ꯆꯣꯡꯁꯤꯟꯅꯈꯤꯕ ꯍꯔꯥꯎ ꯊꯔꯥꯎ ꯀꯞ ꯂꯥꯎꯕꯒꯤ ꯃꯈꯣꯜ ꯇꯥꯔꯝꯂꯒ ꯃꯤꯀꯨꯞ ꯄꯟꯊꯗ ꯊꯋꯥꯏ ꯆꯠꯂꯒ ꯂꯥꯛꯇꯨꯅ ꯖꯔ ꯖꯔ ꯆꯤꯡꯊꯣꯔꯛꯂꯝꯃꯤ꯫ ꯊꯋꯥꯏ ꯆꯤꯡꯊꯣꯔꯛꯈꯤꯕꯒꯤ ꯏꯃꯨꯡꯗꯨꯗ ꯂꯩꯍꯧꯔꯤꯕ ꯑꯍꯜꯒꯤ ꯍꯛꯆꯥꯡꯁꯤꯡ ꯑꯗꯨꯗꯤ ꯏꯃꯨꯡ ꯃꯅꯨꯡꯁꯤꯡꯗꯨꯅ ꯎꯔꯥꯎ ꯊꯔꯥꯎꯗꯨꯅ ꯀꯞꯅ ꯂꯥꯎꯅꯕꯁꯨ ꯌꯥꯎꯔꯤ꯫ ꯉꯁꯤ ꯃꯃꯥꯒ ꯑꯃꯨꯛꯇ ꯃꯥꯟꯅꯗꯕ ꯍꯤꯡꯆꯥꯕꯤ ꯑꯔꯣꯡꯂꯥꯒꯤ ꯊꯃꯣꯏꯁꯤꯗ ꯑꯀꯤ ꯄꯥꯈꯠꯄ ꯑꯃꯁꯨ ꯐꯥꯎꯔꯛꯄ꯫ ꯄꯟꯊꯕ ꯇꯧꯗꯅ ꯈꯣꯡꯂꯩ ꯊꯨꯅ ꯃꯍꯥꯛ ꯍꯤꯡꯆꯥꯕ ꯍꯤꯡꯆꯥꯕꯤꯁꯤꯡ ꯑꯗꯨꯒ ꯈꯣꯡꯂꯣꯏ ꯄꯥꯔꯣꯏ ꯑꯣꯏꯃꯤꯟꯅꯗꯨꯅ ꯑꯍꯜꯁꯤꯡ ꯑꯗꯨꯒꯤ ꯊꯋꯥꯏ ꯃꯤꯔꯦꯜ ꯈꯔ ꯁꯣꯔꯣ ꯁꯣꯔꯣ ꯁꯤꯡꯅ ꯄꯨꯔꯒ ꯃꯍꯥꯛꯀꯤ ꯁꯪꯂꯦꯟ ꯑꯗꯨꯒꯤ ꯃꯅꯨꯡꯗ ꯑꯃꯨꯛ ꯆꯪꯈ꯭ꯔꯦ꯫ ꯑꯍꯤꯡꯒꯤ ꯃꯇꯝꯗ ꯂꯥꯏ ꯐꯠꯇꯕ ꯌꯥꯀꯥꯏꯔꯝꯗꯥꯏ ꯍꯥꯏꯕꯁꯤꯗꯕꯨ ꯇꯥꯏꯕꯪ ꯑꯣꯏꯕ ꯃꯤꯁꯤꯡ ꯃꯁꯥꯗ ꯅꯥꯎꯁꯨꯝ ꯑꯣꯏꯅ ꯁꯨꯝꯕ ꯉꯥꯛꯇꯅꯤ꯫ ꯃꯗꯨꯅꯤ ꯑꯍꯤꯡ ꯄꯥꯂꯤ ꯇꯥꯅ ꯃꯤꯠꯌꯦꯡ ꯇꯝꯅ ꯍꯤꯡꯆꯥꯕꯤ ꯑꯔꯣꯡꯂꯥꯒꯤ ꯑꯀꯣꯏꯕ ꯁꯦꯟꯅꯗꯨꯅ ꯂꯩꯔꯤꯕ ꯅꯤꯄꯥ ꯑꯅꯤ ꯑꯁꯤꯗ ꯊꯣꯛꯂꯤꯕꯁꯤ꯫ ꯍꯤꯡꯆꯥꯕꯤ ꯑꯔꯣꯡꯂꯥꯒꯤ ꯃꯁꯥ ꯃꯍꯥꯛꯀꯤ ꯃꯇꯨꯡꯗ ꯂꯣꯏꯅꯔꯤꯕ ꯍꯤꯡꯆꯥꯕ ꯍꯤꯡꯆꯥꯕꯤꯁꯤꯡ ꯑꯗꯨꯅ ꯑꯍꯜꯁꯤꯡꯒꯤ ꯊꯋꯥꯏ ꯃꯤꯔꯦꯜꯗꯨ ꯁꯪ ꯑꯗꯨꯒꯤ ꯃꯅꯨꯡꯗ ꯁꯣꯔꯣ ꯁꯣꯔꯣ ꯆꯤꯡꯁꯤꯟꯅ ꯄꯨꯁꯤꯟꯈꯤꯕꯒ ꯅꯤꯄꯥ ꯑꯅꯤꯃꯛꯇꯣ ꯃꯤꯀꯞ ꯊꯣꯔꯛꯂꯦ꯫ "ꯑꯁ, ꯏꯇꯥꯎ, ꯑꯩꯈꯣꯏ ꯑꯅꯤꯗꯤ ꯀꯌꯥꯗ ꯅꯨꯡꯉꯥꯏꯅ ꯅꯥꯄꯤ ꯑꯁꯤꯗ ꯃꯨꯟ ꯈꯥꯡꯅꯔꯒ ꯃꯍꯥꯛꯀꯤ ꯈꯔ ꯇꯣꯡꯇꯛ ꯇꯧꯕ ꯁꯝꯕꯜ ꯑꯁꯤꯗ ꯉꯥꯊꯔꯒ ꯇꯨꯝꯊꯣꯛꯈ꯭ꯔꯕ ꯑꯣꯏ꯫ ꯑꯁ, ꯑꯩꯁꯨꯅꯤꯅꯦ꯫ ꯑꯣ, ꯀꯔꯤꯁꯨ ꯎꯗ꯭ꯔꯦꯗꯅ꯫ ꯑꯁ, ꯆꯠꯂꯒ ꯌꯨꯝꯗ ꯑꯣꯏꯅ ꯇꯨꯝꯂꯨꯕꯅ ꯐꯔꯕꯖꯥꯠꯅꯤꯗ ꯏꯇꯥꯎ꯫ ꯍꯌꯦꯡ ꯅꯣꯡꯉꯥꯜꯂꯝꯗꯥꯏꯗ ꯍꯧꯒꯠꯂꯒ ꯍꯦꯛꯇ ꯄꯥꯎꯁꯦ ꯄꯨꯡꯇꯝꯗ ꯇꯝꯁꯤꯜꯂꯒ ꯂꯣꯏꯔꯦ꯫ ꯑꯩꯁꯨ ꯑꯍꯣꯡꯕ ꯂꯩꯔꯣꯏ ꯀꯩꯗꯧꯔꯕꯒꯦ ꯏꯇꯥꯎ? ꯃꯁꯤꯒꯤ ꯍꯅꯨꯕꯤꯁꯤꯅꯕꯨ ꯀꯔꯤꯕꯨ ꯇꯧꯔꯨꯒꯗꯕ?" "ꯅꯪꯅ ꯃꯔꯣꯜ ꯑꯃ, ꯉꯥꯏꯈꯣꯅꯦ, ꯅꯪ ꯑꯩꯇ ꯑꯣꯏꯔꯕꯁꯨ ꯃꯁꯤꯒꯤ ꯈꯥꯡꯄꯣꯛꯁꯪ ꯑꯁꯤꯗ ꯑꯍꯤꯡ ꯂꯦꯛꯇꯅ ꯑꯗꯨꯃꯛ ꯇꯨꯝꯕ ꯆꯥꯕ ꯇꯧꯗꯨꯅ ꯂꯩꯕ ꯉꯝꯒꯗ꯭ꯔꯣ?" "ꯀꯗꯥꯏꯗꯒꯤ ꯏꯇꯥꯎ, ꯑꯩꯗꯤ ꯊꯨꯟ ꯊꯥꯡꯒꯠꯈꯩ ꯆꯦꯜꯂꯦ꯫ ꯀꯤꯕꯨ ꯀꯤꯔꯅꯤꯅꯦ꯫ ꯃꯈꯥ ꯊꯪꯕ ꯁꯨꯝꯁꯦ ꯁꯨꯛꯄꯗ ꯀꯤꯕꯗ ꯍꯥꯏꯅꯔꯤꯕꯅꯤ꯫ ꯃꯝꯕꯨ ꯃꯝꯁꯤꯟꯈ꯭ꯔꯕꯗꯤ ꯃꯤ ꯑꯃꯅꯤꯗ ꯆꯠꯄ ꯉꯝꯅ ꯄꯣꯠꯇꯦ꯫ ꯂꯦꯛꯄ ꯂꯩꯕꯗꯤ ꯂꯥꯏꯔꯗꯅ, ꯁꯪ ꯁꯥꯔ ꯂꯩꯕꯗꯤ ꯂꯥꯏꯔꯗꯅ, ꯑꯗꯨꯕꯨ ꯍꯅꯨꯕꯤꯁꯤꯗꯤ ꯀꯌꯥ ꯃꯤꯍꯨꯜ ꯀꯜꯂꯤꯕꯅꯤ꯫ ꯂꯥꯏ ꯇꯤꯟꯗꯤ ꯂꯥꯏꯔꯗꯅ ꯃꯍꯥꯛꯅ ꯀꯅꯥꯕꯨꯁꯨ ꯊꯑꯣꯏꯕꯤꯗꯦ꯫ ꯑꯩꯈꯣꯏꯅꯤ ꯅꯣꯛꯄ ꯈꯦꯕꯒꯤ ꯃꯈꯣꯜ ꯇꯥꯕꯗꯨ ꯐꯥꯎ ꯊꯣꯔꯛꯂꯒ ꯂꯥꯔꯇꯦꯟ ꯊꯥꯎꯃꯩ ꯄꯥꯏꯔꯒ ꯆꯩꯕꯕꯨ ꯉꯝꯂꯤꯕꯗꯨ ꯌꯦꯡꯉꯨ꯫ ꯃꯤꯍꯨꯜ ꯀꯟꯗ꯭ꯔꯥ?" "ꯍꯣꯏꯅꯦ ꯏꯇꯥꯎ꯫ ꯂꯥꯎꯅꯦ, ꯆꯠꯂꯁꯤ꯫ ꯅꯣꯡꯉꯥꯜꯂꯝꯗꯥꯏꯗ ꯑꯣꯏꯅ ꯈꯨꯂꯥꯛꯄ ꯃꯅꯤꯗ ꯆꯠꯂꯒ ꯑꯩꯈꯣꯏꯅ ꯍꯥꯏꯖꯤꯜꯂꯁꯤ꯫ ꯀꯔꯤꯁꯨ ꯇꯧꯗꯕꯁꯤꯕꯨ꯫ ꯑꯩꯈꯣꯏꯗ ꯀꯔꯤꯁꯨ ꯃꯍꯥꯛꯅ ꯈꯪꯂꯣꯏ ꯀꯩꯗꯧꯔꯕꯒꯦ?" ꯑꯅꯤꯗꯣ ꯑꯁꯨꯝꯅ ꯍꯥꯏꯅꯔꯒ ꯃꯈꯨꯠ ꯁꯝꯅꯔꯒ ꯃꯌꯨꯝ ꯑꯗꯣꯝꯗ ꯄꯥꯛꯊꯗꯨꯅ ꯆꯠꯈ꯭ꯔꯦ, ꯀꯅꯥꯁꯨ ꯎꯗꯅꯕꯒꯤꯗꯃꯛꯇ꯫ ꯅꯣꯡꯉꯥꯜꯂꯝꯗꯥꯏꯒꯤ ꯃꯇꯝ ꯌꯧꯁꯤꯜꯂꯛꯂꯤ꯫ ꯅꯣꯡꯉꯥꯜꯂꯝꯗꯥꯏꯒꯤ ꯃꯇꯝ ꯌꯧꯁꯤꯜꯂꯛꯄꯁꯤꯗ ꯃꯈꯣꯏ ꯄꯣꯔꯦꯟ ꯈꯨꯜ ꯑꯁꯤꯒꯤ ꯑꯀꯣꯏꯕꯗ ꯃꯤꯀꯞ ꯃꯤꯔꯥꯎ ꯈꯣꯜꯇꯅ ꯊꯟꯕ ꯍꯥꯏꯕꯗꯨ ꯑꯣꯏꯔꯦ꯫ ꯑꯍꯜ ꯐꯅꯌꯥꯝꯅ ꯃꯈꯣꯏ 10-20ꯃꯨꯛꯀꯤ ꯆꯥꯡꯗ ꯄꯨꯂꯞꯅ ꯆꯞ ꯆꯞ ꯃꯥꯟꯅꯕ ꯃꯑꯣꯡꯗ ꯁꯤꯗꯨꯅ ꯂꯩꯔꯝꯂꯤ꯫ ꯂꯥꯌꯦꯡꯈꯤꯕ ꯑꯍꯜꯁꯨ ꯌꯥꯎꯏ, ꯂꯥꯌꯦꯡꯈꯤꯗ꯭ꯔꯤꯕ ꯑꯍꯜꯁꯨ ꯌꯥꯎꯏ ꯁꯤꯔꯤꯕꯁꯤ꯫ ꯑꯣꯟꯊꯣꯛꯄ ꯍꯥꯏꯕꯅꯤ ꯇꯧꯔꯤꯕꯁꯦ꯫ ꯃꯤꯀꯞ ꯃꯤꯔꯥꯎ ꯈꯣꯜꯇꯅ ꯊꯟꯈ꯭ꯔꯦ ꯉꯁꯤꯗꯤ ꯄꯨꯔꯦꯟ ꯈꯣꯡ꯫ ꯈꯨꯂꯥꯛꯄ ꯃꯅꯤ ꯑꯗꯨ ꯃꯊꯥ ꯁꯥꯅ ꯃꯍꯥꯛ ꯑꯗꯨ ꯃꯥꯡꯒꯣꯜꯗ ꯐꯝꯗꯨꯅ ꯂꯩ꯫ ꯃꯅꯥꯛꯇꯨꯗ ꯃꯅꯥꯏꯔꯣꯏ ꯀꯌꯥꯁꯨ ꯂꯩ꯫ ꯆꯤꯡꯁꯥꯡ ꯂꯥꯡꯂꯝꯕꯤꯗꯨꯁꯨ ꯃꯉꯥꯏ꯫ ꯀꯔꯤꯗꯤ ꯈꯜꯂꯨꯒꯅꯤ? ꯈꯥ ꯑꯋꯥꯡ ꯃꯤꯀꯞ ꯃꯤꯔꯥꯎ ꯈꯣꯜꯗꯅ ꯅꯤꯟꯕꯁꯤꯗ, ꯎ ꯃꯥꯡꯒꯣꯜꯒꯤ ꯃꯁꯛ ꯑꯣꯏꯕꯁꯤꯗ, ꯑꯌꯨꯛ ꯉꯟꯇꯥ ꯑꯁꯤ, ꯃꯇꯝ ꯑꯁꯤꯗ ꯑꯍꯤꯡ ꯆꯨꯞꯄ ꯂꯦꯛꯇꯨꯅ ꯁꯪꯗꯨꯅ ꯍꯅꯨꯕꯤꯗꯨꯕꯨ ꯌꯦꯡꯕ ꯁꯥꯔꯤꯕ ꯅꯤꯄꯥ ꯑꯅꯤꯃꯛꯇꯨ ꯆꯦꯟꯁꯤꯜꯂꯛꯂꯒ ꯃꯈꯣꯏꯅ ꯉꯔꯥꯡ ꯈꯔ ꯎꯈꯤꯕ ꯊꯦꯡꯅꯈꯤꯕꯁꯤꯡ ꯑꯗꯨ ꯀꯨꯞꯊꯅ ꯃꯥꯏꯕ ꯇꯣꯂꯦꯟꯗ ꯇꯝꯃꯤ꯫ ꯑꯇꯩ ꯊꯣꯏꯗꯣꯛꯅ ꯀꯔꯤꯁꯨ ꯂꯩꯇꯦ, ꯑꯍꯜ ꯑꯗꯨ ꯐꯠꯇꯅ ꯈꯟꯅꯤꯡꯉꯥꯏꯒꯤ ꯃꯆꯥꯛ ꯌꯥꯎꯗꯦ ꯍꯥꯏꯗꯨꯅꯁꯨ ꯃꯈꯣꯏꯅ ꯀꯨꯞꯊꯅ ꯃꯅꯤꯗ ꯇꯝꯃꯤ꯫ ꯑꯍꯜ ꯑꯗꯨ ꯐꯠꯇꯕꯒꯤ ꯃꯆꯥꯛ ꯌꯥꯎꯗꯦ, ꯐꯠꯇꯅ ꯈꯟꯅꯤꯡꯉꯥꯏ ꯂꯩꯇꯦ ꯍꯥꯏꯗꯨꯅꯁꯨ ꯃꯅꯤꯒꯤ ꯃꯐꯝꯗꯨ ꯁꯤꯠ ꯅꯥꯟꯅ ꯇꯝꯂꯝꯃꯤ, ꯍꯥꯏꯖꯤꯟ ꯈꯣꯠꯆꯤꯟ꯫ ꯃꯅꯤꯁꯨ ꯊꯥꯖꯔꯦ ꯑꯍꯜ ꯑꯁꯤꯅ ꯑꯣꯏꯔꯔꯣꯏ ꯍꯥꯏꯗꯨꯅ꯫ ꯉꯁꯤꯒꯤ ꯅꯨꯃꯤꯠꯇꯒꯤꯗꯤ ꯑꯍꯜ ꯑꯁꯤꯕꯨ ꯁꯦꯟꯅꯅꯕ ꯅꯈꯣꯏ ꯑꯃꯠꯇ ꯆꯠꯇ꯭ꯔꯕꯁꯨ ꯌꯥꯔꯒꯅꯤ, ꯌꯦꯡꯁꯤꯟꯗ꯭ꯔꯕꯁꯨ ꯌꯥꯔꯒꯅꯤ ꯍꯥꯏꯅ ꯍꯥꯏꯗꯣꯛꯈ꯭ꯔꯦ ꯃꯍꯥꯛꯅ ꯃꯅꯥꯏꯁꯤꯡ ꯑꯗꯨꯗ꯫ ꯃꯇꯝ ꯑꯗꯨꯗ ꯃꯤꯁꯤ ꯃꯤꯅꯥ ꯌꯥꯎꯈ꯭ꯔꯤꯕ ꯑꯍꯜ ꯃꯈꯣꯏ 20ꯃꯨꯛꯀꯤ ꯏꯃꯨꯡ ꯃꯤꯑꯣꯏꯁꯤꯡ ꯑꯗꯨ ꯂꯥꯛꯇꯨꯅ ꯈꯨꯂꯥꯛꯄ ꯃꯅꯤꯒꯤ ꯃꯈꯣꯡ ꯈꯨꯌꯥ ꯈꯥꯗ ꯇꯨꯗꯨꯅ ꯃꯤꯀꯞ ꯃꯤꯔꯥꯎꯈꯣꯜ ꯀꯌꯥꯁꯨ ꯇꯧꯔꯔꯦ꯫ ꯑꯩꯈꯣꯏꯕꯨ ꯀꯔꯝꯅ ꯂꯩꯕ ꯉꯝꯒꯗꯕꯅꯣ? ꯑꯍꯜ ꯑꯣꯏꯔꯕꯁꯤꯡ ꯑꯁꯤꯕꯨ ꯆꯞ ꯆꯞ ꯃꯥꯟꯅꯕ ꯃꯤꯁꯤ ꯁꯤꯔꯝꯗꯥꯏꯒꯤ ꯃꯆꯤꯜ ꯎꯔꯥꯎ ꯊꯔꯥꯎꯕ ꯑꯀꯤꯕ ꯈꯣꯟꯖꯦꯜ ꯀꯌꯥ ꯑꯗꯨ ꯐꯥꯎꯕ ꯆꯞ ꯍꯦꯛ ꯃꯥꯟꯅꯅ ꯂꯣꯏꯅꯃꯛ ꯁꯤꯕꯁꯤꯕꯨ ꯃꯁꯤ ꯂꯥꯏꯅꯥ ꯂꯥꯏꯆꯠꯇꯤ ꯑꯣꯏꯔꯣꯏ꯫ ꯀꯔꯤꯒꯨꯝꯕ ꯇꯤꯟꯃꯨ ꯂꯥꯏꯃꯨ ꯁꯥꯟꯅꯕ ꯊꯥꯗꯣꯛꯄ ꯌꯥꯎꯕꯗꯒꯤ ꯊꯋꯥꯏ ꯍꯤꯡꯊꯠ ꯍꯤꯡꯊꯠ ꯊꯠꯄꯅꯤ꯫ ꯃꯁꯤꯕꯨ ꯑꯊꯨꯕ ꯃꯇꯝꯗ ꯄꯨꯊꯣꯛꯄꯤꯌꯨ, ꯅꯠꯇ꯭ꯔꯕꯗꯤ ꯑꯩꯈꯣꯏ ꯈꯥꯝꯕꯤꯔꯒꯅꯨ꯫ ꯈꯨꯜ ꯑꯁꯤ ꯊꯥꯗꯣꯛꯂꯝꯂꯒ ꯑꯩꯈꯣꯏꯅ ꯂꯩꯔꯨꯕꯗ ꯅꯨꯡꯉꯥꯏꯒꯗꯕ ꯑꯀꯣꯏꯕꯁꯤꯗ ꯂꯩꯔꯤꯕ ꯈꯨꯜꯁꯤꯡꯒꯤ ꯃꯅꯨꯡꯗ ꯄꯨꯀꯥꯎ ꯈꯨꯜꯗ ꯑꯣꯏꯅ ꯌꯨꯝꯍꯣꯡ ꯀꯩꯍꯣꯡꯈ꯭ꯔꯒꯦ ꯍꯥꯏꯗꯨꯅ ꯑꯁꯤ ꯐꯥꯎꯕ ꯑꯀꯟꯕ ꯋꯥꯍꯩꯁꯤ ꯐꯥꯎꯕ ꯈꯨꯂꯥꯛꯄ ꯃꯅꯤꯒꯤ ꯃꯐꯝꯗ ꯊꯥꯔꯔꯤ꯫ ꯑꯁꯤ ꯑꯅꯥ ꯌꯥꯎꯔꯤꯕ ꯏꯃꯨꯡꯁꯤꯡ, ꯃꯤꯑꯣꯏꯁꯤꯡ ꯑꯗꯨ ꯂꯥꯛꯇꯨꯅ ꯃꯅꯤꯁꯨ ꯀꯔꯤꯕꯨ ꯍꯥꯏꯔꯨꯒꯅꯤ? ꯃꯍꯥꯛ ꯃꯊꯥ ꯌꯥꯝꯅ ꯁꯥꯔꯝꯃꯤ꯫ ꯆꯤꯡꯁꯥꯡ ꯂꯥꯡꯉꯝꯕꯤꯅ, "ꯀꯔꯤꯁꯨ ꯈꯟꯕꯤꯔꯨꯔꯒꯅꯨꯁꯤ꯫ ꯍꯧꯈ꯭ꯔꯕꯗꯤ ꯍꯧꯈ꯭ꯔꯦ꯫ ꯃꯤꯑꯣꯏꯕ ꯑꯩꯈꯣꯏꯁꯤ ꯇꯨꯡꯃꯥꯡꯒꯤ ꯋꯥꯅꯤ꯫ ꯅꯣꯡꯃ ꯅꯠꯇ꯭ꯔꯒ ꯅꯣꯡꯃꯗꯤ ꯑꯔꯣꯏ ꯑꯈꯝ ꯇꯥꯟꯈꯤꯒꯗꯕ ꯉꯥꯛꯇꯅꯤ꯫ ꯍꯌꯦꯡꯒꯤ ꯅꯨꯃꯤꯠ ꯇꯪ ꯇꯥꯕ ꯑꯃ ꯈꯪꯅꯕꯒꯤꯗꯃꯛꯇ ꯑꯩꯈꯣꯏꯅ ꯄꯣꯔꯝ ꯄꯨꯝꯕ ꯌꯥꯠꯆꯔꯒꯦ꯫ ꯈꯨꯂꯥꯛꯄꯤ, ꯑꯩꯈꯣꯏ ꯏꯃꯨꯡꯗ ꯊꯣꯛꯂꯤꯕꯁꯤꯕꯨ ꯅꯈꯣꯏ ꯏꯃꯨꯡꯗ ꯊꯣꯛꯂꯝꯂꯕꯗꯤ ꯅꯈꯣꯏ ꯀꯔꯤ ꯇꯧꯒꯅꯤ? ꯅꯨꯡꯁꯤꯈ꯭ꯔꯕ ꯏꯃꯥꯗꯣ ꯅꯣꯡꯉꯥꯜꯂꯝꯗꯥꯏ ꯃꯇꯝ ꯑꯗꯨꯗꯅꯤ ꯍꯦꯛꯇꯃꯛ ꯆꯉꯥꯠ ꯍꯥꯠꯈ꯭ꯔꯤꯕꯗꯣ꯫ ꯏꯃꯤꯠꯃꯛꯅ ꯂꯥꯏ ꯐꯠꯇꯕꯗꯨ ꯎꯍꯧꯗꯦ ꯍꯥꯏꯕꯒꯤ ꯋꯥꯅꯤ, ꯏꯃꯥꯗꯨꯅ ꯀꯤꯅ ꯂꯥꯎꯔꯝꯕꯗꯨꯅꯗꯤ ꯃꯤꯠꯇꯨꯗ ꯁꯪ ꯁꯪꯅ ꯎꯕꯒꯨꯝꯅ꯫ ꯌꯨꯝꯗ ꯂꯩꯕ ꯀꯤꯔꯦ, ꯑꯩꯈꯣꯏ ꯌꯨꯝꯗ ꯂꯩꯕ ꯀꯤꯔꯦ" ꯍꯥꯏꯅ ꯃꯊꯪ ꯃꯊꯪ ꯇꯦꯡꯊꯥꯅ ꯑꯣꯏꯅ ꯍꯥꯏꯔꯦ꯫ ꯆꯤꯡꯁꯥꯡ ꯂꯥꯟꯉꯝꯕꯤꯁꯨ ꯈꯨꯝꯐꯝ ꯂꯩꯇꯦ꯫ ꯈꯨꯂꯥꯛꯄ ꯈꯨꯂꯥꯛꯄꯤꯒꯤ ꯃꯑꯣꯡꯗꯨ ꯎꯕꯗ ꯃꯅꯥꯏꯔꯣꯏꯁꯤꯡ ꯑꯗꯨꯅ "ꯌꯨꯝ ꯌꯨꯝꯗ ꯍꯟꯕꯤꯔꯣ, ꯁꯨꯡꯁꯣꯏ ꯁꯣꯏꯗꯅ ꯈꯨꯂꯥꯛꯄ ꯈꯨꯂꯥꯛꯄꯤꯅ ꯑꯊꯨꯕ ꯃꯇꯝꯗ ꯈꯨꯟꯖꯥ ꯃꯤꯌꯥꯝꯒꯤ ꯌꯥꯏꯐ ꯃꯪꯒꯣꯜ ꯄꯨꯕꯤꯔꯛꯂꯒꯅꯤ" ꯍꯥꯏꯗꯅ ꯃꯌꯨꯝ ꯃꯌꯨꯝꯗ ꯂꯣꯏꯅꯃꯛ ꯇꯥꯟꯈ꯭ꯔꯦ, ꯑꯁꯤ ꯑꯅꯥ ꯌꯥꯎꯔꯤꯕ ꯏꯃꯨꯡꯁꯤꯡ ꯂꯥꯛꯂꯤꯕꯁꯤꯡ ꯑꯗꯨ꯫ ꯈꯨꯂꯥꯛꯄ ꯃꯅꯤ ꯇꯨꯡꯗ ꯈꯨꯠ ꯄꯨꯅꯅ ꯍꯪꯀꯠ ꯍꯟꯗ ꯆꯠꯂꯤ, ꯋꯥꯈꯜꯅ ꯃꯪꯅ꯫ ꯃꯇꯝ ꯑꯁꯤꯗ ꯊꯣꯡꯒꯥꯜ ꯑꯗꯣꯝꯗꯒꯤ ꯃꯈ꯭ꯋꯥꯡ ꯀꯣꯜꯂꯤ ꯀꯣꯜꯂꯤ ꯇꯧꯔꯕꯤ, ꯃꯈꯨꯠꯇ ꯃꯊꯦꯛ ꯃꯊꯦꯛ ꯅꯥꯏꯔꯕꯤ ꯆꯩꯁꯨ ꯑꯗꯨ ꯄꯥꯏꯔꯒ ꯍꯤꯡꯆꯥꯕꯤ ꯑꯔꯣꯡ ꯑꯗꯨ ꯆꯪꯂꯛꯂꯝꯃꯤ꯫ ꯃꯔꯥꯜ ꯂꯩꯖꯗꯕ ꯑꯃꯒꯨꯝ ꯀꯔꯤꯁꯨ ꯈꯪꯖꯗꯕꯒꯤ ꯃꯑꯣꯡꯗ, "ꯏꯕꯨꯡꯉꯣ ꯃꯥꯏꯕ ꯇꯣꯂꯦꯟ!" ꯈꯨꯂꯥꯛꯄꯒꯤ ꯃꯅꯥꯏꯔꯣꯏꯁꯤꯡ ꯑꯗꯨꯅꯁꯨ ꯍꯤꯡꯆꯥꯕꯤ ꯑꯔꯣꯡꯂꯥ ꯑꯁꯤ ꯎꯕꯗ ꯃꯈꯣꯏꯅꯁꯨ ꯏꯀꯥꯏ ꯈꯨꯝꯅꯕ ꯎꯠꯂꯤ꯫ ꯈꯨꯂꯥꯛꯄ ꯃꯅꯤꯅꯁꯨ ꯃꯃꯥꯃꯛꯅꯤ ꯈꯟꯅ ꯇꯧꯕ ꯃꯑꯣꯡ ꯃꯇꯧꯗꯨꯗ, "ꯏꯃꯥ, ꯏꯃꯥ ꯂꯥꯛꯄꯤꯔꯤꯕ꯭ꯔꯥ? ꯂꯦꯡꯈꯠꯄꯤꯔꯛꯎ, ꯐꯤꯗꯥꯁꯤꯗ ꯐꯝꯕꯤꯔꯨ ꯂꯥꯎ꯫ ꯏꯃꯥ, ꯂꯥꯛꯑꯣ, ꯐꯤꯗꯥꯁꯤꯗ ꯐꯝꯕꯤꯔꯨ ꯂꯥꯎ, ꯏꯃꯥ꯫ ꯈꯨꯂꯥꯛꯄ, ꯏꯆꯥ ꯏꯕꯨꯡꯉꯣ, ꯅꯪꯒꯤ ꯃꯥꯏꯊꯣꯡꯗ ꯉꯁꯤꯗꯤ ꯑꯃꯨꯛꯇ ꯎꯈꯤꯗ꯭ꯔꯕ ꯃꯊꯥ ꯌꯥꯝꯅ ꯁꯥꯕꯒꯤ ꯃꯑꯣꯡꯗ ꯎꯔꯤꯕꯁꯤꯕꯨ ꯀꯔꯤ ꯃꯇꯧꯅꯣꯅꯦ, ꯏꯃꯥꯒꯤ ꯏꯕꯨꯡꯉꯣ?" "ꯍꯥꯏ ꯏꯃꯥ, ꯀꯔꯤꯁꯨ ꯅꯠꯇꯦꯗ ꯏꯃꯥ꯫ ꯀꯔꯤ ꯍꯥꯏꯒꯗꯕꯅꯣ ꯈꯪꯗ꯭ꯔꯦ꯫ ꯈꯨꯜꯁꯤꯗ ꯉꯁꯤ ꯃꯤꯀꯞ ꯃꯤꯔꯥꯎ ꯈꯣꯜꯇꯅ ꯊꯟꯈ꯭ꯔꯦ꯫ ꯑꯍꯜꯒꯤ ꯃꯇꯝ ꯑꯣꯏꯔꯕ ꯏꯃꯥꯅ ꯌꯦꯡꯕꯤꯕꯁꯨ ꯌꯥꯎꯔꯦ, ꯌꯦꯡꯕꯤꯗꯕꯁꯨ ꯌꯥꯎꯔꯦ꯫ ꯃꯈꯣꯏ 20ꯃꯨꯛꯇꯤ ꯃꯤꯁꯤ ꯆꯞ ꯃꯥꯟꯅꯕ ꯑꯍꯤꯡ ꯆꯥꯕꯨꯛꯇꯒꯤꯅ ꯅꯣꯡꯉꯥꯜꯂꯝꯗꯥꯏ ꯃꯇꯝꯁꯤꯐꯥꯎꯒꯤ ꯃꯅꯨꯡꯗ ꯑꯔꯣꯏ ꯑꯈꯝ ꯇꯥꯟꯅꯈ꯭ꯔꯦ ꯏꯃꯥ꯫ ꯃꯁꯤꯒꯤꯗꯃꯛꯇꯅꯤ ꯑꯩꯅ ꯃꯈꯥ ꯇꯥꯅ ꯂꯩꯔꯤꯕ ꯑꯍꯜꯁꯤꯡ ꯑꯁꯤꯗ ꯆꯠꯊꯔꯛꯂꯕꯗꯤ ꯄꯥꯈꯠꯂꯤꯕꯁꯤ꯫ ꯑꯍꯜꯁꯤꯡꯁꯨ ꯂꯩꯕ ꯉꯝꯗ꯭ꯔꯦ, ꯃꯁꯥꯁꯤꯡ ꯑꯁꯤ ꯑꯀꯤ ꯄꯥꯈꯠꯄꯅ ꯊꯜꯂꯦ꯫" ꯍꯤꯡꯆꯥꯕꯤ ꯑꯔꯣꯡꯂꯥ ꯑꯗꯨ ꯃꯍꯥꯛꯅ ꯇꯧꯔꯤꯕ ꯊꯕꯛ ꯑꯁꯤ ꯃꯥꯏ ꯄꯥꯛꯄ ꯍꯧꯔꯦ ꯈꯟꯗꯨꯅ ꯃꯃꯤꯠꯀꯗꯣ ꯄꯩꯅ ꯌꯦꯡꯗꯨꯅ ꯃꯕꯨꯛꯅꯤꯡ ꯑꯗꯨꯗ ꯅꯣꯛꯆꯔꯤ꯫ "ꯑꯔꯣꯡꯂꯥ ꯑꯩꯅ ꯀꯥꯞꯈꯤꯕ ꯇꯦꯟꯖꯩ ꯄꯥꯟꯗꯅ ꯊꯩꯈꯤꯕ ꯉꯁꯤ ꯐꯥꯎꯕ ꯌꯥꯎꯔꯛꯇ꯭ꯔꯤ꯫ ꯄꯥꯟꯕ ꯍꯧꯔꯕꯅꯤ ꯍꯧꯖꯤꯛꯇꯤ ꯅꯈꯣꯏꯒꯤ ꯈꯨꯜ ꯑꯁꯤꯃꯁꯨ꯫ ꯅꯠꯇꯦ, ꯅꯠꯇꯦ, ꯏꯆꯥꯒꯨꯝꯂꯕ ꯃꯕꯨꯛ ꯃꯄꯥꯎ ꯐꯔꯕ ꯑꯩꯕꯨ ꯂꯨꯅ ꯆꯥꯟꯅ ꯇꯧꯕꯤꯔꯤꯕ ꯈꯨꯂꯥꯛꯄꯁꯤꯗ ꯑꯋꯥꯕ ꯇꯥꯍꯜꯂꯤꯕꯁꯤ ꯑꯩ ꯐꯠꯇꯦ꯫ ꯃꯇꯨꯡ ꯑꯃꯨꯛ ꯍꯟꯅ ꯇꯧꯔꯔꯣꯏ꯫ ꯀꯔꯤꯒꯤ ꯇꯧꯗꯕ? ꯇꯧꯒꯗꯕꯅꯤ꯫ ꯈꯨꯜ ꯑꯁꯤꯕꯨ ꯇꯨꯃꯟ ꯇꯥꯛꯍꯟꯕꯅꯤ ꯑꯩꯅ ꯂꯥꯛꯂꯤꯕ꯫ ꯁꯅꯥ ꯈꯧꯖꯥꯎ 100 ꯐꯪꯅꯕꯒꯤꯗꯃꯛꯇ ꯄꯨꯀꯥꯎ ꯈꯨꯂꯥꯛꯄꯤ ꯌꯥꯊꯪ ꯏꯟꯗꯨꯅ ꯂꯥꯛꯈꯤꯕꯅꯤ" ꯍꯥꯏꯗꯨꯅ ꯃꯊꯟꯇ ꯃꯕꯨꯛꯅꯤꯡ ꯑꯗꯨꯗ ꯃꯕꯨꯛꯅꯤꯡ ꯑꯅꯤ ꯂꯣꯟꯕꯒꯨꯝ ꯈꯟꯖꯔꯤ꯫ ꯃꯍꯥꯛꯀꯤ ꯃꯁꯥꯗ ꯂꯣꯏꯅꯗꯨꯅ ꯂꯩꯔꯤꯕ ꯍꯤꯡꯆꯥꯕ ꯍꯤꯡꯆꯥꯕꯤꯁꯤꯡ ꯑꯗꯨꯒꯤ ꯊꯋꯥꯏ ꯃꯉꯣꯟꯗ ꯏꯟꯁꯤꯜꯂꯤꯕ ꯊꯃꯣꯏ ꯂꯀꯥꯅꯨꯡ ꯑꯗꯨꯗ ꯂꯦꯡꯁꯤꯜꯂꯒ ꯈꯨꯂꯥꯛꯄ ꯃꯅꯤꯅ ꯑꯗꯨꯅ ꯃꯊꯥ ꯌꯥꯝꯅ ꯁꯥꯕ ꯍꯥꯏꯕꯗꯨ ꯑꯣꯏꯔꯤ꯫ ꯆꯤꯡꯁꯥꯡ ꯂꯪꯉꯝꯁꯨ ꯇꯨꯃꯤꯟꯅ ꯂꯩ꯫ ꯍꯤꯡꯆꯥꯕꯤ ꯑꯔꯣꯡ ꯂꯥꯟ ꯀꯩꯁꯨ ꯊꯧꯑꯣꯏꯗꯅ ꯑꯁꯨꯝꯅ, "ꯀꯔꯤꯁꯨ ꯄꯥꯈꯠꯀꯅꯨꯅꯦ ꯏꯕꯨꯡꯉꯣ, ꯅꯃꯥ ꯂꯩꯔꯤꯕꯁꯤꯗꯤ ꯃꯇꯨꯡꯗ ꯂꯩꯔꯤꯕ ꯑꯍꯜꯁꯤꯡ ꯑꯁꯤꯗ ꯊꯣꯛꯇꯅꯕꯒꯤꯗꯃꯛꯇ, ꯑꯩꯅ ꯍꯥꯏꯖꯒꯗꯕꯗꯤꯅꯦ, ꯈꯣꯏꯖꯨ ꯂꯩꯈꯥꯝ ꯈꯪꯕ꯭ꯔꯥ? ꯅꯈꯣꯏꯒꯤ ꯃꯤꯇꯩꯒꯤ ꯆꯠꯅꯕꯤꯗꯗꯤ ꯂꯥꯏ ꯐꯠꯇꯕ ꯑꯣꯏꯔꯕꯁꯨ, ꯁꯥꯔꯣꯏ ꯉꯥꯔꯣꯏꯗ ꯑꯣꯏꯔꯕꯁꯨ ꯇꯥꯟꯕꯁꯦ ꯈꯣꯏꯖꯨ ꯂꯩꯈꯥꯝ ꯁꯤꯖꯤꯟꯅꯕꯅꯤ꯫ ꯍꯧꯖꯤꯛ ꯇꯧꯔꯤꯕꯁꯤꯗꯤ ꯑꯆꯨꯝꯅꯒꯤ ꯂꯥꯏꯅꯥ ꯂꯥꯏꯆꯠ ꯅꯠꯇꯦ꯫ ꯂꯥꯏ ꯐꯠꯇꯕ ꯁꯥꯐꯣꯡꯂꯛꯄꯗꯒꯤ ꯃꯤꯑꯣꯏꯕꯒꯤ ꯊꯋꯥꯏ ꯆꯠꯄꯅꯤ꯫ ꯌꯨꯝꯊꯣꯡ ꯈꯨꯗꯤꯡꯗ ꯈꯣꯏꯖꯨ ꯂꯩꯈꯥꯝ ꯊꯥꯎ ꯍꯥꯏꯗꯅ ꯅꯪꯅ ꯈꯔ ꯁꯟꯗꯣꯛꯎ꯫ ꯀꯔꯤꯁꯨ ꯇꯧꯔꯔꯣꯏꯗꯕꯅꯤ ꯅꯨꯃꯤꯗꯥꯡꯒꯤ ꯃꯇꯝꯗ ꯂꯦꯞꯄ ꯂꯩꯇꯅ ꯈꯣꯏꯖꯨ ꯂꯩꯈꯥꯝ ꯊꯥꯔꯕꯗꯤ꯫" "ꯅꯠꯇꯦ, ꯅꯠꯇꯦ, ꯅꯪ ꯑꯗꯨꯝꯅ ꯍꯥꯏꯒꯅꯨ꯫ ꯀꯔꯤꯒꯤ ꯈꯣꯏꯖꯨ ꯂꯩꯈꯥꯝꯅꯣ? ꯑꯩꯈꯣꯏꯒꯤ ꯆꯤꯟꯖꯥꯛ ꯃꯈꯥ ꯇꯥꯅ ꯊꯤꯡꯕꯤꯔꯒꯦ ꯍꯥꯏꯔꯤꯕ꯭ꯔꯣ?" "ꯃꯥꯅꯤ, ꯈꯣꯏꯖꯨ ꯂꯩꯈꯥꯝꯗꯣ ꯊꯥꯕꯤꯌꯨ ꯏꯕꯨꯡꯉꯣ꯫ ꯅꯃꯥ ꯑꯩꯁꯨ ꯏꯁꯥꯁꯤ ꯋꯥꯔꯦ, ꯉꯥꯏꯍꯥꯛ ꯀꯣꯏꯊꯣꯔꯛꯄꯁꯤꯗ ꯋꯥꯈꯜ ꯑꯁꯤ ꯈꯔ ꯅꯨꯡꯉꯥꯏꯒꯗ꯭ꯔꯥ ꯍꯥꯏꯗꯨꯅ ꯈꯟꯕꯅꯤ꯫ ꯑꯗꯨꯕꯨ ꯑꯁꯤ ꯑꯅꯥꯒꯤ ꯄꯥꯎ ꯇꯥꯕꯁꯤꯗ ꯋꯥꯈꯜ ꯅꯨꯡꯉꯥꯏꯇꯕꯒ ꯀꯔꯤꯒ ꯏꯁꯥꯁꯤ ꯌꯥꯝꯅ ꯆꯣꯛꯊꯔꯦ꯫ ꯑꯩ ꯍꯜꯂꯒꯦꯀꯣ, ꯈꯨꯂꯥꯛꯄ ꯈꯨꯂꯥꯛꯄꯤ ꯏꯃꯥꯒꯤ ꯏꯕꯨꯡꯉꯣ ꯏꯕꯦꯝꯃ꯫ ꯍꯜꯂꯦ, ꯍꯜꯂꯦ" ꯍꯥꯏꯅ ꯆꯩꯁꯨ ꯑꯗꯨꯅ ꯀꯣꯛ ꯀꯣꯛ ꯁꯨꯔꯒ ꯍꯤꯡꯆꯥꯕꯤ ꯑꯔꯣꯡ ꯂꯥꯟ ꯄꯔꯞ ꯄꯔꯞ ꯊꯣꯛꯈ꯭ꯔꯦ꯫ ꯑꯃꯥꯏꯕ ꯇꯣꯂꯦꯟꯒꯤ ꯃꯆꯥꯅꯤꯄꯥ ꯈꯨꯂꯥꯛꯄ ꯃꯅꯤ ꯃꯍꯥꯛ ꯋꯥꯈꯜꯗ ꯂꯥꯛꯂꯤ꯫ ꯈꯣꯏꯖꯨ ꯂꯩꯈꯥꯝ ꯊꯥꯔꯒ ꯌꯦꯡꯕꯁꯤꯅ ꯑꯆꯨꯝꯕ ꯑꯣꯏꯔꯒꯅꯤ ꯍꯥꯏ ꯈꯨꯗꯛꯇ ꯁꯒꯣꯜ ꯄꯥꯎꯃꯤ ꯊꯥꯗꯨꯅ ꯃꯈꯣꯏꯒꯤ ꯄꯨꯔꯦꯜ ꯈꯨꯜ ꯑꯁꯤꯒꯤ ꯑꯀꯣꯏꯕ ꯑꯅꯥ ꯂꯥꯏꯑꯣꯡ ꯈꯪꯗꯅ ꯅꯥꯔꯤꯕꯁꯤꯡ ꯑꯗꯨꯒꯤ ꯃꯌꯨꯝꯗ ꯅꯨꯃꯤꯗꯥꯡ ꯂꯦꯞꯄ ꯂꯩꯇꯅ ꯈꯣꯏꯖꯨ ꯂꯩꯈꯥꯝ ꯊꯥꯒꯗꯕꯅꯤ꯫ ꯈꯨꯗꯛ ꯑꯁꯤꯗ ꯃꯅꯥꯏ ꯃꯆꯜ ꯀꯌꯥ ꯊꯥꯗꯨꯅ ꯈꯣꯏꯖꯨ ꯂꯩꯈꯥꯝ ꯆꯤꯡ ꯃꯥꯜ ꯑꯗꯨ ꯀꯣꯏꯊꯤ ꯊꯤꯗꯨꯅ ꯍꯦꯟꯕ ꯀꯌꯥꯁꯨ ꯊꯥꯈꯤ꯫ ꯈꯣꯏꯖꯨ ꯂꯩꯈꯥꯝ ꯑꯗꯨ ꯌꯨꯝꯊꯣꯡ ꯈꯨꯗꯤꯡꯗ ꯑꯁꯪ ꯑꯃꯥꯟꯗ ꯑꯣꯏꯔꯕꯁꯨ ꯌꯦꯟꯗꯨꯅ ꯉꯁꯤꯒꯤ ꯅꯨꯃꯤꯠꯇꯒꯤ ꯃꯝꯕꯨ ꯃꯝꯁꯤꯟꯈ꯭ꯔꯕꯗꯤ ꯈꯣꯏꯖꯨ ꯂꯩꯈꯥꯝ ꯊꯥꯅꯕꯒꯤꯗꯃꯛꯇ ꯌꯥꯊꯪ ꯇꯥꯎꯊꯈ꯭ꯔꯦ ꯈꯨꯂꯥꯛꯄ ꯃꯅꯤ꯫ ꯅꯥꯀꯜ ꯑꯁꯣꯝꯗꯅ ꯑꯃꯨꯛ ꯀꯝꯗꯧꯏ? ꯅꯨꯡꯁꯥ ꯈꯔ ꯍꯥꯏꯒꯠꯂꯛꯄ ꯃꯇꯝ ꯑꯁꯤꯗ ꯏꯕꯨꯙꯧ ꯀꯧꯕ꯭ꯔꯨ ꯃꯍꯥꯛꯀꯤ ꯆꯤꯡꯃꯥꯡꯗ ꯂꯩꯔꯤꯕ ꯃꯈꯣꯏꯁꯤꯡ ꯑꯗꯨ ꯃꯤꯄꯥꯏ ꯊꯐꯥꯏꯕꯅ ꯂꯣꯏꯅꯔꯦ꯫ ꯑꯗꯨꯕꯨ ꯆꯥꯎꯃꯩ ꯑꯗꯨꯗꯤ ꯋꯥꯈꯜ ꯃꯪꯗꯨꯅ ꯂꯩꯔꯤ꯫ ꯃꯅꯥꯛꯇ ꯇꯧꯊꯥꯡꯂꯨ ꯑꯁꯤꯅ ꯑꯗꯨꯃꯛ ꯁꯦꯟꯅꯔꯒ ꯂꯩ꯫ ꯇꯣꯝꯄꯣꯛ ꯑꯗꯨꯁꯨ ꯍꯪꯒꯠ ꯍꯟꯗ ꯆꯤꯡꯃꯥꯡꯗꯨꯗ ꯀꯣꯏꯅ ꯆꯠꯂꯤ꯫ ꯃꯕꯨꯛꯅꯤꯡ ꯑꯁꯤꯗ ꯏꯕꯨꯙꯧ ꯀꯧꯕ꯭ꯔꯨ ꯃꯍꯥꯛꯄꯨ ꯊꯧꯅꯤꯖꯗꯨꯅ, "ꯑꯃꯥꯏꯕ ꯃꯤꯉꯝꯕꯕꯨ ꯑꯁꯣꯏ ꯑꯄꯥ ꯌꯥꯎꯍꯟꯕꯤꯒꯅꯨ" ꯍꯥꯏꯅ ꯍꯥꯏ꯫ ꯇꯣꯝꯄꯣꯛꯅ, "ꯑꯩ ꯑꯃꯥꯏꯕ ꯃꯤꯉꯝꯕꯒꯤ ꯂꯤꯈꯨꯜ ꯂꯤꯔꯨꯕ, ꯃꯍꯥꯛꯀꯤ ꯈꯣꯡꯒꯨꯜ ꯂꯤꯔꯨꯕꯁꯤꯅ ꯑꯆꯨꯝꯕ ꯑꯣꯏꯒꯅꯤ ꯈꯜꯂꯤ꯫" ꯇꯧꯊꯥꯡꯅꯨꯅ, "ꯆꯠꯄꯤꯈꯤꯅꯨ, ꯅꯪ ꯆꯠꯄ ꯌꯥꯔꯣꯏꯀꯣ ꯇꯥ ꯇꯣꯝꯄꯣꯛ, ꯅꯪ ꯆꯠꯈ꯭ꯔꯕꯗꯤ ꯑꯩꯁꯨ ꯏꯟꯅꯔꯛꯀꯅꯤ꯫" ꯆꯥꯎꯃꯩꯅ, "ꯅꯈꯣꯏ ꯑꯅꯤꯕꯨ ꯉꯥꯏꯈꯣꯅꯤ, ꯅꯈꯣꯏꯅ ꯆꯠꯀꯗꯕ ꯅꯠꯇꯦ, ꯑꯩꯅ ꯆꯠꯂꯒ ꯑꯩꯒꯤ ꯏꯄꯨꯔꯣꯏꯕꯗꯨꯕꯨ ꯊꯤꯔꯨꯒꯗꯕꯅꯤ꯫ ꯈꯨꯗꯣꯡꯊꯤꯕꯒꯤ ꯃꯁꯛ ꯅꯈꯣꯏ ꯀꯅꯥꯅ ꯑꯩꯒꯤ ꯃꯇꯦꯡ ꯃꯇꯝ ꯑꯁꯤꯗꯗꯤ ꯄꯥꯡꯕꯤꯔꯛꯂꯒꯅꯨ꯫ ꯑꯩ ꯆꯠꯂꯒ ꯏꯄꯨꯔꯣꯏꯕꯗꯨ ꯊꯤꯔꯒꯅꯤ, ꯈꯨꯗꯣꯡꯊꯤꯕ ꯇꯥꯔꯕꯁꯨ ꯑꯩꯒꯤꯗꯤ ꯑꯇꯇꯥꯏꯅꯤ꯫ ꯑꯩ ꯁꯨꯡꯁꯣꯏ ꯁꯣꯏꯗꯅ ꯆꯠꯀꯅꯤ꯫" ꯇꯣꯝꯄꯣꯛ ꯑꯃꯗꯤ ꯇꯧꯊꯥꯡꯅꯨ ꯅꯠꯇꯦ, ꯈꯨꯟꯖꯥ ꯃꯤꯌꯥꯝꯗꯨꯅꯁꯨ ꯊꯤ꯫ "ꯆꯠꯈꯤꯕ ꯌꯥꯔꯣꯏ, ꯈꯨꯗꯣꯡꯊꯤꯕꯒꯤ ꯃꯁꯛꯅꯤ꯫" ꯃꯄꯨ ꯃꯍꯥꯛꯅ ꯅꯣꯡꯗꯝꯗꯨꯅ ꯃꯍꯥꯛꯀꯤ ꯃꯔꯥꯏꯕꯛꯇ ꯑꯁꯨꯝꯅ ꯊꯣꯛꯎ ꯍꯥꯏꯗꯨꯅ ꯇꯝꯈ꯭ꯔꯕꯅꯤ ꯍꯥꯏꯗꯨꯅ ꯀꯟꯅ ꯊꯤ꯫ ꯆꯥꯎꯃꯩ ꯑꯗꯨ ꯅꯤꯡꯁꯤꯡ ꯅꯤꯡꯁꯤꯡ ꯀꯞꯄꯤ꯫ ꯃꯍꯥꯛ ꯃꯇꯣꯏꯅ ꯑꯗꯨꯃꯛ ꯋꯥꯟꯊꯔꯝꯃꯤ, ꯋꯥꯈꯜ ꯂꯩꯊ ꯂꯩꯊꯗꯅ, ꯃꯤꯉꯝꯕꯒꯤ ꯋꯥꯈꯜ ꯈꯜꯂꯗꯨꯅ꯫ ꯅꯥꯀꯜ ꯑꯁꯣꯝꯅ ꯀꯝꯗꯧꯔꯤ? ꯂꯣꯛꯃꯝ ꯄꯨꯛꯆꯥꯎꯕꯤꯁꯤꯡ ꯑꯗꯨꯅ ꯁꯪꯒꯨ ꯁꯪꯒꯨ ꯑꯣꯝꯁꯟꯅ ꯑꯃꯨꯛꯇꯣꯏꯕ ꯂꯣꯏ꯫ ꯑꯗꯨꯕꯨ ꯃꯔꯥꯏꯕꯛ ꯐꯕ ꯑꯃꯅ ꯃꯍꯥꯛꯀꯤ ꯃꯁꯥ ꯑꯁꯤ ꯌꯣꯝꯁꯟꯗꯨꯅ ꯂꯣꯛꯃꯝ ꯄꯨꯛꯆꯥꯎꯕꯤꯁꯤꯡ ꯑꯁꯤꯅ ꯆꯠꯂꯝꯗꯥꯏꯒꯤ ꯃꯤꯀꯨꯞ ꯑꯗꯨꯗ ꯑꯃꯥꯏꯕ ꯃꯤꯉꯝꯕꯗꯣ ꯃꯁꯥ ꯑꯁꯤ ꯎꯀ꯭ꯔꯣꯡ ꯑꯍꯣꯕ ꯑꯃꯗ ꯃꯈꯣꯡ ꯈꯣꯡꯐꯝ ꯑꯗꯨ ꯄꯨꯊꯔꯒ ꯂꯩꯅꯨꯡ ꯑꯗꯨꯗ ꯖꯔ ꯖꯔ ꯍꯥꯏꯅ ꯁꯥꯡꯅ ꯎꯀ꯭ꯔꯣꯡ ꯑꯍꯣꯕ ꯑꯗꯨꯗ ꯃꯍꯥꯛ ꯇꯥꯔꯛꯄ꯫ ꯂꯩꯅꯨꯡ ꯑꯗꯨꯗ ꯀꯣꯡꯀꯨꯠ ꯑꯃꯈꯛ ꯂꯩꯔꯝꯃꯤ꯫ ꯎꯀ꯭ꯔꯣꯡ ꯑꯍꯣꯕꯗꯨꯗꯒꯤ ꯂꯤꯊꯔꯛꯂꯒ ꯃꯐꯝ ꯑꯗꯨꯗ ꯃꯍꯥꯛ ꯑꯁꯤ ꯊꯣꯛꯄꯁꯨ ꯌꯥꯗꯒꯨꯝ ꯇꯧ꯫ ꯆꯥꯎꯔꯕ ꯅꯨꯡꯒꯤ ꯀꯥꯔꯛ ꯃꯈꯥꯗ ꯑꯍꯥꯡꯕ ꯃꯐꯝ ꯈꯔ ꯂꯩꯕ ꯃꯐꯝꯗꯅꯤ ꯃꯍꯥꯛꯅ ꯇꯥꯔꯛꯂꯤꯕ, ꯆꯥꯎꯔꯕ ꯅꯨꯡꯖꯥꯎ ꯑꯃꯒꯤ ꯃꯈꯥꯗ꯫ ꯎꯀ꯭ꯔꯣꯡ ꯑꯍꯣꯕ ꯑꯃ ꯃꯗꯨꯗ ꯅꯦꯠꯂꯨꯕꯗꯒꯤ ꯄꯨꯊꯈꯤꯕꯅꯤ꯫ ꯂꯣꯛꯃꯝ ꯄꯨꯛꯆꯥꯎꯕꯤꯁꯤꯡ ꯑꯁꯤꯁꯨ ꯃꯁꯥꯗꯨ ꯆꯥꯎꯕꯅꯤꯅ ꯄꯤꯛꯈ꯭ꯔꯕ ꯎꯀ꯭ꯔꯣꯡ ꯑꯍꯣꯕꯗꯨꯗ ꯆꯪꯕ ꯌꯥꯗꯗꯅ ꯈꯣꯡꯂꯤꯕꯁꯤ꯫ ꯃꯈꯣꯏ ꯇꯥꯏꯕꯪ ꯃꯤꯑꯣꯏꯕ ꯐꯥꯎꯕ ꯆꯥꯕ ꯉꯝꯂꯕ ꯖꯤꯕ ꯍꯥꯏꯕꯗꯨ ꯑꯣꯏꯔꯝꯂꯦ꯫ ꯍꯧꯖꯤꯛꯇꯤ ꯃꯤꯉꯝꯕꯁꯨ ꯉꯛꯂꯤꯕꯅꯤ꯫ ꯃꯃꯥꯡꯒꯤ ꯃꯇꯝꯗꯗꯤ ꯃꯅꯥ ꯃꯁꯤꯡ ꯈꯛ ꯆꯥꯗꯨꯅ ꯍꯤꯡꯖꯕ ꯂꯣꯛꯃꯝ ꯄꯨꯛꯆꯥꯎꯕꯤꯁꯤꯡ ꯑꯁꯤ ꯖꯤꯕ ꯑꯃ ꯑꯣꯏꯅ ꯐꯥꯎꯕ ꯊꯥꯅꯗꯕ, ꯃꯕꯨꯛ ꯃꯔꯥ ꯇꯞꯄ, ꯃꯈꯣꯏꯒꯤ ꯊꯣꯛꯄ ꯂꯩꯔꯤꯕ ꯃꯐꯝꯗꯨꯒꯤ ꯍꯦꯟꯇꯣꯛꯇꯨꯅ ꯑꯗꯨꯃꯛ ꯁꯨꯔꯨ ꯁꯨꯔꯨ ꯅꯩꯔꯒ ꯂꯩꯕ ꯂꯣꯛꯃꯝꯗ ꯂꯩꯕ ꯑꯗꯨꯒꯨꯝꯕ ꯖꯤꯕꯅꯤ ꯍꯥꯏꯗꯨꯅ ꯈꯜꯂꯝꯕꯗꯨ ꯍꯧꯖꯤꯛꯇꯤ ꯇꯝꯊꯤꯔꯕ ꯂꯣꯛꯃꯝ ꯄꯨꯛꯆꯥꯎꯕꯤ ꯑꯃ ꯑꯣꯏꯗꯨꯅ ꯂꯩꯔꯝꯃꯤ꯫ ꯃꯁꯤꯁꯨ ꯃꯇꯧ ꯀꯔꯝꯅ ꯑꯣꯏꯊꯣꯛꯂꯤꯕꯅꯣ ꯍꯥꯏꯕꯗꯨ ꯑꯉꯛꯄ ꯑꯃꯗꯤ ꯑꯣꯏꯔꯤ ꯃꯤꯉꯝꯕꯒꯤ ꯃꯐꯝꯗꯗꯤ꯫ ꯍꯥꯏꯔꯤꯕ ꯃꯐꯝꯁꯤꯗꯒꯤ ꯀꯔꯝꯅ ꯊꯣꯛꯀꯗꯕ ꯑꯁꯨꯛ ꯌꯥꯝꯈ꯭ꯔꯕ ꯂꯣꯛꯃꯝ ꯄꯨꯛꯆꯥꯎꯕꯤꯁꯤꯡ ꯑꯁꯤꯕꯨ? ꯑꯗꯨꯗꯁꯨ ꯅꯠꯇꯅ ꯑꯩꯅ ꯄꯤꯛꯈ꯭ꯔꯕ ꯃꯐꯝ ꯑꯍꯥꯡꯕ, ꯆꯥꯎꯔꯕ ꯅꯨꯡꯖꯥꯎ ꯑꯁꯤꯒꯤ ꯀꯥꯔꯛꯁꯤꯗ ꯀꯨꯏꯅ ꯂꯩꯊꯕ ꯌꯥꯔꯣꯏ꯫ ꯎꯀ꯭ꯔꯣꯡ ꯑꯍꯣꯕ ꯑꯃ ꯂꯩꯔꯝꯕꯁꯤꯗꯒꯤ ꯑꯩꯒꯤ ꯄꯥꯝꯕꯩ ꯑꯣꯏꯗꯨꯅ ꯍꯤꯡꯂꯤꯕꯅꯤ꯫ ꯀꯧꯕ꯭ꯔꯨꯁꯤꯡ ꯃꯃꯥꯡꯗ ꯁꯣꯝꯗꯗꯤ ꯑꯩꯕꯨ ꯁꯤꯔꯝꯂꯒꯅꯤ ꯍꯥꯏꯗꯨꯅ ꯈꯟꯅꯔꯝꯂꯒꯅꯤ, ꯃꯤꯄꯥꯏ ꯊꯄꯥꯏꯅꯔꯝꯂꯒꯅꯤ꯫ ꯃꯇꯧ ꯀꯔꯝꯅ ꯑꯩ ꯃꯐꯝ ꯑꯁꯤꯗꯒꯤ ꯊꯣꯛꯀꯗꯕ? ꯍꯦ ꯈꯣꯌꯨꯝ ꯏꯕꯨꯙꯧ ꯀꯧꯕ꯭ꯔꯨ, ꯅꯍꯥꯛꯅ ꯅꯅꯥꯏ ꯑꯣꯏꯕ ꯑꯩꯒꯤ ꯃꯇꯤꯛ ꯃꯌꯥꯏ ꯁꯤꯟꯅꯕꯤꯌꯨꯗꯣ꯫ ꯑꯩꯁꯨ ꯄꯪꯂꯤꯕꯅꯤ꯫ ꯑꯩꯒꯤ ꯏꯈꯨꯠꯇ ꯃꯅꯤ ꯌꯥꯏ ꯑꯣꯏꯕꯗ ꯂꯣꯏꯅꯔꯛꯇ꯭ꯔꯤ꯫ ꯆꯥꯎꯃꯩꯒꯤ ꯃꯐꯝ ꯐꯦꯖꯤꯗ ꯀꯤꯗꯨꯅ ꯁꯤꯟꯅꯔꯝꯂꯦꯅꯦ ꯑꯩꯅ꯫ ꯑꯩ ꯀꯌꯥꯝ ꯀꯨꯏꯅ ꯃꯐꯝ ꯑꯁꯤꯗ ꯄꯟꯊꯗꯨꯅ ꯂꯣꯡꯃꯝ ꯄꯨꯛꯆꯥꯎꯕꯤꯁꯤꯡ ꯑꯁꯤꯕꯨ ꯉꯥꯏꯒꯗꯕ? ꯑꯁꯨꯝꯅ ꯍꯥꯏꯔꯤꯉꯩ ꯆꯔꯛꯇ ꯂꯣꯡꯃꯝ ꯄꯨꯛꯆꯥꯎꯕꯤ ꯃꯌꯥꯝ ꯃꯔꯛ ꯑꯗꯨꯗꯒꯤ ꯈꯔ ꯄꯤꯛꯄ ꯂꯣꯡꯃꯝ ꯄꯨꯛꯆꯥꯎꯕꯤ ꯁꯣꯏꯅꯥꯎ ꯃꯆꯥ ꯑꯃ ꯖꯔ ꯖꯔ ꯎꯀ꯭ꯔꯣꯡ ꯑꯗꯨꯒꯤ ꯃꯅꯨꯡꯗ ꯅꯥꯟꯊꯠꯂꯤ꯫ ꯑꯗꯨ ꯃꯤꯉꯝꯕꯒꯤ ꯃꯃꯥꯡꯗ ꯄꯣꯛ ꯂꯥꯎꯅ ꯇꯥꯔꯔꯦ꯫ ꯃꯤꯉꯝꯕ ꯐꯜ ꯂꯥꯎꯅ ꯆꯣꯡꯁꯤꯜꯂꯒ ꯂꯣꯡꯃꯝ ꯄꯨꯛꯆꯥꯎꯕꯤꯗꯨꯒꯤ ꯃꯈꯧꯔꯤꯗꯨ ꯃꯦꯠꯂꯒ ꯂꯩꯃꯥꯏꯗ ꯅꯝꯃꯤ꯫ ꯃꯈꯣꯡ ꯃꯁꯥ ꯐ꯭ꯔꯤꯡ ꯐ꯭ꯔꯤꯡ ꯀꯥꯎꯗꯨꯅ ꯃꯤꯉꯝꯕꯁꯤꯒꯤ ꯃꯈꯨꯠ ꯃꯁꯥꯗꯨ ꯈꯣꯠꯂꯤ ꯂꯣꯡꯃꯝ ꯄꯨꯛꯆꯥꯎꯕꯤꯗꯨ꯫ ꯃꯤꯉꯝꯕꯅ "ꯅꯪ ꯈꯪꯂꯕ꯭ꯔꯥ?" ꯍꯥꯏꯗꯨꯅ ꯃꯉꯛ ꯁꯝꯗꯨ ꯆꯞꯂꯒ ꯃꯐꯝ ꯑꯗꯨꯋꯥꯏꯗꯨꯗ ꯂꯩꯔꯝꯕ ꯅꯨꯡ ꯃꯆꯥꯅ ꯁꯨꯗꯠꯇꯨꯅ ꯃꯀꯣꯛꯇ ꯄꯨꯡꯊꯨ ꯊꯨꯒꯥꯏꯔꯒ ꯍꯥꯠꯂꯤ꯫ ꯑꯩ ꯄꯥꯝꯕꯩ ꯑꯃ ꯂꯩꯔꯤ꯫ ꯃꯐꯝ ꯑꯁꯤꯗ ꯅꯨꯡ ꯀꯌꯥꯁꯨ ꯇꯥꯔꯤꯕꯁꯤ, ꯃꯁꯤ ꯎꯀ꯭ꯔꯣꯡ ꯑꯁꯤ ꯑꯍꯣꯕ ꯃꯊꯛ ꯑꯁꯤꯗ ꯁꯥꯐꯨ ꯀꯟꯅ ꯀꯟꯅ ꯂꯪꯈꯠꯂꯒ ꯃꯈꯣꯏꯁꯤꯡ ꯑꯁꯤ ꯇꯥꯟꯈꯥꯏꯕ ꯌꯥꯔꯕ꯭ꯔꯥ ꯌꯦꯡꯂꯒꯦ꯫ ꯍꯥꯏꯒꯨꯝꯁꯤꯗꯕ ꯈꯣꯡꯈꯠ ꯈꯣꯡꯒꯠꯇꯅ ꯃꯍꯥꯛꯅ ꯂꯩꯔꯤꯕ ꯎꯀ꯭ꯔꯣꯡ ꯑꯍꯣꯕꯗꯨꯗ ꯄꯤꯛ ꯊꯟꯅ ꯌꯣꯝꯁꯤꯜꯂꯒ ꯂꯩꯔꯤꯕ ꯂꯣꯡꯉꯝ ꯄꯨꯛꯆꯥꯎꯕꯤꯁꯤꯡ ꯑꯗꯨ ꯁꯥꯐꯨ ꯀꯟꯅ ꯀꯟꯅ ꯊꯣꯝꯒꯠꯄꯗꯨꯗꯤ ꯂꯣꯡꯉꯝ ꯄꯨꯛꯆꯥꯎꯕꯤꯁꯤꯡ ꯑꯗꯨ ꯆꯩꯅꯥꯈꯣꯜ ꯐꯪꯂꯕ ꯃꯥꯜꯂꯤ꯫ ꯀꯦ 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 ꯈꯣꯡꯅꯔꯒ ꯃꯐꯝ ꯑꯁꯤꯗꯒꯤ ꯍꯟꯊꯣꯛꯅꯕ ꯆꯌꯣꯝ ꯁꯥꯅ ꯆꯤꯡꯗꯨꯝꯒꯨꯝꯅ ꯆꯥꯎꯅ ꯁꯧꯔꯒ ꯂꯩꯔꯝꯕꯗꯨ ꯖꯔ ꯖꯔ ꯍꯟꯊꯣꯛ꯫ ꯈꯔ ꯑꯃꯅ ꯅꯣꯡꯄꯣꯛꯇ ꯆꯦꯟꯈꯤꯕ ꯌꯥꯎꯏ, ꯈꯔ ꯑꯃꯅ ꯈꯥꯔꯣꯝꯗ ꯆꯦꯟꯈꯤꯕ ꯌꯥꯎꯏ꯫ ꯃꯥꯏꯀꯩ ꯑꯅꯤ ꯑꯍꯨꯝ ꯊꯣꯛꯅ ꯆꯦꯟꯅꯈ꯭ꯔꯦ꯫ ꯀꯤꯅꯔꯕ ꯃꯥꯜꯂꯤ꯫ ꯑꯁ, ꯑꯩꯒꯤ ꯊꯋꯥꯏ ꯍꯤꯡꯂꯦꯗꯅ꯫ ꯎꯀ꯭ꯔꯣꯡꯁꯤꯗꯒꯤ ꯑꯩ ꯊꯣꯛꯂꯒꯦ꯫ ꯑꯗꯨꯒ ꯑꯩ ꯏꯕꯨꯙꯧ ꯀꯧꯕ꯭ꯔꯨ ꯃꯍꯥꯛꯀꯤ ꯆꯤꯡꯃꯥꯡ ꯇꯥꯗꯕ ꯌꯥꯗꯕꯅꯤ ꯍꯥꯏꯅ ꯎꯀ꯭ꯔꯣꯡ ꯑꯍꯣꯕꯗꯨꯗꯒꯤ ꯃꯍꯥꯛ ꯁꯤꯠꯂ ꯁꯤꯠꯂꯒ ꯑꯃꯥꯏꯕ ꯃꯤꯉꯝꯕꯗꯨ ꯊꯣꯔꯛꯂꯝꯃꯤ꯫ ꯃꯥꯒꯤ ꯊꯋꯥꯏ ꯑꯁꯤ ꯈꯖꯤꯛꯇꯗ ꯁꯝꯅꯥꯗ ꯂꯤꯛꯅ ꯍꯤꯡꯍꯧꯕ ꯍꯥꯏꯕꯗꯨ ꯃꯇꯥꯡ ꯑꯁꯤꯗ ꯑꯣꯏꯔꯝꯃꯤ꯫